ꯃꯇꯧ ꯑꯁꯨꯝꯅ ꯗꯨꯕꯤꯌꯥꯡꯖꯨꯟꯗꯨ ꯇꯨꯝꯈ꯭ꯔꯕ ꯃꯇꯨꯡꯗ ꯃꯍꯥꯛꯀꯤ ꯌꯨꯝꯒꯤ ꯑꯀꯣꯏꯕꯗꯨꯗ ꯀꯅꯥꯒꯨꯝꯕ ꯑꯃ ꯃꯩꯈꯨ ꯑꯃꯨꯕ ꯑꯣꯟꯗꯨꯅ ꯀꯣꯏꯄꯥꯏ ꯄꯥꯏꯗꯨꯅ ꯂꯩꯈꯤ꯫ ꯃꯇꯝ ꯑꯗꯨ ꯍꯧꯈ꯭ꯔꯦ꯫ ꯃꯊꯪꯒꯤ ꯑꯌꯨꯛꯅꯤ꯫ ꯄꯣꯏꯔꯩꯈꯣꯝꯕ ꯃꯍꯥꯛꯅ ꯍꯦꯛ ꯍꯦꯛ ꯑꯃꯥꯏꯕ ꯇꯝꯕ ꯆꯠꯂꯤꯕ ꯃꯍꯥꯛꯀꯤ ꯃꯄꯨ ꯊꯣꯛꯄ ꯎꯔꯤꯖꯥꯝꯕꯒꯤ ꯃꯅꯥꯛꯇ ꯂꯥꯛꯇꯨꯅ ꯑꯃꯥꯏꯕ ꯇꯝꯂꯤ꯫ ꯃꯇꯝ ꯑꯗꯨꯗ ꯄꯣꯏꯔꯩꯈꯣꯝꯕ ꯋꯥꯈꯜ ꯏꯅꯨꯡ ꯅꯨꯡꯉꯥꯏꯇꯕꯒꯨꯝ ꯇꯧꯏ꯫ ꯃꯗꯨ ꯎꯕꯗ ꯎꯔꯤꯖꯥꯝꯕꯅ "ꯍꯥꯏ, ꯀꯩꯗꯧꯔꯦ? ꯅꯪꯕꯨ ꯋꯥꯈꯜ ꯏꯅꯨꯡ ꯅꯨꯡꯉꯥꯏꯇꯕꯒꯨꯝ ꯇꯧꯏ꯫ ꯅꯠꯇꯦ, ꯀꯩꯗꯧꯔꯒꯦꯅꯦ ꯅꯪꯕꯣ? ꯀꯅꯥꯅ ꯅꯪꯉꯣꯟꯗ ꯀꯔꯤ ꯍꯥꯏꯔꯕꯒꯦ? ꯑꯩꯉꯣꯟꯗ ꯇꯝꯃꯨꯅꯦ." ꯑꯗꯨꯝꯅ ꯍꯥꯏꯔꯛꯄ ꯑꯗꯨꯗ ꯄꯣꯏꯔꯩꯈꯣꯝꯕꯅ "ꯆꯤꯡꯒꯤ ꯆꯤꯡꯈꯣꯡ ꯑꯃꯗꯤ ꯆꯤꯡꯃꯥꯏꯗ ꯆꯠꯄꯁꯤ ꯏꯃꯥꯅ ꯌꯥꯗꯦ꯫ ꯑꯩꯅꯗꯤ ꯌꯥꯝꯅ ꯆꯠꯅꯤꯡꯉꯤ, ꯑꯗꯨꯕꯨ ꯀꯔꯝ ꯇꯧꯔꯒ ꯆꯠꯀꯗꯒꯦ ꯍꯥꯏꯗꯨꯅ ꯋꯥꯈꯜ ꯈꯜꯂꯤꯕꯅꯤ꯫ ꯏꯃꯥꯅ ꯃꯐꯝ ꯑꯗꯨꯗ ꯆꯠꯄ ꯑꯁꯨꯛ ꯌꯥꯝꯅ ꯌꯥꯅꯤꯡꯗ꯭ꯔꯤꯕꯁꯤ ꯀꯔꯤꯒꯤꯅꯣ ꯈꯪꯗꯦ" ꯍꯥꯏꯗꯨꯅ ꯎꯔꯤꯖꯥꯝꯕꯗ ꯍꯥꯏꯔꯤ꯫ ꯃꯇꯝ ꯑꯗꯨꯗ ꯎꯔꯤꯖꯥꯝꯕꯅ "ꯅꯍꯥꯛ ꯑꯁꯤ ꯏꯕꯨꯡꯉꯣ ꯍꯟꯖꯤꯟ ꯍꯟꯖꯤꯟ ꯍꯥꯏꯔꯤ꯫ ꯆꯤꯡꯒꯤ ꯆꯤꯡꯈꯣꯡ ꯑꯗꯨꯗ ꯇꯥꯔꯤꯕ ꯈꯨꯜ ꯑꯗꯨꯒꯤ ꯃꯤꯁꯤꯡꯒ ꯑꯩꯈꯣꯏꯒ ꯌꯥꯅꯗꯦ ꯍꯥꯏꯗꯨꯅ ꯅꯉꯣꯟꯗ ꯀꯌꯥꯔꯛ ꯍꯟꯅ ꯍꯥꯏꯈ꯭ꯔꯕ ꯅꯠꯇ꯭ꯔꯣ? ꯑꯗꯨꯒ ꯀꯔꯤꯒꯤꯗꯃꯛꯇ ꯍꯟꯖꯤꯟ ꯍꯟꯖꯤꯟ ꯋꯥꯁꯤ ꯌꯥꯝꯅꯔꯤꯕꯅꯣ?" ꯍꯥꯏꯗꯨꯅ ꯎꯔꯤꯖꯥꯝꯕꯅ ꯍꯥꯏꯔꯤ꯫ ꯃꯇꯝ ꯑꯗꯨꯗ ꯄꯣꯏꯔꯩꯈꯣꯝꯕꯅ "ꯈꯨꯜ ꯑꯗꯨꯗ ꯑꯩ ꯆꯠꯇꯨꯅ ꯑꯩ ꯑꯁꯦ ꯈꯨꯜ ꯑꯁꯤꯗꯒꯤ ꯂꯥꯛꯄꯅꯤ, ꯑꯗꯨꯅ ꯅꯈꯣꯏꯒ ꯑꯩꯈꯣꯏꯒ ꯌꯥꯅꯗ꯭ꯔꯤꯕꯁꯤ ꯀꯔꯤ ꯃꯔꯝꯒꯤꯅꯣ? ꯏꯄꯥ ꯏꯄꯨ ꯍꯥꯛꯇꯛꯇ ꯂꯥꯟ ꯇꯧꯔꯝꯂꯕꯁꯨ ꯍꯧꯖꯤꯛꯇꯤ ꯑꯩꯈꯣꯏ ꯅꯨꯡꯁꯤꯅꯔꯁꯤ ꯍꯥꯏꯕꯗꯨ ꯍꯥꯏꯔꯨꯈꯤꯒꯅꯤ" ꯍꯥꯏꯗꯨꯅ ꯄꯣꯏꯔꯩꯈꯣꯝꯕꯅ ꯍꯥꯏꯔꯤ꯫ ꯋꯥꯐꯝ ꯑꯗꯨ ꯇꯥꯕꯗ ꯎꯔꯤꯖꯥꯝꯕꯅ "ꯅꯪꯅ ꯍꯥꯏꯔꯤꯕ ꯋꯥꯐꯝ ꯑꯗꯨꯕꯨꯗꯤ ꯃꯤꯔꯣꯟꯅꯤ, ꯌꯥꯝꯅ ꯐꯕ ꯋꯥꯐꯝꯅꯤ꯫ ꯑꯗꯨꯕꯨ ꯃꯗꯨ ꯍꯥꯏꯕ ꯅꯪꯗ꯭ꯔꯤꯉꯩ ꯅꯪ ꯑꯁꯤ ꯈꯨꯜ ꯑꯁꯤꯗꯒꯤ ꯂꯥꯛꯄꯅꯤ ꯍꯥꯏꯕꯗꯨ ꯍꯦꯛ ꯈꯪꯈꯤꯕꯗ ꯅꯍꯥꯛꯄꯨ ꯁꯣꯏꯗꯅ ꯍꯥꯠꯄꯤꯈꯤꯒꯅꯤ" ꯍꯥꯏꯗꯨꯅ ꯎꯔꯤꯖꯥꯝꯕꯅ ꯍꯥꯏꯔꯤ꯫ ꯑꯗꯨꯕꯨ ꯋꯥꯐꯝ ꯑꯗꯣ ꯄꯣꯏꯔꯩꯈꯣꯝꯕꯅ ꯁꯨꯡꯊꯥ ꯊꯥꯖꯔꯝꯗꯦ꯫ ꯃꯇꯧ ꯑꯁꯨꯝꯅ ꯄꯣꯏꯔꯩꯈꯣꯝꯕ ꯃꯍꯥꯛꯀꯤ ꯃꯄꯨ ꯊꯣꯛꯂꯤꯕ ꯎꯔꯤꯖꯥꯝꯕꯒꯤ ꯃꯅꯥꯛꯇ ꯂꯥꯛꯇꯨꯅ ꯃꯍꯩ ꯀꯌꯥ ꯇꯝꯂꯤ꯫ ꯑꯗꯨꯒ ꯑꯁꯣꯝꯗꯁꯨ ꯗꯨꯕꯤꯌꯥꯡꯖꯨꯟꯗꯨ ꯑꯍꯤꯡ ꯆꯠꯇꯨꯅ ꯃꯍꯥꯛꯅ ꯊꯦꯡꯅꯔꯤꯕ ꯑꯃꯥꯏꯕ ꯃꯥꯂꯦꯝꯖꯥꯏꯗ ꯃꯍꯥꯛꯀꯤ ꯂꯩꯋꯥ ꯃꯟꯇ꯭ꯔ ꯀꯌꯥ ꯇꯝꯂꯤ꯫ ꯃꯇꯧ ꯑꯁꯨꯝꯅ ꯇꯧꯗꯨꯅ ꯍꯧꯖꯤꯛꯇꯤ ꯆꯍꯤ 5 ꯍꯧꯈ꯭ꯔꯦ꯫ ꯗꯨꯕꯤꯌꯥꯡꯖꯨꯟꯁꯨ ꯐꯅ ꯌꯥꯝꯅ ꯆꯥꯎꯔꯦ, ꯑꯗꯨꯒ ꯄꯣꯏꯔꯩꯈꯣꯝꯕꯗꯤ ꯅꯨꯄꯤ ꯑꯉꯥꯡ ꯂꯩꯔꯦ꯫ ꯅꯣꯡꯃꯒꯤ ꯅꯨꯃꯤꯠꯅꯤ꯫ ꯄꯣꯏꯔꯩꯈꯣꯝꯕ ꯌꯨꯝ ꯑꯗꯨꯗꯒꯤ ꯃꯍꯥꯛ ꯃꯐꯝ ꯈꯔꯗ ꯀꯣꯏꯊꯣꯛꯂꯨꯒꯦ ꯈꯟꯗꯨꯅ ꯂꯥꯛꯂꯤ꯫ ꯅꯨꯃꯤꯠꯁꯤ ꯃꯈꯣꯏꯒꯤ ꯈꯨꯜꯒꯤꯁꯨ ꯍꯔꯥꯎ ꯀꯨꯝꯍꯩ ꯑꯃ ꯊꯣꯛꯂꯤꯕꯅꯤ꯫ ꯃꯇꯝ ꯑꯗꯨꯗ ꯗꯨꯕꯤꯌꯥꯡꯖꯨꯟꯁꯨ ꯇꯝꯄꯥꯛꯇ ꯑꯃꯨꯛꯇꯪ ꯀꯨꯝꯗꯨꯅ ꯇꯝꯄꯥꯛꯇ ꯀꯔꯤ ꯀꯔꯤ ꯊꯣꯛꯂꯤꯕꯒꯦ ꯍꯥꯏꯕꯗꯣ ꯑꯃꯨꯛꯇꯪ ꯆꯠꯇꯨꯅ ꯌꯦꯡꯅꯤꯡꯉꯤ ꯈꯟꯗꯨꯅ ꯂꯩꯔꯤꯉꯩꯒꯤ ꯃꯇꯝꯅꯤ꯫ ꯃꯇꯝ ꯑꯗꯨꯗ ꯗꯨꯕꯤꯌꯥꯡꯖꯨꯟꯅ ꯈꯪꯉꯤ ꯃꯗꯨꯗꯤ ꯇꯝꯄꯥꯛꯀꯤ ꯂꯝꯗ ꯍꯔꯥꯎ ꯀꯨꯝꯍꯩ ꯑꯃ ꯄꯥꯡꯊꯣꯛꯂꯤ ꯍꯥꯏꯕꯁꯤ꯫ ꯃꯗꯨ ꯈꯪꯕꯗꯒꯤꯗꯤ ꯗꯨꯕꯤꯌꯥꯡꯖꯨꯟꯅ ꯃꯗꯨꯒꯤ ꯈꯨꯗꯣꯡꯆꯥꯕ ꯂꯧꯔꯒ ꯇꯝꯄꯥꯛꯇ ꯑꯃꯨꯛꯇꯪ ꯀꯨꯝꯗꯨꯅ ꯀꯔꯤ ꯇꯧꯕꯒꯦ ꯍꯥꯏꯕꯗꯨ ꯌꯦꯡꯊꯣꯛꯂꯨꯒꯦ, ꯑꯩꯕꯨ ꯎꯕꯗ ꯃꯌꯥꯝꯅ ꯍꯥꯠꯄ꯭ꯔꯥ ꯅꯠꯇ꯭ꯔꯒꯅ ꯇꯥꯟꯅꯔꯛꯄ꯭ꯔꯥ ꯍꯥꯏꯕꯗꯨ ꯌꯦꯡꯊꯣꯛꯈꯤ꯫ ꯍꯧꯖꯤꯛꯇꯤ ꯑꯩꯁꯨ ꯃꯍꯩ ꯐꯅ ꯌꯥꯝꯅ ꯍꯩꯔꯕꯅꯤꯅ ꯇꯧꯅꯤꯡꯕ ꯊꯕꯛ ꯇꯧꯕ ꯌꯥꯔꯒꯅꯤ ꯈꯟꯗꯨꯅ ꯗꯨꯕꯤꯌꯥꯡꯖꯨꯟ ꯇꯝꯄꯥꯛꯇ ꯀꯨꯝꯊꯔꯛꯂꯤ꯫ ꯑꯁꯨꯝꯅ ꯗꯨꯕꯤꯌꯥꯡꯖꯨꯟꯅ ꯇꯝꯄꯥꯛ ꯇꯝꯅ ꯑꯁꯨꯝ ꯂꯥꯛꯄꯒꯤ ꯂꯝꯕꯤꯗ ꯃꯍꯥꯛꯅ ꯊꯥꯞꯅ ꯀꯅꯥꯒꯨꯝꯕ ꯑꯃ ꯂꯥꯛꯂꯤꯕꯗꯨ ꯎꯏ꯫ ꯃꯗꯨ ꯎꯕꯗ ꯗꯨꯕꯤꯌꯥꯡꯖꯨꯟꯅ "ꯀꯅꯥ ꯑꯣꯏꯔꯕꯖꯥꯠꯅꯣ? ꯇꯝꯄꯥꯛꯀꯤ ꯃꯤ ꯑꯣꯏꯔꯕ ꯖꯥꯠꯂꯥ?" ꯑꯁꯨꯝꯅ ꯈꯜꯂꯒ ꯆꯪꯁꯤꯜꯂꯨꯕꯗꯗꯤ ꯄꯣꯏꯔꯩꯈꯣꯝꯕ ꯑꯣꯏꯗꯨꯅ ꯂꯩꯔꯝꯂꯤ꯫ ꯄꯣꯏꯔꯩꯈꯣꯝꯕ ꯑꯣꯏꯔꯝꯕꯗꯨꯗ ꯗꯨꯕꯤꯌꯥꯡꯖꯨꯟꯅ ꯆꯪꯁꯤꯟꯗꯨꯅ "ꯏꯌꯥꯝꯕ" ꯍꯥꯏꯗꯨꯅ ꯀꯧꯔꯨꯏ꯫ ꯃꯇꯝ ꯑꯗꯨꯗ ꯄꯣꯏꯔꯩꯈꯣꯝꯕꯅ "ꯀꯅꯥꯅꯣ ꯏꯕꯨꯡꯉꯣ ꯅꯍꯥꯛꯄꯨ?" ꯍꯥꯏꯗꯨꯅ ꯍꯪꯉꯤ꯫ ꯃꯗꯨꯗ ꯗꯨꯕꯤꯌꯥꯡꯖꯨꯟꯅ "ꯏꯌꯥꯝꯕ, ꯑꯩꯕꯨ ꯀꯥꯎꯔꯕ꯭ꯔꯥ?" ꯍꯥꯏꯗꯨꯅ ꯍꯪꯉꯤ꯫ ꯄꯣꯏꯔꯩꯈꯣꯝꯕꯅ "ꯑꯩꯗꯤ ꯅꯍꯥꯛ ꯀꯅꯥꯅꯣ ꯍꯥꯏꯕ ꯈꯪꯗ꯭ꯔꯦ" ꯍꯥꯏꯗꯨꯅ ꯈꯨꯝꯂꯛꯄꯗ ꯗꯨꯕꯤꯌꯥꯡꯖꯨꯟꯅ "ꯅꯍꯥꯟꯋꯥꯏꯒꯤ ꯃꯇꯝꯗ ꯆꯤꯡꯅꯨꯡ ꯑꯃꯗ ꯊꯦꯡꯅꯈꯤꯕ, ꯆꯤꯡꯃꯥꯏ ꯑꯃꯗ ꯊꯦꯡꯅꯈꯤꯕ ꯑꯩ ꯑꯁꯤꯕꯨ ꯀꯥꯎꯔꯕ꯭ꯔꯥ?" ꯍꯥꯏꯗꯨꯅ ꯍꯪꯂꯛꯄꯗ ꯄꯣꯏꯔꯩꯈꯣꯝꯕꯅ "ꯑꯦ, ꯅꯪꯒꯤ ꯃꯇꯧ ꯀꯔꯝꯅ ꯇꯝꯄꯥꯛꯀꯤ ꯂꯝꯒꯤ ꯂꯣꯟ ꯑꯁꯤ ꯈꯪꯂꯤꯕꯅꯣ?" ꯍꯥꯏꯗꯨꯅ ꯍꯪꯉꯤ꯫ ꯃꯇꯝ ꯑꯗꯨꯗ ꯗꯨꯕꯤꯌꯥꯡꯖꯨꯟꯅ ꯃꯍꯥꯛ ꯑꯁꯦ ꯑꯃꯥꯏꯕ ꯑꯃꯗ ꯃꯥꯏꯕ ꯇꯝꯂꯤ, ꯃꯔꯝ ꯑꯗꯨꯅ ꯑꯩꯅ ꯈꯪꯅꯤꯡꯕ ꯂꯣꯟ ꯑꯁꯦ ꯈꯪꯕ ꯉꯝꯃꯤ ꯍꯥꯏꯗꯨꯅ ꯇꯝꯂꯤ꯫ ꯄꯣꯏꯔꯩꯈꯣꯝꯕꯁꯨ ꯗꯨꯕꯤꯌꯥꯡꯖꯨꯟꯁꯦ ꯑꯃꯥꯏꯕ ꯑꯣꯏꯔꯦ ꯇꯥꯕꯗ ꯄꯣꯏꯔꯩꯈꯣꯝꯕ ꯌꯥꯝꯅ ꯍꯔꯥꯎꯔꯤ꯫ ꯃꯁꯤꯗꯒꯤꯗꯤ ꯄꯣꯏꯔꯩꯈꯣꯝꯕꯅꯁꯨ "ꯑꯩꯁꯨ ꯑꯃꯥꯏꯕ ꯇꯝꯗꯨꯅ ꯍꯧꯖꯤꯛꯇꯤ ꯃꯄꯨꯡ ꯐꯥꯅ ꯍꯩꯔꯕ ꯑꯃꯥꯏꯕ ꯑꯃ ꯑꯣꯏꯔꯕꯅꯤ꯫ ꯑꯩꯅ ꯂꯥꯌꯦꯡꯕ ꯐꯠꯇꯕ ꯃꯤ ꯑꯃꯠꯇ ꯂꯩꯇ꯭ꯔꯕꯅꯤ꯫ ꯅꯪꯁꯨ ꯅꯪꯅ ꯂꯥꯌꯦꯡꯕꯗ ꯐꯅꯅꯕ ꯃꯤ ꯀꯌꯥꯝꯗꯤ ꯂꯥꯌꯦꯡꯈ꯭ꯔꯦ?" ꯍꯥꯏꯗꯨꯅ ꯍꯪꯉꯤ꯫ ꯗꯨꯕꯤꯌꯥꯡꯖꯨꯟ ꯈꯨꯝꯐꯝ ꯈꯪꯗꯦ꯫ ꯃꯇꯝ ꯑꯗꯨꯗ ꯗꯨꯕꯤꯌꯥꯡꯖꯨꯟꯅ "ꯑꯩꯅ ꯍꯩꯔꯤꯕ ꯑꯃꯥꯏꯕ ꯑꯁꯤꯗꯤ ꯑꯗꯨꯒꯨꯝꯕ ꯂꯥꯌꯦꯡꯒꯤ ꯅꯠꯇ ꯃꯥꯜꯂꯤ꯫ ꯑꯗꯨꯒꯤꯁꯨ ꯃꯊꯛꯇ ꯉꯁꯤ ꯐꯥꯎꯕꯗ ꯑꯩꯒꯤ ꯏꯅꯥꯛꯇ ꯃꯤ ꯑꯃ ꯅꯥꯔꯦ, ꯌꯦꯛꯑꯦ, ꯂꯥꯏꯑꯣꯛꯅꯔꯦ ꯍꯥꯏꯕꯅꯆꯤꯡꯕ ꯑꯃ ꯇꯧꯗꯨꯅ ꯄꯨꯔꯛꯈꯤꯕꯁꯨ ꯂꯩꯇꯦ꯫ ꯑꯩꯗꯤ ꯄꯤꯁꯛ ꯄꯤꯛꯂꯤꯉꯩꯗꯒꯤ ꯍꯧꯅ ꯆꯤꯡꯃꯥꯏ ꯑꯗꯨꯗ ꯆꯥꯎꯔꯛꯈꯤꯕꯅꯤ꯫ ꯆꯤꯡꯃꯥꯏ ꯑꯗꯨꯗꯒꯤ ꯈꯔ ꯆꯠꯂꯒ ꯑꯩꯅ ꯍꯥꯟꯅ ꯂꯩꯔꯝꯕ, ꯍꯥꯏꯕꯗꯤ ꯑꯩꯈꯣꯏꯒꯤ ꯏꯃꯥꯅ ꯍꯥꯟꯅ ꯂꯩꯔꯝꯕ ꯈꯨꯜ ꯑꯃ ꯂꯩ꯫
ꯍꯥꯏꯔꯤꯕ ꯈꯨꯜ ꯑꯁꯤꯗ ꯑꯩꯅ ꯆꯠꯄ ꯃꯇꯝꯗ ꯏꯃꯥꯅ ꯑꯌꯥꯕ ꯄꯤꯔꯤ ꯑꯗꯨꯒ ꯈꯨꯜ ꯑꯗꯨꯒꯤ ꯃꯤꯌꯥꯝꯅꯁꯨ ꯑꯩꯕꯨ ꯍꯥꯠꯄꯤꯈꯤꯒꯅꯤ ꯍꯥꯏꯗꯨꯅ ꯏꯃꯥꯅ ꯑꯩꯕꯨ ꯆꯠꯍꯟꯗꯕꯅ ꯃꯤ ꯑꯃꯠꯇ ꯂꯣꯏꯅꯔꯤ ꯑꯗꯨꯝꯅ ꯍꯥꯏꯔꯛꯄꯗ ꯄꯣꯏꯔꯩꯈꯣꯝꯕꯅ ꯑꯗꯨ ꯑꯣꯏꯔꯕꯗꯤ ꯐꯔꯦ ꯑꯩꯒꯤ ꯌꯨꯝꯗ ꯆꯠꯂꯨꯁꯤ ꯂꯥꯛꯑꯣ ꯍꯥꯏꯗꯨꯅ ꯄꯣꯏꯔꯩꯈꯣꯝꯕꯅ ꯗꯣꯕꯤꯌꯥꯡꯖꯨꯟꯕꯨ ꯄꯨꯗꯨꯅ ꯂꯥꯛꯂꯤ ꯑꯁꯨꯝꯅ ꯂꯥꯛꯂꯒ ꯄꯣꯏꯔꯩꯈꯣꯝꯕꯅ ꯗꯣꯕꯤꯌꯥꯡꯖꯨꯟꯗ ꯑꯍꯥꯎ ꯑꯍꯥꯎꯕ 10 ꯃꯊꯦꯜ ꯄꯤꯖꯗꯨꯅ ꯃꯈꯣꯏ ꯑꯅꯤ ꯌꯥꯝꯅ ꯅꯨꯡꯉꯥꯏꯅ ꯄꯨꯜꯂꯤ ꯑꯗꯨꯒ ꯄꯣꯏꯔꯩꯈꯣꯝꯕꯒꯤ ꯃꯃꯥ ꯑꯗꯨꯗꯁꯨ ꯃꯁꯛ ꯇꯥꯛꯂꯤ ꯑꯗꯨꯒ ꯃꯍꯥꯛꯀꯤ ꯅꯨꯄꯤ ꯑꯃꯗꯤ ꯑꯉꯥꯡꯁꯤꯡꯁꯨ ꯃꯁꯛ ꯇꯥꯛꯂꯤ ꯃꯇꯧ ꯑꯁꯨꯝꯅ ꯄꯣꯏꯔꯩꯈꯣꯝꯕ ꯑꯃꯗꯤ ꯗꯣꯕꯤꯌꯥꯡꯖꯨꯟ ꯌꯨꯝ ꯑꯗꯨꯗ ꯋꯥꯔꯤ ꯋꯥꯇꯥꯏ ꯁꯥꯗꯨꯅ ꯄꯨꯜꯂꯤꯉꯩ ꯏꯈꯪ ꯈꯪꯍꯧꯗꯅ ꯀꯗꯣꯝꯗꯒꯤꯅꯣ ꯈꯪꯍꯧꯗꯅ ꯌꯥꯝꯅ ꯁꯨꯛꯂꯃꯝꯂꯕ ꯅꯣꯡ ꯀꯌꯥ ꯃꯪꯁꯤꯜꯂꯛꯈꯤ ꯅꯣꯡ ꯃꯪꯁꯤꯜꯂꯛꯄꯗꯨꯗ ꯗꯣꯕꯤꯌꯥꯡꯖꯨꯟꯅ ꯅꯣꯡ ꯇꯥꯔꯛꯂꯕꯗꯤ ꯌꯨꯝ ꯆꯠꯄꯗ ꯐꯔꯛ ꯇꯥꯔꯒꯅꯤ ꯃꯔꯝ ꯑꯗꯨꯅ ꯑꯩ ꯌꯨꯝꯗꯁꯨ ꯃꯐꯝ ꯑꯁꯤꯗ ꯆꯠꯀꯦ ꯍꯥꯏꯔꯝꯗꯦ ꯑꯗꯨꯅ ꯑꯩ ꯌꯨꯝꯗ ꯍꯜꯂꯒꯦ ꯍꯥꯏꯗꯨꯅ ꯄꯣꯏꯔꯩꯈꯣꯝꯕꯗ ꯍꯥꯏꯔꯛꯂꯤ ꯃꯇꯝ ꯑꯗꯨꯗ ꯄꯣꯏꯔꯩꯈꯣꯝꯕꯅ ꯃꯍꯥꯛꯀꯤ ꯁꯒꯣꯜ ꯂꯩ ꯃꯗꯨꯗ ꯊꯤꯟꯕꯤꯒꯦ ꯍꯥꯏꯗꯨꯅ ꯗꯣꯕꯤꯌꯥꯡꯖꯨꯟꯕꯨ ꯃꯍꯥꯛꯀꯤ ꯁꯒꯣꯜ ꯑꯗꯨꯗ ꯀꯥꯈꯠꯍꯜꯂꯛꯂꯤ ꯑꯗꯨꯒ ꯊꯧꯅꯕ ꯇꯧꯔꯛꯄꯗ ꯁꯒꯣꯜ ꯑꯗꯨꯗꯤ ꯆꯠꯂꯨ ꯍꯥꯏꯕ ꯌꯥꯗ꯭ꯔꯦ ꯃꯇꯝ ꯑꯗꯨꯗ ꯄꯣꯏꯔꯩꯈꯣꯝꯕꯅ ꯃꯁꯤꯒꯤ ꯁꯒꯣꯜꯁꯦ ꯑꯅꯨꯡ ꯌꯥꯝꯅ ꯀꯟꯕꯅꯤ ꯑꯩ ꯇꯧꯒꯦ ꯍꯥꯏꯔꯝꯂꯒ ꯄꯣꯏꯔꯩꯈꯣꯝꯕꯅ ꯃꯈꯨꯠꯇ ꯂꯩꯋꯥ ꯑꯃ ꯁꯣꯜꯂꯒ ꯁꯒꯣꯜ ꯑꯗꯨꯒꯤ ꯃꯅꯪꯒꯟꯗ ꯄꯣꯞ ꯄꯣꯞ ꯐꯨꯔꯤ ꯑꯗꯨ ꯐꯥꯎꯕꯗ ꯁꯒꯣꯜ ꯑꯗꯨ ꯇꯨꯃꯤꯟꯅ ꯑꯗꯨꯃꯛ ꯂꯩꯔꯤ ꯃꯇꯝ ꯑꯗꯨꯗ ꯁꯒꯣꯜ ꯑꯗꯨꯅ ꯑꯃꯨꯛꯇꯪ ꯈꯣꯡꯋꯥꯡ ꯑꯗꯨ ꯊꯥꯡꯀꯠꯂꯒ ꯃꯅꯤꯡ ꯑꯗꯨ ꯒꯛ ꯂꯥꯎꯅ ꯑꯃꯨꯛ ꯊꯥꯡꯀꯠꯂꯛꯄꯗ ꯃꯊꯛꯇ ꯇꯣꯡꯂꯤꯕ ꯗꯣꯕꯤꯌꯥꯡꯖꯨꯟ ꯑꯃꯗꯤ ꯄꯣꯏꯔꯩꯈꯣꯝꯕ ꯂꯩꯃꯥꯏꯗ ꯇꯥꯔꯤ ꯑꯗꯨꯗꯨꯒ ꯁꯒꯣꯜ ꯑꯗꯨꯗꯤ ꯄꯔꯞ ꯄꯔꯞ ꯁꯪꯒꯣꯜꯗ ꯆꯪꯗꯨꯅ ꯇꯨꯝꯗꯨꯅ ꯂꯩꯊꯣꯛꯈ꯭ꯔꯤ ꯃꯗꯨ ꯎꯕꯗ ꯗꯣꯕꯤꯌꯥꯡꯖꯨꯟꯗꯤ ꯉꯛꯄꯗ ꯊꯦꯡꯂꯤ ꯄꯣꯏꯔꯩꯈꯣꯝꯕꯁꯨ ꯉꯛꯂꯤ ꯃꯇꯝ ꯑꯗꯨꯗ ꯄꯣꯏꯔꯩꯈꯣꯝꯕꯅ ꯁꯒꯣꯜ ꯑꯗꯨꯗ ꯑꯃꯨꯛ ꯆꯤꯡꯊꯣꯛꯅꯕ ꯍꯣꯠꯅꯔꯛꯄꯗ ꯁꯒꯣꯜ ꯑꯗꯨꯅ ꯌꯥꯝꯅ ꯁꯥꯎꯅ ꯌꯦꯡꯂꯛꯄ ꯑꯗꯨꯗ ꯄꯣꯏꯔꯩꯈꯣꯝꯕꯁꯨ ꯑꯉꯛꯄ ꯑꯃꯒ ꯂꯣꯏꯅꯅ ꯃꯍꯥꯛ ꯁꯒꯣꯜ ꯑꯗꯨꯗꯒꯤ ꯊꯣꯛꯂꯛꯏ ꯇꯧꯅꯔꯤꯕ ꯑꯗꯨ ꯄꯣꯏꯔꯩꯈꯣꯝꯕꯒꯤ ꯃꯃꯥꯅ ꯎꯔꯗꯨꯅ ꯍꯩ ꯑꯗꯨꯝꯅ ꯁꯒꯣꯜ ꯑꯗꯨꯗ ꯇꯧꯕ ꯍꯧꯅꯗꯦ ꯅꯪꯅ ꯑꯗꯨꯝꯅ ꯇꯧꯔꯤꯕ ꯀꯔꯤꯒꯤꯅꯣ ꯁꯒꯣꯜꯗꯣ ꯏꯆꯝ ꯆꯝꯕ ꯁꯒꯣꯜ ꯅꯠꯇꯦ ꯌꯥꯔꯦ ꯃꯥꯅ ꯄꯥꯝꯗꯕ ꯊꯕꯛ ꯇꯧꯔꯨꯅꯨ ꯑꯗꯨꯝꯅ ꯍꯥꯏꯔꯛꯄꯗꯒꯤ ꯄꯣꯏꯔꯩꯈꯣꯝꯕ ꯎꯄꯥꯏ ꯂꯩꯇꯅ ꯗꯣꯕꯤꯌꯥꯡꯖꯨꯟꯗꯣ ꯆꯠꯂꯁꯦ ꯂꯥꯛꯑꯣ ꯍꯥꯏꯗꯨꯅ ꯃꯍꯥꯛ ꯊꯤꯟꯗꯣꯔꯛꯂꯤ ꯗꯣꯕꯤꯌꯥꯡꯖꯨꯟꯅ ꯅꯍꯥꯛꯀꯤ ꯁꯒꯣꯜ ꯑꯁꯤꯗꯤ ꯃꯑꯣꯡ ꯑꯃ ꯇꯧꯏ ꯃꯍꯥꯛꯁꯤꯕꯨ ꯑꯩꯈꯣꯏꯅ ꯉꯥꯡꯅ ꯁꯛꯅꯔꯤꯕ ꯂꯣꯟ ꯑꯁꯤ ꯈꯪꯕ꯭ꯔꯥ ꯀꯩꯅꯣꯝꯁꯨ ꯇꯧꯏ ꯍꯥꯏꯗꯨꯅ ꯇꯝꯂꯤ ꯋꯥꯐꯝ ꯑꯗꯨ ꯇꯥꯕꯗ ꯄꯣꯏꯔꯩꯈꯣꯝꯕꯅ ꯆꯨꯝꯃꯤ ꯑꯩꯈꯣꯏꯒꯤ ꯁꯒꯣꯜꯁꯦ ꯃꯤꯔꯣꯟ ꯈꯪꯕꯗꯧꯅ ꯇꯧꯕꯅꯤ ꯑꯩꯅ ꯍꯥꯏꯕꯗꯁꯨ ꯑꯗꯨꯝ ꯏꯟꯕꯅꯤ ꯑꯗꯨꯕꯨ ꯉꯁꯤꯗꯤ ꯏꯟꯗꯦ ꯃꯍꯥꯛꯅꯕꯨ ꯌꯥꯅꯤꯡꯈꯤꯗ꯭ꯔꯕꯗꯤ ꯀꯔꯤꯁꯨ ꯎꯄꯥꯏ ꯂꯩꯇꯦ ꯍꯥꯏꯗꯨꯅ ꯈꯨꯝꯃꯤ ꯑꯁꯨꯝꯅ ꯋꯥꯔꯤ ꯁꯥꯟꯅ ꯂꯥꯛꯄꯅ ꯍꯧꯖꯤꯛꯇꯤ ꯑꯃꯨꯕ ꯅꯣꯡ ꯑꯗꯣ ꯑꯁꯨꯝ ꯃꯪꯁꯤꯜꯂꯛꯄꯅ ꯍꯧꯖꯤꯛꯇꯤ ꯃꯥꯏꯀꯩ 10 ꯄꯨꯝꯃꯝ ꯃꯝꯈ꯭ꯔꯦ ꯃꯁꯤꯗꯒꯤꯗꯤ ꯗꯣꯕꯤꯌꯥꯡꯖꯨꯟ ꯑꯃꯗꯤ ꯄꯣꯏꯔꯩꯈꯣꯝꯕ ꯃꯈꯣꯏ ꯑꯅꯤꯗꯣ ꯉꯛꯅꯩ ꯀꯔꯤꯅꯣ ꯉꯁꯤꯒꯤ ꯃꯑꯣꯡ ꯑꯁꯤꯕꯨ ꯅꯨꯡꯊꯤꯜꯒꯤ ꯃꯇꯝ ꯑꯁꯤꯗꯕꯨ ꯑꯁꯨꯛ ꯁꯨꯛꯅ ꯃꯝꯅ ꯃꯥꯂꯦꯝ ꯄꯨꯝꯕ ꯃꯝꯍꯟꯕ ꯉꯝꯕ ꯅꯣꯡ ꯑꯁꯤꯗꯤ ꯑꯃꯨꯛꯇ ꯐꯥꯎꯕ ꯊꯦꯡꯅꯔꯛꯇ꯭ꯔꯤ ꯀꯔꯤꯕꯨ ꯊꯣꯛꯂꯒꯕ ꯍꯥꯏꯗꯨꯅ ꯋꯥꯔꯤ ꯁꯥꯟꯅꯔꯤ ꯃꯇꯝ ꯑꯗꯨꯗ ꯏꯈꯪ ꯈꯪꯍꯧꯗꯅ ꯈꯨꯜ ꯑꯗꯨꯗ ꯑꯀꯟꯕ ꯃꯑꯣꯡꯗ ꯅꯨꯡꯁꯤꯠ ꯁꯤꯠꯄ ꯍꯧꯔꯛꯂꯤ ꯑꯁꯨꯝꯅ ꯅꯣꯡ ꯅꯨꯡꯁꯤꯠ ꯁꯤꯠꯂꯛꯄ ꯑꯗꯨꯗ ꯄꯣꯏꯔꯩꯈꯣꯝꯕ ꯑꯃꯗꯤ ꯗꯣꯕꯤꯌꯥꯡꯖꯨꯟꯗꯨ ꯆꯥꯎꯔꯕ ꯎ ꯄꯥꯝꯕꯤ ꯑꯃꯒꯤ ꯃꯈꯣꯡꯗ ꯆꯪꯁꯤꯟꯗꯨꯅ ꯉꯥꯏꯍꯥꯛ ꯂꯩꯁꯤ ꯍꯥꯏꯗꯨꯅ ꯂꯩꯔꯤ ꯑꯗꯨꯝꯅ ꯂꯩꯔꯤꯉꯩ ꯇꯟꯖꯥ ꯑꯗꯨꯃꯛꯇꯗ ꯑꯇꯤꯌꯥ ꯃꯊꯛꯇꯒꯤ ꯀꯜꯂꯕ ꯕ꯭ꯔꯖ ꯀꯌా ꯊꯥꯗꯔꯛꯇꯨꯅ ꯆꯥꯎꯔꯕ ꯎ ꯀꯌꯥ ꯑꯃꯥꯡ ꯑꯇꯥ ꯊꯣꯛꯍꯜꯂꯤ ꯃꯇꯝ ꯀꯨꯏꯅ ꯑꯗꯨꯒꯨꯝꯕ ꯁꯞꯇ꯭ꯔ ꯑꯁꯤ ꯇꯣꯛꯂꯨꯔꯕ ꯃꯇꯨꯡꯗ ꯉꯁꯤ ꯑꯃꯨꯛ ꯍꯧꯔꯛꯄꯁꯤꯗ ꯈꯨꯜ ꯑꯗꯨꯗ ꯂꯩꯔꯤꯕ ꯃꯤ ꯄꯨꯝꯅꯃꯛꯇꯤ ꯃꯤꯄꯥꯏ ꯊꯕꯥꯏꯅꯔꯤ ꯀꯔꯤꯕꯨ ꯊꯣꯛꯂꯒꯗꯕ ꯍꯥꯏꯗꯨꯅ ꯃꯇꯝ ꯑꯗꯨꯗ ꯑꯃꯥꯏꯕ ꯎꯔꯤꯖꯥꯝꯕ ꯑꯃꯗꯤ ꯁꯨꯔꯨꯟꯖꯣꯏ ꯃꯈꯣꯏꯒꯤ ꯌꯨꯝꯗ ꯂꯩꯅꯗꯨꯅ ꯊꯧꯗꯣꯛ ꯑꯁꯦ ꯀꯔꯝꯅ ꯊꯣꯛꯂꯛꯂꯤꯕꯅꯣ ꯈꯨꯜ ꯑꯁꯤꯗ ꯀꯔꯝꯕ ꯊꯣꯛꯍꯟꯅꯤꯡꯗꯕ ꯊꯧꯗꯣꯛ ꯊꯣꯛꯂꯛꯀꯗꯧꯔꯤꯕ ꯖꯥꯠꯅꯣ ꯃꯗꯨꯒꯤꯗꯃꯛꯇ ꯁꯈꯤꯅꯥ ꯄꯤꯔꯛꯂꯤꯕ ꯖꯥꯠꯂꯥ ꯍꯥꯏꯗꯨꯅ ꯃꯤꯄꯥꯏ ꯊꯕꯥꯏꯅꯔꯤ ꯃꯁꯤꯒꯤ ꯃꯇꯨꯡ ꯈꯥꯛꯂꯝꯕ ꯃꯪꯂꯝꯕ ꯅꯣꯡ ꯄꯨꯝꯅꯃꯛ ꯖꯔ ꯍꯥꯏꯗꯣꯛꯈ꯭ꯔꯦ ꯃꯁꯤꯗꯒꯤꯗꯤ ꯄꯣꯏꯔꯩꯈꯣꯝꯕ ꯑꯃꯗꯤ ꯗꯣꯕꯤꯌꯥꯡꯖꯨꯟꯁꯨ ꯃꯈꯣꯏ ꯑꯅꯤ ꯄꯔꯞ ꯑꯃꯨꯛ ꯂꯥꯛꯂꯤ ꯗꯣꯕꯤꯌꯥꯡꯖꯨꯟ ꯑꯁꯨꯝ ꯂꯥꯛꯄꯅ ꯃꯍꯥꯛꯀꯤ ꯆꯤꯡꯒꯤ ꯆꯤꯡꯈꯣꯡ ꯑꯗꯨ ꯌꯧꯁꯤꯜꯂꯛꯂꯕꯗ ꯗꯣꯕꯤꯌꯥꯡꯖꯨꯟꯗꯨ ꯄꯣꯏꯔꯩꯈꯣꯝꯕꯅ ꯂꯩꯍꯧꯅꯕ ꯍꯥꯏꯔꯤ ꯃꯇꯝ ꯑꯗꯨꯗ ꯗꯣꯕꯤꯌꯥꯡꯖꯨꯟꯅ ꯀꯔꯤꯅꯣꯝ ꯅꯨꯃꯤꯠ ꯑꯃꯗ ꯑꯩꯈꯣꯏꯒꯤꯁꯨ ꯈꯨꯜꯒꯤ ꯑꯆꯧꯕ ꯍꯔꯥꯎ ꯀꯨꯝꯍꯩ ꯑꯃ ꯂꯩ ꯃꯗꯨꯗ ꯅꯍꯥꯛꯁꯨ ꯑꯩꯒꯤ ꯌꯨꯝꯗ ꯂꯥꯛꯇꯨꯅ ꯆꯥꯛ ꯆꯥꯒꯗꯕꯅꯤ ꯍꯥꯏꯔꯤ ꯋꯥꯐꯝ ꯑꯗꯨꯗ ꯄꯣꯏꯔꯩꯈꯣꯝꯕꯁꯨ ꯌꯥꯔꯗꯨꯅ ꯃꯍꯥꯛꯁꯨ ꯃꯌꯨꯝꯂꯣꯝꯗ ꯍꯜꯂꯛꯂꯤ ꯑꯗꯨꯒ ꯗꯣꯕꯤꯌꯥꯡꯖꯨꯟꯁꯨ ꯃꯌꯨꯝꯂꯣꯝꯗ ꯍꯟꯈꯤ ꯃꯈꯣꯏ ꯑꯅꯤꯅ ꯑꯗꯨꯝꯅ ꯃꯃꯥꯏ ꯂꯩꯊꯣꯛꯅꯔꯒ ꯃꯥꯒꯤ ꯌꯨꯝꯗ ꯍꯟꯅꯈꯤꯕ ꯃꯇꯝ ꯑꯗꯨꯗ ꯗꯣꯕꯤꯌꯥꯡꯖꯨꯟꯅ ꯂꯩꯔꯤꯕ ꯆꯤꯡ ꯑꯗꯨꯒꯤ ꯆꯤꯡꯗꯣꯜꯂꯣꯝꯗ ꯀꯅꯥꯅꯣ ꯈꯪꯗꯕ ꯑꯃꯨꯕ ꯃꯩꯈꯨ ꯑꯃꯅ ꯑꯣꯟꯗꯨꯅ मियोई मानबा सक्तम अमना येंगदुन लेहौरी मसीगी मतुंग दोबियांगजुन मयुमलुमदा दुमक चांख्री पोइरै खोंबसु मयुम जौना दुमक लाक्तुना हौजिक्ति मयुम जरक लबदा पोइरै खोंबगी मांगोलदा उरी जाम्बा फमदुना लेरम्मी मदु उबदा पोइरै खोंबना इपु करिनो
ꯏꯊꯥ ꯊꯥꯖꯗꯅ ꯑꯗꯨꯝꯅ ꯍꯥꯏꯔꯛꯄꯗ ꯎꯔꯤꯖꯥꯝꯕꯅ ꯍꯥꯏ ꯈꯨꯜ ꯑꯁꯤꯒꯤ ꯍꯔꯥꯎ ꯀꯨꯝꯍꯩ ꯑꯃ ꯄꯥꯡꯊꯣꯛꯂꯤ ꯃꯁꯤꯒꯤꯗꯃꯛ ꯑꯩꯅ ꯅꯪꯕꯨꯁꯨ ꯍꯔꯥꯎ ꯇꯌꯥꯝꯕ ꯐꯣꯡꯗꯣꯛꯀꯦ ꯍꯥꯏꯗꯨꯅ ꯂꯥꯛꯂꯤꯕꯅꯤ ꯅꯪꯗꯤ ꯑꯩꯈꯣꯏꯗꯒ ꯂꯥꯛꯈꯤꯗ꯭ꯔꯦꯅꯦꯀꯣ ꯑꯗꯨꯝꯅ ꯍꯥꯏꯔꯛꯄꯗ ꯄꯣꯏꯔꯩꯈꯣꯝꯕꯅ ꯑꯩꯁꯨ ꯏꯄꯨ ꯍꯣꯏꯗ ꯂꯥꯛꯀꯦ ꯍꯥꯏꯗꯨꯅ ꯈꯟꯖꯔꯝꯂꯤꯕꯅꯤ ꯍꯥꯏꯗꯨꯅ ꯇꯝꯂꯤ ꯃꯇꯝ ꯑꯗꯨꯗ ꯎꯔꯤꯖꯥꯝꯕꯅ ꯑꯩꯅ ꯂꯥꯛꯂꯤꯕꯁꯤ ꯑꯇꯩ ꯑꯃꯒꯤ ꯅꯠꯇꯦ ꯅꯍꯥꯛꯀ ꯑꯔꯨꯕ ꯋꯥꯔꯤ ꯑꯃ ꯁꯥꯟꯅꯗꯕ ꯌꯥꯗ꯭ꯔꯦ ꯑꯗꯨꯒꯤꯗꯃꯛꯇ ꯑꯩ ꯑꯁꯤ ꯂꯥꯛꯂꯤꯕꯅꯤ ꯍꯥꯏꯗꯨꯅ ꯇꯝꯂꯤ ꯃꯇꯝ ꯑꯗꯨꯗ ꯄꯣꯏꯔꯩꯈꯣꯝꯕꯅ ꯀꯔꯤ ꯑꯔꯨꯕ ꯋꯥꯐꯝ ꯑꯣꯏꯔꯕꯅꯣ ꯍꯥꯏꯗꯨꯅ ꯍꯪꯕꯗ ꯎꯔꯤꯖꯥꯝꯕꯅ ꯂꯥꯎ ꯑꯁ꯭ꯋꯥꯏꯗ ꯁꯥꯟꯅꯁꯤ ꯂꯥꯛꯑꯣ ꯍꯥꯏꯗꯨꯅ ꯃꯍꯥꯛꯄꯨ ꯄꯨꯊꯣꯛꯈ꯭ꯔꯦ ꯁꯣꯝꯗꯅ ꯀꯝꯗꯧꯔꯤ ꯗꯣꯕꯤ ꯌꯥꯡꯖꯨꯡꯅ ꯃꯌꯨꯝ ꯍꯦꯛ ꯌꯧꯔꯛꯄꯗ ꯃꯍꯥꯛꯀꯤ ꯃꯃꯥꯗꯣ ꯌꯥꯝꯅ ꯁꯥꯎꯅ ꯂꯩꯔꯝꯃꯤ ꯃꯇꯝ ꯑꯗꯨꯗ ꯀꯧ ꯖꯨꯂꯤꯌꯥꯟꯅ ꯅꯍꯥꯛ ꯍꯧꯖꯤꯛ ꯑꯉꯥꯡ ꯅꯠꯇ꯭ꯔꯤ ꯄꯥꯈꯪ ꯐꯥꯔꯤ ꯃꯔꯝ ꯑꯗꯨꯅ ꯅꯍꯥꯛꯅ ꯑꯩꯕꯨ ꯀꯤꯗ꯭ꯔꯕ ꯅꯠꯇ꯭ꯔꯥ ꯅꯪ ꯆꯠꯀꯗꯕ ꯊꯕꯛ ꯑꯩꯉꯣꯟꯗ ꯍꯥꯏꯔꯝꯗ꯭ꯔꯤꯕ ꯅꯠꯇ꯭ꯔꯥ ꯍꯥꯏꯗꯨꯅ ꯌꯥꯝꯅ ꯋꯥꯔꯧꯅ ꯆꯩꯔꯤ ꯃꯇꯝ ꯑꯗꯨꯗ ꯗꯣꯕꯤ ꯌꯥꯡꯖꯨꯡꯅ ꯑꯩ ꯑꯁꯤ ꯏꯃꯥꯟꯅꯕ ꯑꯃꯒ ꯆꯠꯇꯕ ꯌꯥꯗꯕ ꯊꯕꯛ ꯑꯃ ꯆꯠꯂꯨꯔꯤ ꯃꯔꯝ ꯑꯗꯨꯅ ꯑꯩ ꯑꯁꯤ ꯏꯃꯥꯗꯁꯨ ꯍꯥꯏꯔꯝꯕ ꯅꯪꯗ꯭ꯔꯦ ꯃꯁꯤꯒꯤꯗꯃꯛꯇ ꯋꯥꯔꯧꯗꯅꯕ ꯑꯩꯅ ꯏꯃꯥꯗ ꯍꯥꯏꯖꯔꯤ ꯍꯥꯏꯗꯨꯅ ꯗꯣꯕꯤ ꯌꯥꯡꯖꯨꯡꯅ ꯃꯃꯥ ꯀꯧ ꯖꯨꯂꯤꯌꯥꯟꯗ ꯍꯥꯏꯔꯤ ꯑꯗꯨꯕꯨ ꯀꯧ ꯖꯨꯂꯤꯌꯥꯟꯗꯤ ꯌꯥꯝꯅ ꯍꯧꯖꯤꯛ ꯐꯥꯎꯕ ꯋꯥꯔꯧꯔꯤꯕꯅꯤ ꯃꯔꯝ ꯑꯁꯤꯗꯒꯤ ꯗꯣꯕꯤ ꯌꯥꯡꯖꯨꯡꯅ ꯃꯃꯥꯕꯨ ꯄꯦꯟꯅꯅꯕꯒꯤꯗꯃꯛꯇ ꯀꯔꯤ ꯇꯧꯁꯤꯒꯦ ꯍꯥꯏꯗꯨꯅ ꯇꯧꯕ ꯌꯥꯕ ꯃꯈꯩ ꯇꯧꯔꯤ ꯑꯁꯣꯝꯗ ꯃꯈꯣꯏ ꯍꯥꯏꯕꯗꯤ ꯗꯣꯕꯤ ꯌꯥꯡꯖꯨꯡ ꯑꯃꯗꯤ ꯀꯧ ꯖꯨꯂꯤꯌꯥꯟꯅ ꯋꯥꯔꯤ ꯋꯥꯇꯥꯏ ꯁꯥꯟꯅꯗꯨꯅ ꯗꯣꯕꯤ ꯌꯥꯡꯖꯨꯡꯅ ꯃꯃꯥꯅ ꯄꯦꯟꯅꯕ ꯊꯕꯛ ꯇꯧꯔꯤꯉꯩ ꯇꯥꯟꯖꯥ ꯑꯗꯨꯃꯛꯇꯗ ꯌꯨꯝ ꯑꯗꯨꯒꯤ ꯃꯈꯥꯔꯣꯝ ꯊꯪꯕ ꯃꯥꯏꯀꯩꯗꯒꯤ ꯀꯅꯥꯒꯨꯝꯕ ꯃꯤꯑꯣꯏ ꯑꯃꯅ ꯗꯣꯕꯤ ꯌꯥꯡꯖꯨꯡꯕꯨ ꯌꯥꯝꯅ ꯀꯟꯅ ꯀꯧꯔꯛꯂꯤ ꯑꯗꯨꯁꯨ ꯑꯊꯥꯞꯄ ꯃꯐꯝ ꯑꯃꯗꯒꯤ ꯑꯗꯨꯝꯅ ꯀꯧꯔꯛꯄꯗꯨꯗ ꯗꯣꯕꯤ ꯌꯥꯡꯖꯨꯡꯅ ꯀꯅꯥꯅꯣ ꯑꯩꯕꯨ ꯀꯧꯔꯤꯕꯁꯤꯕꯨ ꯍꯥꯏꯗꯨꯅ ꯃꯃꯥꯗ ꯍꯪꯉꯤ ꯀꯧ ꯖꯨꯂꯤꯌꯥꯟꯁꯨ ꯑꯩꯗꯤ ꯈꯪꯗꯦꯅꯤ ꯏꯕꯨꯡꯉꯣ ꯍꯥꯏꯗꯨꯅ ꯍꯥꯏꯔꯛꯄꯗꯒꯤ ꯃꯃꯥ ꯃꯆꯥ ꯑꯅꯤꯗꯣ ꯅꯨꯃꯤꯗꯥꯡ ꯋꯥꯏꯔꯝ ꯑꯗꯨꯗ ꯊꯣꯛꯂꯛꯏ ꯑꯗꯨꯗꯨꯒ ꯑꯊꯥꯞꯄꯗ ꯀꯅꯥꯕꯨ ꯀꯧꯕꯅꯣ ꯍꯥꯏꯗꯨꯅ ꯌꯦꯡꯂꯛꯂꯤ ꯑꯁꯨꯝꯅ ꯌꯦꯡꯂꯛꯄꯗ ꯑꯊꯥꯞꯄ ꯃꯐꯝ ꯑꯃꯗꯒꯤ ꯀꯅꯥꯒꯨꯝꯕ ꯃꯤꯒꯤ ꯃꯑꯣꯡꯁꯨ ꯃꯥꯟꯕ ꯑꯃ ꯃꯝꯂꯤ ꯁꯥꯔꯤ ꯅꯨꯃꯤꯗꯥꯡ ꯋꯥꯏꯔꯝ ꯑꯗꯨꯗ ꯅꯥꯄꯤ ꯃꯣꯡꯁꯣꯡ ꯃꯔꯛ ꯑꯗꯨꯗ ꯃꯊꯕꯥꯛꯇꯒꯤꯅ ꯃꯉꯛ ꯐꯥꯎꯕ ꯂꯤꯈꯠꯇꯨꯅ ꯗꯣꯕꯤ ꯌꯥꯡꯖꯨꯡꯕꯨ ꯀꯟꯅ ꯀꯧꯔꯤꯕꯗꯣ ꯀꯧ ꯖꯨꯂꯤꯌꯥꯟ ꯑꯃꯗꯤ ꯗꯣꯕꯤ ꯌꯥꯡꯖꯨꯡꯅ ꯎꯔꯤ मधु उबदा कौ जुलियान आदा कौरीब मियोय असिबु नंगना थिंगै हाइबा नयाम्बा हाइबदुरा हाइदुन हंगी मतम मदुदा दुबी यांगजुनना नत्ति इमा इयाम्बा दुदि ngasai mayumda hankrabani hairi wafam adu tabada कौ जुलियान खंगले ngasai dagi mahana mangduribasi mayamba aduga koiba chaluribani haibasi matam aduda कौ जुलियान nangbo nayamba duga pullaroi haikiba daine haiduna hangi matam aduda dubi yangjunna aisu tampakta kummugi haiduna chingkhongda kumtharakpada mahaka thengnabadagi ngasise tampaki harau kumai amalai maram aduna mokhoida chak charusi haiduna hairakpaduda aisu laithokpa ngamduna charubani haiduna khummi adumna ware sanaringai dubi yangjunbu kanna kauribado lepkhre मखोइबु कौरंबा दु लेपखिबदुता दुबि यांगजुनना कना वैरबजानु इमा चलगा येंगुसिरा हाइदुन हंगी अदुबु कौ जुलियानना महांगना इखोइगी इनाक्ता लापगे महुत अरापदगी कौरक्लिबसि मरम अमगिनी मरम अदुना चंगदुबु याब नत्ति लाओ लाओ इमुंगदा चंगनसि लाओ हाइदुना मखोइ अनिदो इमुंगदा दुमक चंगखि अदुमना दुबि यांगजुन अमति कौ जुलियान मखोइ अनिना इमुंगदा हेक चंगखिबगा मखोइबु तत्तना कौरमलिबा मथाबाक्तागिन मकोक फावबा मोंगसोंदगी ममाइ लिखतलगा कौरमलिबा अदो ममित अदु नुंगसंगांना अमुक्तंग पांगदमलगा स्वाइ मांगखि मसिगी मतुंग नुमित तारबदा दुबि यांगजुन ममागी मनाक्ता फामदुना वारी वताइ सनदुना नुमिदांगी चाकलेन अदो थोंगमिनरी सोमदना कमदौरी पोरै खोंबा उरी जामबगा वारी कन्ना सानरी पोरै खोंबना हाइरी मदुबु ओइथोकदरनिबु मतम मदुदा उरी जामबना करिगी ओइथोक्तनी थबक खुदिमक ओइथोखिबा ngaktani lam masida lan tawrumi hairibatu khutki oiba lanmisingi oiba lan nati laitin butpet ki lani nahaki napabung oningbada onba ngamba misakni aduga nangna usek thawajana tawriba sagola sisu miron ngangba ngambani mase nahana khanggadabani hauji ngasi thokriba thodok adu nahana karibta khangribano nahak amaiba ama natra nahak ke mahai ase hauji phawba nasa khangjitriba karigino nahak asi thodo hendokna mahai haireba miyo yamani madu nahana sijinaba haitri aduga kanama matamda sijinagadege haibasu nahana khangdre haida ma haijali aduna ngasi gi ahi ngasi dadi nahak ke nahai ase aina sijinaba tambiragani adumna hairakpada pori khombana gyanmen amata tadana karino hairiba sibipu kanada tawgadoribano haiduna hangi matam aduda uri jambana taw nahagi napabunga yeknaba oiriba misak adugi machanupa ama leiri machanupa aduda tawgadabani
machanupa aduna ngasidagina ikui kuidana nanggi nathakta landaraklagani maram aduna nahaksu madu ngakthoknabagidamakta kari no tawba yaba thabak khara tawgadabani maram aduna nangna khwaidagi maru oina nanggi napabungga yeknaba oiramliba misak adugi machanupa adu mahakna nongonda landaraktringida nangna hana landaduna mahakbu maithiba pigadabani maram aduna yeknabana mapan maru phadringai manghallu haiba leibani haujikti nahaki napabungga yeknaba oiramliba misak adugi machanupa do chawba kangdong phadri maram aduna manghallogadabani adum hairapata pori khomana manghanba hariba sibipu hatokadoribra haiduna hangi urijamana hatokadabani madu halawdaba tarabati khullase pungmut mut kadoribani adum hairapata pori khomana aibu mi halagadra haiduna mabuk ningdo langtaknari matam madu urijamana phare horen ahing ainga nongona tawgadaba thabak khara haigani thabak asi tawgo matamda nahaki puning wakhal amadi napangal changani maramadu nahak puning leitana amadi napangal khingna leigadabani ko asum na hairaba matungda pori khomba amadi uri jamba pori khombagi yumda changaktuna chana bathakdaba khara tawduna leikhi matamdi asum thenjallakle numidangi ahinggi matam oisillakle uri jamba amadi pori khomba haina khibagi matungina uri jambana pori khomba bu puthoktuna khulgi paklaba lokol adugi manakta lakli asomdana kamdori tubi yangjun su ahing magi mahai tamba dugi tamakta hawgalakle arutuga mahangna thingariba amaiba malem jaiga hi unaba mafam matuda mahak laktuna malem jaibu kauri matam aruta malem jai mahaki mamangda phaudurakle malem jaina hek tholakpaga dubi yangjunda yamna shawna nahana karigidamakta nahake tampake na yamba duga chapminaribano haidun hangi wafam adu tabada dubi yangjunna imana phangi tampake miga pungano haidun ngangi aduga nangnasu yamba duga pungano haidun ngangi karino tawribasibo yamba duga punbasi kari tawrabage haidun hangi wafam adu tabada malem jaina taw apangba angang nahana nusina pulliba nangi nayamba aduna nongmatraga nomadi nangbu nanga kaktuna harpa soitrabani mahagasi kayagi matik phattaba miyoino haibatu nahakti khangnamkhiroi adum hairapata tubi yangjunna mahak phattaba bisak amanati mahakti khwaidagi phaba mapukchal chawba misakni mahakna tawba thabak khudimak aingonda loina mahaidui marudu natana mahake yumda kauduna mahake mama amati mahake nupi anganga masak khangna handuna chak phawba pijaraklibani aduga matau kramna mahaku phattabani haikadoribano haiduna hangi matam maduta malem jai amaiba but pret oina leiriba aduna nahak nati khangriba nanga nungtigi chapminariba nanga loinariba misakadu kiyagi matik phatre haibase mamang thakta nahake napa bongbu hatkhiba amati nang amati nangi namabu chingi chingmaya sida kana so tadraba pham masida hundoktuna mayamna inthoklaga lehin khiba si nanga puliba nayamba dugi mapana ohen khiba ngaktani maramaduna nahaknasu napa bongi laman khumba oina khul aduda landa gadabani aruduga machanupa adubu hatgadabani adumna hatlabadi nahakpu khulgi miyamnasu changhan biragani adugisu mathakta nahak se khwaidagi matik mayai neiba misak amani haibudusu khanglagadabani adumna harapada dobi yangjungna kadaidagi asok nungsigraba iyamba adubu aina hatgadabnati ai mahaki manakta chatluga nahakna aibu hatpa pamlibasi karigino haiduna hanglukhigani aduga chumra haibudusu hanglukhigani kariguma pham masina chumlamnabadi mahaka aiga lanthengna haibasidi soidrabani aduga pham masina lamnabadi mahaka aiga punduna yengthinariba khul ania se amuk hanjinnaduna nungsijanana lehenkani haiduna dubi yangjunna malem jaida haidi wafam adu tabada malem jaina apangbangang nangi napabongna matau karamna sikhi haibadu yengutu asuna hairaga malem jaina dubi yangjungi makok adutta kanna paisinki matam aduda dobi yangjundu mamang thakta kunju amati khomai makhoi anina songna khiba lan amati khomai na kunju bu kaya ki matik thina ot naiduna hat khiba ki haibadu uhalli maruda natana khomai na kunju bu asuki matik ot naiduna hat bi saktam na singba kaya amasu uhalli bani mamang thakta thokhidaba thodok kaya su thokalli amati kunju gi nupi oiriba ko julian su khomai na mahakpo yamathina ot naikhi madu punamak asengbadadi tawkhibunati adubu malem jaina dubi yangjunbu saunubagidamukta uhalli saktam singadu urubada dubi yangjun do masado thak thak niki sauna mai hori
ꯈꯣꯃꯩꯒꯤ ꯃꯄꯥꯡꯒꯜ ꯀꯜꯂꯕ ꯃꯍꯥꯛꯀꯤ ꯁꯛꯇꯝ ꯑꯗꯨꯅ ꯀꯨꯟꯖꯣ ꯑꯃꯗꯤ ꯀꯧꯋꯣ ꯖꯨꯂꯤꯌꯥꯟꯕꯨ ꯃꯁꯝ ꯄꯥꯏꯗꯨꯅ ꯆꯤꯡꯗꯨꯅ ꯐꯨꯔꯤ ꯑꯗꯨꯒ ꯀꯨꯟꯖꯣꯕꯨꯁꯨ ꯃꯍꯥꯛꯀꯤ ꯊꯕꯥꯛꯇ ꯊꯧꯔꯕ ꯇꯥꯅ ꯊꯤꯟꯗꯨꯅ ꯃꯥꯂꯦꯝ ꯃꯊꯛꯇ ꯊꯥꯡꯒꯠꯇꯨꯅ ꯍꯟꯅ ꯃꯍꯥꯛꯅ ꯆꯩꯕꯤ ꯆꯩꯊꯦꯡ ꯄꯤꯈꯤꯕ ꯑꯗꯨꯗ ꯅꯠꯇꯅ ꯈꯣꯃꯩꯒꯤ ꯃꯆꯥꯅꯨꯄꯥ ꯑꯣꯏꯔꯤꯕ ꯄꯣꯏꯔꯩ ꯈꯣꯝꯕꯅꯁꯨ ꯃꯗꯨꯗ ꯈꯥꯝꯕꯒꯤ ꯃꯍꯨꯠꯇ ꯅꯣꯛꯇꯨꯅ ꯌꯦꯡꯂꯒ ꯂꯩꯈꯤꯕ ꯄꯨꯝꯅꯃꯛ ꯑꯗꯣ ꯗꯨꯕꯤ ꯌꯥꯡꯖꯨꯟꯅ ꯎꯔꯤ ꯑꯁꯨꯝꯅ ꯎꯍꯜꯂꯕ ꯃꯇꯨꯡꯗ ꯃꯥꯂꯦꯝꯖꯥꯏꯅ ꯗꯨꯕꯤ ꯌꯥꯡꯖꯨꯟꯒꯤ ꯃꯀꯣꯛꯇ ꯄꯥꯔꯤꯕ ꯃꯈꯨꯠ ꯑꯗꯣ ꯁꯠ ꯊꯥꯗꯣꯛꯄꯗ ꯗꯨꯕꯤ ꯌꯥꯡꯖꯨꯟ ꯂꯩꯃꯥꯏꯗ ꯈꯨꯔꯨ ꯂꯩꯇꯥꯅ ꯀꯨꯜꯂꯒ ꯃꯈꯨꯠ ꯑꯗꯨꯅ ꯂꯩꯃꯥꯏꯗ ꯅꯝꯂꯒ ꯃꯀꯣꯛ ꯅꯣꯟꯊꯔꯒ ꯑꯋꯥꯕꯗꯨ ꯈꯥꯡꯉꯤ ꯃꯁꯤꯗꯒꯤꯗꯤ ꯃꯥꯂꯦꯝꯖꯥꯏꯅ ꯎꯔꯦꯗꯅ ꯅꯍꯥꯛꯀꯤ ꯅꯄꯥꯕꯨꯡ ꯑꯃꯗꯤ ꯅꯃꯥꯕꯨ ꯈꯣꯃꯩ ꯍꯥꯏꯔꯤꯕ ꯃꯤꯑꯣꯏ ꯑꯗꯨꯅ ꯀꯌꯥꯒꯤ ꯃꯇꯤꯛ ꯂꯥꯛꯅꯈꯤꯕꯒꯦ ꯍꯥꯏꯕꯗꯣ ꯑꯗꯨꯒꯤꯁꯨ ꯃꯊꯛꯇ ꯀꯨꯟꯖꯣ ꯑꯃꯗꯤ ꯅꯍꯥꯛꯀꯤ ꯅꯃꯥ ꯀꯧꯋꯣ ꯖꯨꯂꯤꯌꯥꯟꯕꯨ ꯈꯣꯃꯩꯅ ꯂꯥꯛꯅꯕ ꯑꯃꯗꯤ ꯐꯨꯕ ꯆꯩꯕ ꯑꯃꯗꯤ ꯇꯥꯅ ꯊꯤꯟꯗꯨꯅ ꯑꯋꯥꯕ ꯄꯤꯕ ꯃꯇꯝꯗ ꯅꯍꯥꯛꯀ ꯂꯨꯅ ꯇꯤꯟꯅꯔꯤꯕ ꯅꯌꯥꯝꯕ ꯑꯗꯨꯅ ꯌꯦꯡꯗꯨꯅ ꯂꯩꯈꯤꯕꯅꯤ ꯍꯧꯖꯤꯛꯇꯤ ꯃꯗꯨꯒꯤ ꯆꯞ ꯆꯥꯕ ꯂꯃꯟ ꯈꯨꯝꯒꯗꯕꯅꯤ ꯃꯍꯥꯛꯀꯤ ꯅꯨꯄꯤ ꯑꯉꯥꯡꯗꯨ ꯅꯍꯥꯛꯅ ꯍꯥꯠꯇꯣꯛꯀꯗꯕꯅꯤ ꯑꯗꯨꯗꯨꯒ ꯅꯍꯥꯛꯀ ꯆꯠꯃꯤꯟꯅꯔꯤꯕ ꯅꯌꯥꯝꯕ ꯑꯗꯨꯕꯨꯁꯨ ꯅꯍꯥꯛꯅ ꯍꯥꯠꯀꯗꯕꯅꯤ ꯑꯗꯨꯝꯅ ꯍꯥꯏꯔꯛꯄꯗ ꯗꯣꯕꯤ ꯌꯥꯡꯖꯨꯟꯅ ꯁꯣꯏꯗꯅ ꯍꯥꯠꯀꯅꯤ ꯏꯄꯥ ꯍꯥꯠꯈꯤꯕ ꯃꯈꯣꯏ ꯄꯨꯝꯅꯃꯛ ꯑꯃꯠꯇ ꯂꯦꯝꯅ ꯊꯥꯔꯣꯏ ꯑꯗꯨꯝꯅ ꯍꯥꯏꯔꯛꯄꯗ ꯃꯥꯂꯦꯝꯖꯥꯏꯅ ꯅꯄꯥ ꯍꯥꯠꯄ ꯈꯣꯃꯩ ꯍꯥꯏꯕ ꯃꯤꯑꯣꯏ ꯑꯗꯨꯗꯤ ꯍꯥꯠꯇꯣꯛꯂꯒ ꯐꯨꯝꯖꯤꯟꯈ꯭ꯔꯕꯅꯤ ꯌꯦꯡꯉꯨꯇꯨ ꯊꯪꯅꯕꯗ ꯂꯩꯔꯤꯕ ꯆꯤꯡ ꯑꯁꯤꯗ ꯅꯍꯥꯛꯀꯤ ꯅꯄꯥꯕꯨꯡꯕꯨ ꯍꯥꯠꯂꯝꯕ ꯃꯤꯑꯣꯏ ꯑꯗꯣ ꯐꯨꯝꯗꯨꯅ ꯂꯩꯔꯤꯕꯅꯤ ꯑꯗꯨꯒ ꯅꯍꯥꯛꯅ ꯍꯧꯖꯤꯛ ꯂꯩꯔꯤꯕ ꯆꯤꯡ ꯑꯁꯤꯗꯅ ꯅꯍꯥꯛꯀꯤ ꯅꯄꯥꯕꯨꯡꯕꯨ ꯐꯨꯝꯂꯤꯕꯅꯤ ꯑꯗꯨꯝꯅ ꯍꯥꯏꯔꯛꯄꯗ ꯗꯣꯕꯤ ꯌꯥꯡꯖꯨꯟꯅ ꯀꯔꯤ ꯑꯩꯒꯤ ꯏꯄꯥꯕꯨꯡ ꯐꯨꯝꯗꯨꯅ ꯂꯩꯔꯤ ꯍꯥꯏꯕ ꯑꯗꯨꯝꯅ ꯍꯥꯏꯔꯛꯄꯗ ꯃꯥꯂꯦꯝꯖꯥꯏꯅ ꯐꯨꯝꯗꯨꯅ ꯂꯩꯔꯤꯕꯅꯤ ꯑꯗꯨꯒ ꯊꯪꯅꯕ ꯑꯁꯤꯗꯅ ꯅꯍꯥꯛꯀꯤ ꯅꯄꯥꯕꯨꯡꯕꯨ ꯍꯥꯠꯈꯤꯕ ꯃꯤꯁꯛ ꯑꯗꯣ ꯐꯨꯝꯗꯨꯅ ꯂꯩꯔꯤꯕꯅꯤ ꯑꯗꯨꯝꯅ ꯍꯥꯏꯔꯛꯄꯗ ꯗꯣꯕꯤ ꯌꯥꯡꯖꯨꯟꯅ ꯑꯗꯨ ꯑꯣꯏꯔꯕꯗꯤ ꯏꯄꯥꯕꯨꯡ ꯐꯨꯝꯈꯤꯕ ꯃꯐꯝꯗꯨ ꯀꯗꯥꯏꯗꯅꯣ ꯑꯩꯅ ꯃꯗꯣ ꯀꯣꯊꯣꯛꯂꯒ ꯅꯧꯅ ꯑꯩꯅ ꯄꯥꯕꯨꯡꯕꯨ ꯃꯊꯧ ꯃꯉꯝ ꯄꯥꯡꯊꯣꯛꯀꯅꯤ ꯍꯥꯏꯔꯤ ꯋꯥꯐꯝ ꯑꯗꯨ ꯇꯥꯕꯗ ꯃꯥꯂꯦꯝꯖꯥꯏꯅ ꯍꯣꯏ ꯅꯪꯒꯤ ꯍꯧꯖꯤꯛ ꯂꯩꯔꯤꯕ ꯃꯍꯩ ꯑꯁꯤꯅ ꯅꯄꯥꯕꯨꯡꯕꯨ ꯀꯣꯊꯣꯛꯄ ꯉꯝꯒꯗꯕ ꯅꯠꯇꯦ ꯅꯄꯥꯕꯨꯡꯗꯨ ꯀꯔꯝꯕ ꯃꯑꯣꯡꯗ ꯐꯨꯝꯈꯤ ꯍꯥꯏꯕ ꯅꯍꯥꯛ ꯈꯪꯂꯕ꯭ꯔꯥ ꯂꯨꯔꯕ ꯀꯣꯝ ꯆꯥꯎꯔꯕ ꯀꯣꯝꯅꯤ ꯃꯗꯨꯗ ꯐꯨꯝꯈ꯭ꯔꯤꯕꯁꯤ ꯃꯆꯨꯒꯤ ꯃꯊꯛꯇ ꯂꯩꯋꯥ ꯃꯟꯇ꯭ꯔ ꯀꯌꯥꯒ ꯂꯣꯏꯅꯅ ꯑꯃꯗꯤ ꯃꯍꯥꯛꯀꯤ ꯃꯁꯥꯗ ꯌꯣꯛꯂꯤꯡ ꯐꯔꯥꯡ ꯆꯟꯗꯨꯅ ꯊꯝꯈ꯭ꯔꯤꯕꯅꯤ ꯑꯗꯨꯅ ꯅꯍꯥꯛꯅ ꯂꯩꯋꯥ ꯃꯟꯇ꯭ꯔꯁꯤꯡ ꯑꯁꯤ ꯃꯄꯨꯡ ꯐꯥꯅ ꯍꯩꯔꯕ ꯃꯇꯨꯡꯗ ꯅꯍꯥꯛꯅ ꯅꯪꯒꯤ ꯅꯄꯥꯕꯨꯡ ꯑꯗꯨꯕꯨ ꯐꯪꯖꯒꯅꯤ ꯑꯗꯨꯝꯅ ꯍꯥꯏꯔꯛꯄꯗ ꯗꯣꯕꯤ ꯌꯥꯡꯖꯨꯟꯅ ꯃꯍꯩ ꯑꯗꯣ ꯃꯄꯨꯡ ꯐꯥꯅꯕꯒꯤꯗꯃꯛꯇ ꯇꯝꯕꯤꯔꯣ ꯑꯩ ꯏꯄꯥꯕꯨꯡꯕꯨ ꯀꯣꯊꯣꯛꯇꯨꯅ ꯃꯍꯥꯛꯀꯤ ꯃꯊꯧ ꯃꯉꯝ ꯄꯥꯡꯊꯣꯛꯀꯅꯤ ꯍꯥꯏꯗꯨꯅ ꯗꯣꯕꯤ ꯌꯥꯡꯖꯨꯟꯅ ꯃꯥꯂꯦꯝꯖꯥꯏꯗ ꯍꯟꯅ ꯍꯥꯏꯔꯤ ꯑꯗꯨꯝꯅ ꯍꯥꯏꯔꯛꯄꯗꯒꯤꯗꯤ ꯃꯥꯂꯦꯝꯖꯥꯏꯅ ꯐꯔꯦ ꯑꯗꯨ ꯑꯣꯏꯔꯕꯗꯤ ꯅꯍꯥꯛꯅ ꯄꯣꯏꯔꯩ ꯈꯣꯝꯕꯕꯨ ꯍꯥꯟꯅ ꯍꯥꯠꯀꯗꯕꯅꯤ ꯃꯍꯥꯛ ꯍꯥꯠꯂꯕꯗꯤ ꯄꯣꯏꯔꯩ ꯈꯣꯝꯕꯅ ꯍꯩꯔꯤꯕ ꯃꯍꯩ ꯄꯨꯝꯅꯃꯛ ꯅꯉꯣꯟꯗ ꯂꯣꯏꯅꯃꯛ ꯆꯪꯂꯛꯂꯒꯅꯤ ꯑꯗꯨ ꯑꯣꯏꯔꯕꯗꯤ ꯅꯄꯥꯕꯨꯡꯕꯨ ꯅꯪꯅ ꯁꯣꯏꯗꯅ ꯃꯊꯧ ꯃꯉꯝ ꯄꯥꯡꯊꯣꯛꯄ ꯉꯝꯒꯅꯤ ꯍꯥꯏꯔꯤ ꯋꯥꯐꯝ ꯑꯗꯨ ꯇꯥꯕꯗ ꯗꯣꯕꯤ ꯌꯥꯡꯖꯨꯟꯅ ꯄꯣꯏꯔꯩ ꯈꯣꯝꯕꯕꯨ ꯍꯥꯠꯀꯅꯤ ꯍꯥꯏꯗꯨꯅ ꯃꯍꯥꯛꯅ ꯌꯥꯝꯅ ꯍꯧꯅ ꯂꯥꯎꯈ꯭ꯔꯦ ꯁꯣꯝꯗꯅ ꯀꯝꯗꯧꯔꯤ ꯎꯔꯤꯖꯥꯝꯕ ꯑꯃꯗꯤ ꯄꯣꯏꯔꯩ ꯈꯣꯝꯕ ꯈꯨꯜꯒꯤ ꯂꯧꯀꯣꯜ ꯑꯗꯨꯒꯤ ꯃꯇꯥꯏ ꯑꯃ ꯌꯧꯁꯤꯜꯂꯛꯂꯕꯗ ꯎꯔꯤꯖꯥꯝꯕꯅ ꯄꯣꯏꯔꯩ ꯈꯣꯝꯕꯗ ꯃꯐꯝ ꯑꯁꯤ ꯏꯁꯨꯛ ꯁꯨꯛꯏ ꯏꯃꯝ ꯃꯝꯃꯤ ꯃꯐꯝ ꯑꯁꯤꯒꯤ ꯈꯨꯗꯣꯡꯆꯥꯕ ꯂꯧꯔꯒ ꯅꯍꯥꯛꯅ ꯁꯨꯛꯂ ꯃꯝꯂꯕ ꯅꯣꯡꯍꯧ ꯑꯃꯕꯨ ꯀꯧꯔꯨ ꯑꯗꯨꯗꯨꯒ ꯅꯍꯥꯛꯅ ꯆꯤꯡꯒꯤ ꯆꯤꯡꯃꯥꯏ ꯑꯗꯨꯗ ꯂꯩꯔꯤꯕ ꯃꯃꯥ ꯃꯆꯥ ꯑꯗꯨꯕꯨ ꯆꯦꯟꯊꯔꯒꯦ ꯃꯇꯥꯒꯨꯝ ꯏꯁꯤꯡꯅ ꯍꯩꯊꯒꯗꯕꯅꯤ ꯑꯗꯨꯝꯅ ꯍꯥꯏꯔꯛꯄꯗ ꯄꯣꯏꯔꯩ ꯈꯣꯝꯕꯅ ꯃꯔꯥꯟ ꯁꯨꯛꯂꯩ ꯂꯩꯇꯕ ꯃꯤꯁꯛ ꯑꯃꯕꯨ ꯃꯇꯨꯝꯅ ꯇꯧꯕ ꯍꯧꯅꯗꯦ ꯑꯗꯨꯝꯅ ꯍꯥꯏꯔꯛꯄꯗ ꯎꯔꯤꯖꯥꯝꯕꯅ ꯃꯗꯣ ꯅꯍꯥꯛꯀꯤ ꯆꯥꯡꯌꯦꯡꯅꯤ ꯃꯗꯨ ꯇꯧꯍꯧꯗꯕ ꯇꯥꯔꯕꯗꯤ ꯅꯍꯥꯛ ꯁꯣꯏꯗꯅ ꯉꯁꯤꯗꯒꯤ ꯏꯀꯨꯏ ꯀꯨꯏꯗꯅ ꯅꯍꯥꯛꯀꯤ ꯅꯨꯄꯤ ꯑꯉꯥꯡꯒ ꯂꯣꯏꯅꯅ ꯁꯤꯔꯒꯅꯤ ꯅꯍꯥꯛꯀꯤ ꯅꯨꯄꯤꯅ ꯂꯩꯃꯥꯏꯗ ꯑꯣꯟꯅ ꯊꯣꯏꯅ ꯏꯈꯦꯡ ꯃꯔꯛꯇ ꯑꯃꯗꯤ ꯅꯆꯥꯅ ꯁꯤꯔꯕ ꯅꯨꯄꯤꯒꯤ ꯃꯅꯥꯛꯇ ꯀꯞꯂꯤꯕꯗු ꯅꯍꯥꯛꯄꯨ ꯎꯅꯤꯡꯕ꯭ꯔꯥ ꯍꯥꯏꯗꯨꯅ ꯍꯪꯂꯛꯄꯗ ꯄꯣꯏꯔꯩ ꯈꯣꯝꯕ ꯁ꯭ꯋꯥꯏ ꯂꯥꯎꯏ ꯎꯄꯥꯏ ꯂꯩꯇ꯭ꯔꯕ ꯄꯣꯏꯔꯩ ꯈꯣꯝꯕꯅ ꯍꯣꯏ ꯑꯩ ꯇꯧꯖꯔꯒꯦ ꯑꯁꯨꯝꯅ ꯍꯥꯏꯔꯝꯂꯒ ꯄꯣꯏꯔꯩ ꯈꯣꯝꯕꯅ ꯂꯩꯋꯥ ꯃꯟꯇ꯭ꯔ ꯈꯔ ꯁꯣꯜꯂꯒ ꯃꯥꯂꯦꯝ ꯂꯩꯃ ꯑꯗꯨꯗ ꯈꯨꯕꯥꯛꯅ ꯅꯝꯃꯤ ꯑꯗꯨꯒ ꯃꯈꯨꯠ ꯑꯗꯨ ꯊꯥꯡꯒꯠꯂꯛꯂꯒ ꯃꯥꯂꯦꯝ ꯑꯇꯤꯌꯥ ꯃꯊꯛꯇ ꯃꯈꯨꯠ ꯑꯗꯨꯅ ꯊꯥꯡꯒꯠꯂꯒ ꯅꯣꯡ ꯃꯄꯩ ꯀꯌꯥꯕꯨ ꯃꯍꯥꯛꯅ ꯀꯧꯈ꯭ꯔꯤ ꯑꯗꯨꯗꯨꯒ ꯆꯤꯡꯒꯤ ꯆꯤꯡꯃꯥꯏ ꯑꯗꯣꯝꯗ ꯆꯠꯈꯤꯅꯕꯒꯤꯗꯃꯛꯇ ꯌꯥꯊꯪ ꯇꯧꯕꯗꯒꯤ ꯑꯃꯨꯕ ꯅꯣꯡ ꯃꯄꯩ ꯆꯕꯨꯜ ꯑꯃ ꯆꯤꯡꯃꯥꯏ ꯑꯗꯨꯗ ꯄꯥꯏꯔꯛꯇꯨꯅ ꯆꯤꯡꯃꯥꯏ ꯑꯗꯨꯗ ꯅꯣꯡ ꯍꯩꯊꯈ꯭ꯔꯤ ꯑꯗꯨꯝꯅ ꯅꯣꯡ ꯍꯩꯊꯔꯛꯂꯤꯕꯗꯨ ꯗꯣꯕꯤ ꯌꯥꯡꯖꯨꯟꯅ ꯂꯩꯔꯤꯕ ꯌꯨꯝ ꯑꯗꯣꯝꯗ ꯅꯠꯇꯦ ꯆꯤꯡ ꯑꯗꯨꯒꯤ ꯆꯤꯡꯃꯥꯏ ꯅꯥꯀꯜ ꯑꯃꯔꯣꯝꯗꯅꯤ ꯃꯇꯧ ꯑꯁꯨꯝꯅ ꯑꯀꯟꯕ ꯃꯑꯣꯡꯗ ꯍꯩꯊꯔꯛꯂꯤꯕ ꯅꯣꯡꯍꯧ ꯑꯗꯨꯅ ꯍꯩꯊꯔꯤꯕꯁꯤ ꯗꯣꯕꯤ ꯌꯥꯡꯖꯨꯟ ꯑꯃꯗꯤ ꯃꯥꯂꯦꯝꯖꯥꯏ ꯃꯈꯣꯏ ꯑꯅꯤꯅ ꯂꯩꯔꯤꯕ ꯃꯐꯝ ꯑꯗꯨꯃꯛꯇꯅꯤ ꯑꯗꯨꯝꯅ ꯑꯀꯟꯕ ꯃꯑꯣꯡꯗ ꯅꯣꯡ ꯍꯩꯊꯔꯛꯄ ꯑꯗꯨꯗ ꯗꯣꯕꯤ ꯌꯥꯡꯖꯨꯟꯅ ꯏꯉꯛ ꯉꯛꯅ ꯃꯥꯂꯦꯝꯖꯥꯏꯗ ꯀꯔꯤꯅꯣ ꯑꯁꯨꯛ ꯀꯟꯅ ꯅꯣꯡ ꯍꯩꯊꯔꯛꯂꯤꯕ ꯑꯗꯨꯒ ꯀꯜꯂꯕ ꯅꯨꯡꯁꯤꯠ ꯑꯃꯗꯤ ꯀꯜꯂꯕ ꯁꯥꯎꯟꯒ ꯂꯣꯏꯅꯅ ꯍꯩꯊꯔꯛꯂꯤ ꯑꯗꯨꯒ ꯑꯇꯣꯞꯄ ꯆꯤꯡꯃꯥꯏꯁꯤꯡꯗꯗꯤ ꯑꯃꯠꯇ ꯅꯣꯡ ꯑꯁꯦ ꯍꯩꯊꯔꯤ ꯍꯥꯏꯗꯨꯅ ꯗꯣꯕꯤ ꯌꯥꯡꯖꯨꯟꯅ ꯃꯥꯂꯦꯝꯖꯥꯏꯗ ꯍꯪꯉꯤ
Matam aduda Malem Jaina tawriba punamuk asi poirei khomba hariba nahaki nayamba adun trokliba thabakni nahaku mafam masta leiri haiba khangbadagi yamlaba ising akanba nungsit mayam masna nahaku humduna pukhraga lokhada thadaduna haranaba chilakliba mahaki thawrangni yengu migiri nangbu haranaba sinba horoklei aduga nahakna hojik phawba mahaku nayambani haiduna yengduna leiri haiduna dubi yangjunbu saunaba wa kaya hairi mafam adu taba dubi yangjunna aisu masigi maramda khara makhai khanglabani ai tawke haramlaga mamit jejet uisinki matau asumna dobi yangjunna mamit hek uisinkibaga mahaki akoibaduta akanba nungsit horakle aduga akanba nungsit aduna mahaki masa punamak humdoktuna purage matawkum silakpa aduta dobi yangjungi manakta leiriba malemjai yamna harawri dobi yangjungi mahi asi ubada malemjaina mahanga tamkiba lewa ado yamna thuna hairamba sita yamna haraujari ngehak leraga dobi yangjunna mahaki akoibada akanba mawongda sitliba nungsit ado mathak romda hongkalaktuna mathakta angakpa amaga loinana haithariba nongyamsing adubu khudakta humdokre matau asumna yamlaba nongho adubu mahakna khomjinduna nongle nungsit aduna humduna pukhraga poirei khombagi lamdam adomda humduna purakle dobi yangjunna su poirei khombagi khul adubu khangi aduga poirei khombana su singmai adubu khanglibani matawa sumna dobi yangjunna humduna purakliba nungdum aduna poirei khombagi khul adutta akkanba mawongda nong haitharakli poirei khombana haithabadati supna khaki ising khaktabak haibadi nong khaktabak suhanbani aduga dobi yangjungina akkanba mawongda akhak araw loina haitharakli adumna tawrakpa aduta poirei khombana achacha airadi mahaku soktana bahadna to pachingchip amada haithali aduga mahangnadi aibu mang taganabagi damakta aigi khulda sukkanba thabak chatharakpa khangani do masigi angangse asumna khallaga poirei khombana mahaki su leiwa mantra kaya tawduna mahaki masa aduda nanthajari aduga mahaki sorna yamna chawraba maibul ama kamthoktuna semlei madu ubada uri jambana hi masigi lewa siri aina amukta phawba tamkhidri aduga mahakti kamthongna kadaidagi hairiba jatno masi manglam chatta mahaki mapaibongo khomeina sijindaramba lewani mahaki kamthorokpa sordagi maibul semduna khungring asibu ngalhankhibani amamba nohongno oirakba matam maduda adugumna ngasi su mahana puthorakli adumna wakhal khandru leiringai poirei khombana mahana puthorakliba maibul adubu yamna thapna langkhi haibadi amubu noho aduki chabul marak aduta langchinki aduma langchinkhiba adutta amuba maikhu chabul singado tapna mami sami mangkhri anganba maingal chabul adunna punamapu maithiba pikhrei madu ubada uri jamba ngakpada thengri poirei khombada wonsil laktuna isu kariro nang ngasi tawriba mahi asiri masiri aina phawba haitaba mahini napa aibungo khomai matomtana haiba mahini masi nangna matau karamna khangjari adumna hanglakpaduta poirei khomba tumina ngehakdang lei aduga makha tana hairi ipu ai su khangti aigi pabungna aina angang oiringai phungkhak chawrpa matamda aigi ikut asi paiduna mahaki masadagi karigumba khara aigi isada tawkhi mahana adumna murum sulaga aigi khubak asida mahaki khubakna pairaga mahanga leiwa sunu matamda aigi isa asida karino khangtaba haifam khangtaba awaba amadi mareng chatpa saching hoba kaya ma tawkhi madugi matung madu hek loibaga aikhoigi pabung do mahak ikui kuidana adumak sikhibani thabak asi karigidamakta ingona tormano khangdi tawudabu ojana takliba mahi ado khitang hek khangbaga isa itomta hana khangkhraba magum mathang khangi Marudonatana atupa mahi kaya amasu aigi khumlen manglanda aigi pabungna takpiri maramaduna masi punamak aina mathang masa matumta panghaida hairaklibani adumna hairakpata uri jambana fare aduiba taragati nahak aina tambagi mathau tadre nahak kisu haijaba lewa kaya haiduna nahak haujikti athoiba amaiba ma oirabani maramaduna nahaki napabungbu phumjinduna thamliba phambaltegi kothoktuna mahaki mathau mangam pangtoknanabagidamakta nahakna sem saro wafam adu tabada poirei khombana kari aigi ipabu phajinduna thamli haiba mani bungo nangi napabung haujik phawpa
ꯆꯤꯡꯒꯤ ꯆꯤꯡꯅꯨꯡ ꯑꯃꯗ ꯅꯪꯒꯤ ꯅꯄꯥꯕꯨꯡ ꯐꯨꯝꯖꯤꯟꯗꯨꯅ ꯊꯝꯂꯤ ꯃꯗꯣ ꯀꯣꯊꯣꯛꯂꯒ ꯅꯍꯥꯛꯅ ꯅꯄꯥꯕꯨꯡꯒꯤ ꯃꯊꯧ ꯃꯉꯝ ꯄꯥꯡꯊꯣꯛꯄꯤꯗꯨꯅ ꯂꯩꯔꯝꯂꯦꯟꯗ ꯊꯥꯒꯗꯕꯅꯤꯀꯣ ꯑꯗꯨꯝꯅ ꯍꯥꯏꯔꯝꯕꯗ ꯄꯣꯏꯔꯩ ꯈꯣꯝꯕꯅ ꯑꯗꯨꯗꯤ ꯀꯗꯥꯏꯋꯥꯏꯗ ꯂꯩꯕꯅꯣ ꯍꯥꯏꯗꯨꯅ ꯍꯪꯉꯤ ꯃꯇꯝ ꯑꯗꯨꯗ ꯎꯔꯤꯆꯥꯝꯕꯅ ꯑꯊꯥꯞꯄꯗ ꯈꯨꯗꯣꯝꯕꯤ ꯊꯤꯟꯗꯨꯅ ꯇꯨ आदा उरीबा चावरबा चिंजाव असिदनी नपाबुंगु फुमखिबसे वफम बदु ताबदा पोइरै खोमबना अदु वरबदी कलिगिदमक नखोइना चलक लौथोक्तिबनो आई हौजिमक चलक लौथोक्लुगे हाइरी मतमरद उरी चामना हाय अपंगबा नपाबुंगु फुमखिबदो नमु ताइबक ओइबा इकोइना फुमखिबना तिनी खोयुम लाइगी सक्तम लौरबा कांकुना फुमखिबनी नपाबुंगु फुमखिबा असि खोयुम लाइगुना पांगन कल्लबा आमाइबा अमन फुमखिबनी तिमु लाइमु सिंगना नपाबुंगु फुम मतमदा लुरबा कोम चावरबा पुख्रीगुमना चावना तौरब मतुंगदा फुमजिनख्रिबनी लाइरोन तिलोन कया अमा तौदुना मरमदुना नहागना इहिंग हिंगना तौरुबदा फंगबा कौबा लेगदबा नति नपाबुंगी मसा अदुदा जुलिंग फरांग चंगदुना फुमजिनख्रिबनी मदुना हा करिगिदमक्तनो हाइबा खंग्री अदुमना हाइरकपदा पोइरै खोमबना इपु अदुगिदमकदि करिसु खलुनु आइसु मदुबु कोथोकपा ngमनबा लैवा मंत्र खरा मखैदि हाइजरी अदुमना हाइरकपदा उरी चामबना सुमी खंगफम थोकपनी हाइफम थोकपनी नहागे नपाबुंग नंगोंदा नपाबुंग हाइजरिबा माहि पुनमक नंगोंदसु लोइना पिरमलिबनी फरे अमबु ओइरे हौजी मकेदि मतंग मतम चारि उरेदना नहागना खजितंग तौरुबदा असोमदगी हलकपना हिलिबसे फरे हौजिक्ति नंगसु इमुंगदा चंगनसी मतम मसे थेंगजलकले असुकना हाइरकपदगी पोइरै खोमबा अमदि उरिजामबा युमलोमदा हलखी असोमदा कमदौरी दुबियांगजुनदु महाकी अदु कनख्रबा इरैगी नोंलै अमा ngakthokiba maingal adubu mahanasu uribani मधु उरुबदा महाकु ताकपि तंबिरिबा मालेम जाइदा ओनसिंदुना करिनो अइना अदु कन्ना थाखिबा पोसक अदुबु अंगानबा मैबुल्लमन पुन्नमक मांगहनख्रि मैबुल्लदु कनाना थादोक्लिबनो हाइदुना हंगी मतम मरुत्ता मालेम जाइना मधु पुन्नमक नहागना यामबनी खंजरिबा पोइरै खोमबना तौरिबा ngaktani मैबुल अदुना नंगी ननाक्ता लाक्रिबसी नंगी लाइबक यामना फरबनी करिगुम लाक्लम्बा थोरक्लबदी मधु ngakpa नहागना वागदोरिबनी मरमदुना कानादि नहाकी नपाबुंगबु फुमलिबा मफम मदुदा नहागना चत्तुना नपाबुंगबु लौथोकदबनी अदोमना हाइरकपदा दोबियांगजुनना ngasimak हौजिमक लौथोकपा यागरा हाइदुन हंगी मतमदुदा मालेम जाइना यारोय हौजिक नहाक हाइबगी चांग वाली नहागना मसी पुनमक हाइगे हाइरबदी नहागना करिगुम थबक अमा तौबा ताइ अदोमना हाइरकपदा दोबियांगजुनना करि तौगदबनो हाइदुन हंगी मतमदुदा मालेम जाइना अदुदी अतै करिसुनति नहाकी नसा असिना यामना चावरबा हिंचाय तंबगी सक्तम लौरबा लाइमु अमबु कौथोकदबनी लाइमु असिदा नहागना हाइजगदबनी अइना ख्वाइदगी हाइथोइ सिंथोइबा माहि पुनमक असि अइंगोंदा हाइहनबियु अदुगा हाइख्रबा माहिसिंग अदुबु कावहनबिगनो हाइदुना नहागना मंगोंदा हाइगदबनी मतमदुदा लाइमु अदुना नंगोंदगी तौरिबा थबक अदुगी ममल निरकनी ममल अदु नहागना पीबा ngamlabadi थबक खुदिमक माइ पाकना पांथोकेदोरिबनी नहागना सुकाव कावकंदबा मिसक अम ओइरबदी अइना ताकदोरिबा लैवा मंत्र पुनमक असि नहागना खंगलबदी नहागना पोइरै खोमबु थेंगनबा इनोप नोपरoi अदुमना हाइरकपदा दोबियांगजुनना मदो थबक खुदिमक हौजिमक तौरसी अइना अइगी पाबुंगबु खुदक असिदा लौथोक्तुना हौनबि मतुंगिना मथौ मंगम पांथोकपा पामी हाइरी वाफम मदु ताबदा मालेम जाइना ngasiगidi यारारोय मरमदुना नोसु ngalaklagदोरे मरमदुना नहाग युमदा हल्लो हायेंगदी खरंगना थोलउ अदुगा थबक असि हौगनबा तौसी हाइरी वाफम मदुदा दोबियांगजुनसु होय हाइदुना यारादुना मयुम लोमदा हनखी सोमदना कमदौरी मालेम जाइना महांगना इंसिनबा थबक अदुता दोबियांगजुनसु यारबदुदति यामना हराउजखी करिगिदमक्ता मालेम जाइना दोबियांगजुनदा इंसिनदुना लालसी अमु हवल्लिबा अमति फुमजिनख्रबा कुंजो अमति खोमैपु अमुक हन्ना लौथोक्तुना करिगिदमक्ता मचा मचा ओइबा सिंगसिदा लौथोक्नबगिदमक्ता इंसिलिबनो मसी पुनमक असि खंद्रिबा उरिजामबा अमदि दोबियांगजुन पोइरै खोमबस मखोइनति तौरिबा थबक असिगी मतंगदा मखोइदि करिमता खंगदबनिना खोमैसु महाके मचानुपा पोइरै खोमना लौथोक्लगा मथौ मंगम पांथोक्नबनि हादुना खल्ली अदुगा
ꯀꯨꯟꯖꯣꯕꯨꯁꯨ ꯃꯍꯥꯛꯀꯤ ꯃꯆꯥꯅꯨꯄꯥ ꯗꯣꯕꯤ ꯌꯥꯡꯖꯨꯟꯅ ꯂꯧꯊꯣꯛꯂꯒ ꯃꯊꯧ ꯃꯉꯝ ꯄꯥꯡꯊꯣꯛꯅꯕꯅꯤ ꯍꯥꯏꯗꯨꯅ ꯈꯜꯂꯤ ꯏꯆꯝ ꯆꯝꯅ ꯑꯗꯨꯃꯛ ꯈꯟꯅꯔꯤꯕꯅꯤ ꯑꯗꯨꯕꯨ ꯃꯁꯤ ꯄꯨꯝꯅꯃꯛ ꯇꯧꯍꯜꯂꯤꯕ ꯃꯥꯂꯦꯝꯖꯥꯏꯒꯤ ꯋꯥꯈꯜꯂꯣꯟꯗ ꯀꯔꯤ ꯂꯩꯔꯤꯕꯒꯦ ꯍꯥꯏꯕꯗꯨꯗꯤ ꯃꯈꯣꯏꯅ ꯈꯪꯕ ꯅꯠꯇꯦ ꯑꯁꯨꯝꯅ ꯇꯧꯗꯨꯅ ꯍꯧꯖꯤꯛꯇꯤ ꯅꯨꯃꯤꯠ ꯑꯗꯨꯃ ꯍꯧꯈ꯭ꯔꯤ ꯃꯊꯪꯒꯤ ꯅꯣꯡ ꯉꯥꯜꯂꯛꯂꯕꯗ ꯈꯣꯃꯩꯒꯤ ꯂꯩꯔꯤꯕ ꯈꯨꯡꯒꯪ ꯍꯥꯏꯕꯗꯤ ꯄꯣꯏꯔꯩ ꯈꯣꯝꯕꯅ ꯂꯩꯔꯤꯕ ꯈꯨꯜꯂꯛ ꯑꯗꯨꯗ ꯉꯔꯥꯡ ꯊꯣꯛꯈ꯭ꯔꯤꯕ ꯊꯧꯗꯣꯛ ꯑꯗꯨꯒꯤ ꯃꯇꯥꯡꯗ ꯃꯌꯥꯝ ꯄꯨꯝꯅꯃꯛ ꯋꯥꯔꯤ ꯁꯥꯅꯔꯤ ꯀꯔꯤꯅꯣ ꯉꯔꯥꯡ ꯇꯧꯔꯛꯂꯤꯕ ꯑꯗꯨꯗꯤ ꯍꯥꯏꯗꯨꯅ ꯑꯗꯨꯒ ꯁꯣꯝꯗꯁꯨ ꯀꯝꯗꯧꯔꯤ ꯗꯣꯕꯤ ꯌꯥꯡꯖꯨꯟꯒꯤ ꯆꯤꯡꯃꯥꯏ ꯑꯗꯨꯗ ꯉꯔꯥꯡ ꯊꯣꯛꯈ꯭ꯔꯤꯕ ꯑꯀꯟꯕ ꯅꯣꯡꯂꯩ ꯅꯨꯡꯁꯤꯠ ꯑꯃꯗꯤ ꯅꯣꯡꯖꯨ ꯑꯗꯨꯒꯤ ꯃꯇꯥꯡꯗ ꯊꯪꯅꯅ ꯂꯩꯔꯤꯕ ꯈꯨꯜ ꯑꯗꯨꯒꯤ ꯃꯤꯌꯥꯝ ꯄꯨꯝꯅꯃꯛ ꯑꯗꯨꯅ ꯌꯥꯝꯅ ꯃꯤꯄꯥꯏꯅꯔꯤ ꯃꯃꯥꯡꯉꯩꯗ ꯇꯧꯈꯤꯕ ꯊꯕꯛ ꯑꯗꯨ ꯑꯃꯨꯛ ꯍꯧꯔꯛꯂꯒꯗꯧꯔꯤꯕ ꯖꯥꯠꯂꯥ ꯍꯥꯏꯗꯨꯅ ꯃꯁꯤꯒꯤ ꯃꯇꯨꯡ ꯗꯣꯕꯤ ꯌꯥꯡꯖꯨꯟꯒꯤ ꯌꯨꯝꯗ ꯅꯣꯡꯃ ꯅꯤꯄꯥ ꯑꯃ ꯂꯥꯛꯈꯤ ꯃꯗꯣ ꯀꯧ ꯖꯨꯂꯤꯌꯥꯟꯒꯁꯨ ꯈꯪꯅꯕ ꯃꯤꯑꯣꯏ ꯑꯃ ꯑꯣꯏꯅ ꯇꯧꯏ ꯗꯣꯕꯤ ꯌꯥꯡꯖꯨꯟꯗꯤ ꯆꯤꯡꯗ ꯁꯤꯡ ꯆꯜꯂꯨꯔꯒ ꯆꯪꯁꯤꯜꯂꯛꯄ ꯃꯇꯝꯅꯤ ꯃꯇꯝ ꯑꯗꯨꯗ ꯀꯧ ꯖꯨꯂꯤꯌꯥꯟꯒ ꯅꯨꯄꯥ ꯑꯗꯨꯒ ꯋꯥꯔꯤ ꯋꯥꯇꯥꯏ ꯁꯥꯅꯗꯨꯅ ꯀꯔꯤꯒꯨꯝꯕ ꯃꯔꯩ ꯑꯃ ꯌꯦꯠꯅꯗꯨꯅ ꯂꯩꯔꯝꯃꯤ ꯃꯇꯝ ꯑꯗꯨꯗ ꯗꯣꯕꯤ ꯌꯥꯡꯖꯨꯟ ꯆꯪꯁꯤꯜꯂꯛꯄꯗꯨꯗ ꯅꯤꯄꯥ ꯑꯗꯨꯅ ꯑꯣ ꯏꯕꯨꯡꯉꯣ ꯑꯁꯤꯔꯥ ꯅꯍꯥꯛꯀꯤ ꯅꯆꯥꯅꯨꯄꯥꯗꯣ ꯑꯗꯨꯝꯅ ꯍꯪꯂꯛꯄꯗ ꯀꯧ ꯖꯨꯂꯤꯌꯥꯟꯅ ꯃꯥꯅꯤ ꯐꯔꯦ ꯅꯍꯥꯛꯁꯨ ꯌꯨꯝꯗ ꯍꯜꯂꯣ ꯍꯥꯏꯔꯛꯄꯗ ꯅꯤꯄꯥ ꯑꯗꯨꯅ ꯃꯗꯣ ꯅꯪꯅ ꯑꯩꯉꯣꯟꯗ ꯍꯥꯏꯒꯗꯕ ꯅꯠꯇꯦ ꯑꯩꯅ ꯌꯨꯝꯗ ꯍꯟꯅꯤꯡꯕ ꯃꯇꯝꯗ ꯍꯟꯒꯅꯤ ꯑꯁꯨꯝꯅ ꯍꯥꯏꯔꯒ ꯅꯨꯄꯥ ꯑꯗꯣ ꯗꯣꯕꯤ ꯌꯥꯡꯖꯨꯟꯒꯤ ꯃꯅꯥꯛꯇ ꯆꯪꯁꯤꯜꯂꯛꯏ ꯑꯗꯨꯒ ꯏꯕꯨꯡꯉꯣ ꯅꯪꯒꯤ ꯅꯃꯤꯡꯗꯤ ꯀꯔꯤ ꯀꯧꯏ ꯀꯗꯥꯏꯗ ꯆꯠꯂꯨꯔꯤꯕꯅꯣ ꯅꯪꯕꯣ ꯑꯗꯨꯝꯅ ꯍꯪꯂꯛꯄꯗ ꯗꯣꯕꯤ ꯌꯥꯡꯖꯨꯟꯅ ꯑꯩꯍꯥꯛ ꯆꯤꯡꯗ ꯁꯤꯡ ꯆꯟꯕ ꯆꯠꯂꯨꯔꯤꯕꯅꯤ ꯍꯣꯔꯦꯟ ꯅꯨꯃꯤꯗꯥꯡ ꯆꯥꯛ ꯊꯣꯡꯅꯕ ꯑꯗꯣ ꯑꯗꯣꯝꯅ ꯀꯅꯥ ꯑꯣꯏꯔꯕꯅꯣ ꯍꯥꯏꯗꯨꯅ ꯍꯪꯉꯤ ꯃꯇꯝ ꯑꯗꯨꯗ ꯅꯨꯄꯥ ꯑꯗꯨꯅ ꯑꯩꯒꯤ ꯏꯃꯤꯡ ꯁꯕꯨꯇ꯭ꯔ ꯍꯥꯏꯅ ꯀꯧꯏ ꯑꯩ ꯑꯁꯦ ꯅꯈꯣꯏꯅ ꯂꯩꯔꯤꯕ ꯆꯤꯡ ꯑꯁꯤꯗꯒꯤ ꯈꯔ ꯆꯠꯂꯒ ꯂꯩꯔꯤꯕ ꯈꯨꯜ ꯑꯗꯨꯗꯒꯤꯅꯤ ꯃꯐꯝ ꯑꯗꯨꯗꯒꯤ ꯉꯔꯥꯡ ꯊꯣꯛꯈ꯭ꯔꯤꯕ ꯊꯧꯗꯣꯛꯁꯤꯡ ꯑꯗꯨꯒꯤ ꯃꯇꯥꯡꯗ ꯑꯩꯈꯣꯏꯅ ꯂꯣꯏꯅꯃꯛ ꯈꯪꯂꯦ ꯎꯔꯦ ꯃꯗꯣ ꯀꯔꯤ ꯀꯝꯗꯧꯕꯅꯣ ꯍꯥꯏꯕꯗꯨ ꯍꯪꯂꯨꯒꯦ ꯍꯥꯏꯗꯨꯅ ꯆꯤꯡ ꯑꯁꯤꯗ ꯂꯥꯛꯂꯤꯕꯅꯤ ꯅꯃꯥꯅꯆꯥ ꯆꯤꯡ ꯑꯁꯤꯗ ꯂꯩ ꯍꯥꯏꯕꯁꯤ ꯑꯩꯈꯣꯏꯗꯤ ꯈꯪꯕꯨ ꯈꯪꯂꯨꯗ꯭ꯔꯤ ꯐꯔꯦ ꯅꯃꯥꯅꯆꯥ ꯑꯅꯤꯁꯨ ꯑꯩꯈꯣꯏꯒꯤ ꯈꯨꯜꯗ ꯆꯠꯇꯨꯅ ꯅꯈꯣꯏ ꯑꯅꯤꯕꯨꯁꯨ ꯑꯩꯅ ꯆꯪꯖꯐꯝ ꯄꯤꯗꯨꯅ ꯊꯝꯂꯒꯅꯤ ꯀꯔꯤꯒꯤꯗꯃꯛꯇ ꯅꯃꯥꯅꯆꯥ ꯈꯛꯇꯃꯛ ꯆꯤꯡꯒꯤ ꯆꯤꯡꯃꯥꯏ ꯑꯁꯤꯗ ꯂꯩꯒꯅꯤ ꯑꯗꯨꯝꯅ ꯍꯥꯏꯔꯛꯄꯗ ꯗꯣꯕꯤ ꯌꯥꯡꯖꯨꯟꯅ ꯃꯗꯨꯒꯤꯗꯃꯛ ꯊꯣꯏꯅ ꯈꯟꯕꯤꯔꯨꯔꯒꯅꯨ ꯑꯩꯅ ꯑꯉꯥꯡ ꯑꯣꯏꯔꯤꯉꯩ ꯃꯇꯝꯗ ꯈꯨꯜ ꯑꯗꯨꯗ ꯑꯩꯅ ꯀꯌꯥꯔꯛ ꯍꯟꯅ ꯂꯥꯛꯈꯤ ꯑꯗꯨꯕꯨ ꯈꯨꯜꯒꯤ ꯃꯤꯌꯥꯝꯅ ꯑꯩꯕꯨ ꯎꯕ ꯈꯨꯗꯤꯡ ꯀꯣꯏꯇꯥꯟ ꯇꯥꯟꯈꯤꯕꯅꯤ ꯃꯁꯤꯗꯒꯤꯗꯤ ꯑꯩ ꯈꯨꯜ ꯑꯗꯨꯗ ꯑꯗꯨꯃꯛ ꯂꯥꯛꯈꯤꯗ꯭ꯔꯕꯅꯤ ꯋꯥꯐꯝ ꯑꯗꯨ ꯇꯥꯕꯗ ꯁꯧꯕꯨꯠꯇ꯭ꯔꯅ ꯃꯇꯝꯗꯣ ꯑꯩꯅ ꯑꯇꯣꯞꯄ ꯃꯐꯝ ꯑꯃꯗ ꯂꯥꯡꯐꯩ ꯆꯠꯂꯤꯉꯩꯗ ꯑꯣꯏꯔꯝꯕꯁꯨ ꯌꯥꯏ ꯐꯔꯦ ꯍꯧꯖꯤꯛꯇꯤ ꯑꯩ ꯂꯥꯛꯂꯦꯗꯅ ꯑꯩꯅ ꯅꯪꯒꯤ ꯄꯨꯝꯅꯃꯛ ꯐꯅꯕ ꯁꯤꯟꯒꯅꯤ ꯑꯗꯨꯝꯅ ꯍꯥꯏꯔꯛꯄꯗ ꯀꯧ ꯖꯨꯂꯤꯌꯥꯟꯅ ꯌꯥꯗꯦ ꯑꯩꯈꯣꯏꯗꯤ ꯃꯐꯝ ꯑꯁꯤꯗ ꯑꯗꯨꯃꯛ ꯂꯩꯖꯍꯧꯔꯒꯦ ꯅꯍꯥꯛ ꯆꯠꯈ꯭ꯔꯣ ꯍꯥꯏꯗꯨꯅ ꯍꯟꯖꯤꯟ ꯍꯟꯖꯤꯟ ꯍꯥꯏꯔꯛꯄꯗꯒꯤ ꯁꯧꯕꯨꯠꯇ꯭ꯔꯁꯨ ꯎꯄꯥꯏ ꯂꯩꯇꯅ ꯐꯔꯦ ꯅꯈꯣꯏꯅ ꯈꯖꯤꯛꯇꯪ ꯈꯨꯗꯣꯡ ꯊꯤꯔꯛꯄꯗ ꯑꯩꯈꯣꯏꯗ ꯍꯥꯏꯔꯛꯀꯗꯕꯅꯤ ꯑꯗꯨꯒ ꯇꯧꯒꯗꯕꯗꯤ ꯅꯈꯣꯏꯅ ꯆꯤꯡ ꯑꯁꯤꯒꯤ ꯃꯅꯨꯡꯗ ꯐꯨꯝꯖꯤꯟꯈ꯭ꯔꯕ ꯅꯈꯣꯏꯒꯤ ꯅꯄꯥꯕꯨꯡ ꯀꯨꯟꯖꯣ ꯀꯩꯗꯧꯅꯨꯡꯗ ꯂꯧꯊꯣꯛꯅꯕ ꯍꯣꯠꯅꯔꯣꯏꯗꯕꯅꯤ ꯃꯍꯥꯛꯇꯣ ꯈ꯭ꯋꯥꯏꯗꯒꯤ ꯐꯠꯇꯕ ꯃꯤꯅꯤ ꯍꯥꯏꯔꯝꯂꯒ ꯁꯧꯕꯨꯠꯇ꯭ꯔꯗꯣ ꯆꯠꯈ꯭ꯔꯦ ꯁꯧꯕꯨꯠꯇ꯭ꯔꯅ ꯍꯦꯛ ꯆꯠꯈꯤꯕ ꯃꯇꯨꯡꯗ ꯀꯧ ꯖꯨꯂꯤꯌꯥꯟꯒꯤ ꯃꯅꯥꯛꯇ ꯗꯣꯕꯤ ꯌꯥꯡꯖꯨꯟꯗꯨ ꯄꯔꯞ ꯆꯪꯁꯤꯜꯂꯛꯂꯒ ꯀꯔꯤꯅꯣ ꯏꯃꯥ ꯅꯤꯄꯥ ꯑꯁꯤꯅ ꯑꯩꯒꯤ ꯄꯥꯕꯨꯡꯕꯨ ꯈ꯭ꯋꯥꯏꯗꯒꯤ ꯐꯠꯇꯕ ꯃꯤꯅꯤ ꯍꯥꯏꯔꯝꯂꯤꯕꯁꯤ ꯀꯔꯝꯅꯅꯣ ꯑꯩꯈꯣꯏ ꯄꯥꯕꯨꯡꯁꯤ ꯐꯠꯇꯕ꯭ꯔꯥ ꯍꯥꯏꯗꯨꯅ ꯍꯪꯉꯤ ꯋꯥꯐꯝ ꯑꯗꯨ ꯇꯥꯕꯗ ꯀꯧ ꯖꯨꯂꯤꯌꯥꯟꯅ ꯅꯄꯥꯕꯨꯡ ꯀꯅꯥꯅ ꯐꯠꯇꯦ ꯍꯥꯏꯔꯤꯕꯅꯣ ꯅꯄꯥꯕꯨꯡꯅ ꯑꯩꯈꯣꯏꯒꯤ ꯈꯨꯜ ꯑꯁꯤꯒꯤꯗꯃꯛ ꯌꯥꯝꯅ ꯇꯧꯕꯤꯔꯝꯈ꯭ꯔꯕ ꯖꯥꯠꯅꯤ ꯈꯨꯜ ꯑꯁꯤꯒꯤꯗꯃꯛꯇ ꯃꯍꯥꯛꯅ ꯂꯥꯏꯁꯪ ꯑꯆꯧꯕ ꯑꯃꯁꯨ ꯁꯥꯗꯨꯅ ꯃꯌꯥꯝ ꯄꯨꯝꯅꯃꯛ ꯂꯥꯏ ꯈꯣꯏꯔꯝꯍꯜꯂꯤꯕꯅꯤ ꯑꯗꯨꯒꯤꯁꯨ ꯃꯊꯛꯇ ꯈꯨꯜ ꯑꯁꯤꯗ ꯂꯥꯛꯄ ꯑꯆꯧꯕ ꯂꯩꯅꯥ ꯂꯥꯏꯆꯠ ꯈꯨꯗꯤꯡꯃꯛ ꯃꯍꯥꯛꯅ ꯂꯥꯌꯦꯡꯈꯤꯕ ꯉꯥꯛꯇꯅꯤ ꯑꯗꯨꯒ ꯍꯧꯖꯤꯛꯅ ꯃꯈꯣꯏꯅ ꯅꯍꯥꯛꯀꯤ ꯅꯄꯥꯕꯨꯡꯕꯨ ꯐꯠꯇꯕ ꯃꯤꯑꯣꯏ ꯑꯃꯒꯨꯝꯅ ꯎꯔꯤ ꯍꯥꯏꯗꯨꯅ ꯆꯩꯔꯤ ꯑꯗꯨ ꯅꯠꯇꯅ ꯑꯇꯣꯞꯄ ꯈꯨꯜ ꯑꯁꯤ ꯍꯥꯏꯕꯗꯤ ꯈꯣꯃꯩꯒꯤ ꯈꯨꯜ ꯑꯗꯨꯗꯒꯤ ꯂꯥꯟꯗꯥꯔꯛꯄ ꯈꯨꯗꯤꯡꯃꯛ ꯅꯄꯥꯕꯨꯡꯅ ꯉꯥꯛꯈꯤꯕ ꯉꯥꯛꯇꯅꯤ ꯅꯄꯥꯕꯨꯡꯅꯁꯨ ꯃꯊ꯭ꯋꯥꯏ ꯈꯨꯕꯥꯛꯇ ꯍꯥꯞꯇꯨꯅ ꯍꯣꯠꯅꯈꯤꯕꯅꯤ ꯃꯁꯥ ꯐꯥꯎꯕ ꯂꯥꯟꯐꯝ ꯑꯗꯨꯗ ꯊꯋꯥꯏ ꯀꯠꯇꯨꯅ ꯐꯨꯝꯖꯤꯟꯗꯨꯅ ꯂꯩꯈ꯭ꯔꯤꯕ ꯑꯁꯤꯅꯤ ꯑꯗꯣꯝꯅ ꯍꯥꯏꯔꯛꯄꯗ ꯗꯣꯕꯤ ꯌꯥꯡꯖꯨꯟꯅ ꯃꯈꯣꯏꯒꯤꯗꯃꯛꯇ ꯑꯗꯨꯛꯀꯝꯅ ꯍꯣꯠꯅꯈ꯭ꯔꯤꯕ ꯃꯤꯑꯣꯏ ꯑꯃꯕꯨ ꯃꯈꯣꯏꯅ ꯊꯥꯒꯠꯄ ꯑꯃꯗꯤ ꯂꯥꯛꯄꯒꯤ ꯃꯍꯨꯠꯇ ꯈ꯭ꯋꯥꯏꯗꯒꯤ ꯐꯠꯇꯕ ꯃꯤꯅꯤ ꯍꯥꯏꯔꯝꯂꯤꯕꯁꯤ ꯀꯔꯤꯒꯤꯅꯣ ꯃꯅꯨꯡꯗ ꯋꯥꯔꯤ ꯑꯃꯗꯤ ꯂꯩꯔꯤ ꯍꯥꯏꯗꯨꯅ ꯗꯣꯕꯤ ꯌꯥꯡꯖꯨꯟꯅ ꯈꯟꯈꯤ ꯃꯁꯤꯒꯤ ꯃꯇꯨꯡ ꯍꯧꯖꯤꯛꯇꯤ ꯃꯇꯝ ꯑꯗꯨ ꯍꯧꯖꯤꯟꯈ꯭ꯔꯤ ꯁꯣꯝꯗꯅ ꯀꯝꯗꯧꯔꯤ ꯎꯔꯤꯖꯥꯝꯕꯅ ꯄꯣꯏꯔꯩ ꯈꯣꯝꯕꯗ ꯅꯍꯥꯛꯀꯤ ꯅꯄꯥꯕꯨꯡꯅ ꯐꯨꯝꯂꯝꯕ ꯆꯤꯡ ꯑꯗꯣ ꯍꯧꯖꯤꯛꯇꯤ ꯑꯁꯨꯛꯀꯤ ꯃꯇꯤꯛ ꯁꯣꯡꯖꯜꯂꯦ ꯃꯔꯝ ꯑꯗꯨꯅ ꯅꯍꯥꯛꯅ ꯆꯠꯂꯒ ꯆꯤꯡ ꯑꯗꯣ ꯁꯦꯡꯗꯣꯛꯂꯨꯕ ꯍꯥꯏꯕꯁꯤ ꯑꯔꯥꯏꯕ ꯑꯃꯗꯤ ꯑꯣꯏꯔꯔꯣꯏ ꯃꯔꯝ ꯑꯗꯨꯅ ꯆꯤꯡ ꯑꯗꯣ ꯅꯍꯥꯛꯅ ꯂꯥꯃꯩ ꯊꯥꯗꯨꯅ ꯑꯍꯥꯟꯕꯗ ꯁꯦꯡꯗꯣꯛꯀꯗꯕꯅꯤ ꯃꯗꯨꯒꯤ ꯃꯇꯨꯡꯗ ꯆꯤꯡ ꯑꯗꯨꯒꯤ ꯆꯤꯡꯗꯣꯟꯗ ꯀꯥꯈꯠꯂꯒ ꯅꯄꯥꯕꯨꯡꯒꯤ ꯑꯁꯤꯕ ꯊꯋꯥꯏ ꯃꯤꯔꯦꯜ ꯑꯣꯏꯔꯤꯕ ꯃꯐꯝ ꯑꯗꯨꯗ ꯅꯍꯥꯛꯅ ꯆꯠꯇꯨꯅ ꯅꯄꯥꯕꯨꯡꯗ ꯍꯥꯏꯖꯒꯗꯕꯅꯤ ꯃꯗꯨꯒꯤ ꯃꯇꯨꯡꯗ ꯅꯍꯥꯛꯅ
ꯐꯨꯝꯖꯤꯟꯗꯨꯅ ꯂꯩꯔꯤꯕ ꯅꯄꯥꯕꯨꯡꯕꯨ ꯂꯧꯊꯣꯛꯄ ꯌꯥꯒꯅꯤ ꯃꯗꯨ ꯅꯠꯇ꯭ꯔꯕꯗꯤ ꯂꯧꯊꯣꯛꯄ ꯁꯨꯡꯌꯥ ꯌꯥꯔꯣꯏ ꯇꯧꯕꯇꯕꯨ ꯂꯧꯊꯣꯛꯄ ꯃꯇꯝꯗ ꯅꯍꯥꯛꯅ ꯈꯨꯠꯂꯥꯏ ꯑꯃꯠꯇ ꯁꯤꯖꯤꯟꯅꯔꯣꯏꯗꯕꯅꯤ ꯅꯍꯥꯛꯀꯤ ꯃꯍꯩꯅ ꯂꯧꯊꯣꯛꯀꯗꯕꯅꯤ ꯍꯥꯏꯔꯤ ꯋꯥꯐꯝ ꯑꯗꯨ ꯇꯥꯕꯗ ꯄꯣꯏꯔꯩꯈꯣꯝꯕꯅ ꯑꯗꯨꯗꯤ ꯊꯕꯛ ꯑꯗꯣ ꯍꯧꯖꯤꯛꯃꯛ ꯉꯁꯤꯃꯛ ꯇꯧꯔꯨꯔꯒꯦ ꯍꯥꯏꯔꯤ ꯃꯗꯨꯗ ꯎꯔꯤꯖꯥꯝꯕꯅ ꯌꯥꯗꯦ ꯃꯗꯨꯒꯤ ꯑꯀꯛꯅꯕ ꯃꯇꯝ ꯑꯃ ꯂꯩꯒꯗꯕꯅꯤ ꯅꯄꯥꯕꯨꯡꯕꯨ ꯂꯥꯟ ꯇꯧꯗꯨꯅ ꯐꯨꯝꯈ꯭ꯔꯤꯕꯗꯨ ꯏꯉꯥ ꯏꯉꯦꯟꯒꯤ ꯃꯇꯝꯗꯅꯤ ꯃꯇꯝ ꯑꯗꯨꯗ ꯅꯍꯥꯛꯅ ꯆꯠꯇꯨꯅ ꯅꯄꯥꯕꯨꯡꯒꯤ ꯃꯍꯥꯛꯄꯨ ꯐꯨꯝꯖꯤꯜꯂꯤꯕ ꯆꯤꯡꯗꯣꯟ ꯑꯗꯨꯗ ꯆꯠꯇꯨꯅ ꯅꯄꯥꯕꯨꯡꯕꯨ ꯂꯧꯊꯣꯛꯀꯗꯕꯅꯤ ꯃꯗꯨ ꯅꯠꯇ꯭ꯔꯕꯗꯤ ꯅꯄꯥꯕꯨꯡꯒꯤ ꯊꯋꯥꯏ ꯃꯤꯔꯦꯜ ꯑꯗꯣ ꯐꯠꯇꯕ ꯑꯃ ꯑꯣꯜꯂꯛꯀꯗꯧꯔꯤꯕꯅꯤ ꯃꯇꯝ ꯆꯥꯗꯅ ꯂꯧꯊꯣꯛꯂꯨꯕꯗꯒꯤ ꯐꯔꯦ ꯃꯇꯝ ꯑꯗꯨ ꯌꯧꯗ꯭ꯔꯤꯕ ꯐꯥꯎꯕꯗꯤ ꯅꯪꯒ ꯑꯩꯒ ꯃꯍꯩ ꯇꯝꯗꯨꯅ ꯑꯃꯗꯤ ꯑꯇꯣꯞꯄ ꯍꯤꯔꯝꯒꯤꯗꯃꯛ ꯇꯧꯒꯗꯕꯅꯤ ꯃꯔꯝ ꯑꯁꯤꯗ ꯅꯪꯒꯤ ꯌꯦꯛꯅꯕ ꯑꯣꯏꯔꯛꯀꯗꯧꯔꯤꯕ ꯅꯍꯥꯛꯅ ꯅꯅꯥꯎꯄꯥꯅꯤ ꯈꯟꯖꯔꯤꯕ ꯗꯣꯕꯤ ꯌꯥꯡꯖꯨꯟ ꯍꯥꯏꯕ꯭ꯔꯥ ꯃꯗꯨ ꯍꯥꯟꯅ ꯂꯣꯏꯁꯤꯟꯒꯗꯕꯅꯤ ꯍꯥꯏꯔꯤ ꯋꯥꯐꯝ ꯑꯗꯨꯗ ꯄꯣꯏꯔꯩꯈꯣꯝꯕꯅ ꯃꯍꯥꯛꯄꯨ ꯂꯣꯏꯁꯤꯟꯕꯒꯤ ꯃꯊꯧ ꯇꯥꯗꯦ ꯃꯍꯥꯛꯅ ꯑꯩꯉꯣꯟꯗ ꯀꯔꯤꯕꯨ ꯇꯧꯕ ꯉꯝꯖꯒꯅꯤ ꯐꯔꯦ ꯑꯃꯕꯨ ꯑꯣꯏꯔꯤ ꯈ꯭ꯋꯥꯏꯒꯤ ꯑꯍꯥꯟꯕꯗꯗꯤ ꯑꯩꯒꯤ ꯄꯥꯕꯨꯡꯕꯨ ꯂꯧꯊꯣꯛꯄ ꯑꯁꯤꯅ ꯏꯍꯥꯟ ꯍꯥꯟꯅ ꯊꯝꯒꯗꯕꯅꯤ ꯍꯥꯏꯔꯤ ꯑꯁꯨꯝꯅ ꯋꯥꯔꯤ ꯋꯥꯇꯥꯏ ꯈꯔ ꯁꯥꯟꯅꯔꯕ ꯃꯇꯨꯡꯗ ꯎꯔꯤꯖꯥꯝꯕꯅ ꯄꯣꯏꯔꯩꯈꯣꯝꯕꯗ ꯋꯥꯐꯝ ꯑꯃ ꯍꯧꯗꯣꯔꯛꯈꯤ ꯏꯕꯨꯡꯉꯣ ꯄꯣꯏꯔꯩꯈꯣꯝꯕ ꯅꯍꯥꯛ ꯍꯧꯖꯤꯛ ꯅꯨꯄꯤ ꯑꯉꯥꯡꯁꯨ ꯂꯩꯔꯦꯗꯣ ꯃꯔꯝ ꯑꯗꯨꯅ ꯁꯦꯟ ꯊꯨꯝꯒꯤ ꯃꯇꯥꯡꯗꯁꯨ ꯅꯍꯥꯛ ꯈ꯭ꯋꯥꯏꯗꯒꯤ ꯍꯦꯟꯅ ꯆꯤꯜꯂꯝꯂꯒꯅꯤ ꯃꯃꯥꯡꯊꯛꯇ ꯅꯍꯥꯛꯀꯤ ꯅꯄꯥꯕꯨꯡꯅ ꯉꯝꯈꯤꯗ꯭ꯔꯕ ꯊꯕꯛ ꯑꯃꯈꯛ ꯂꯩ ꯍꯥꯏꯔꯤꯕ ꯊꯕꯛ ꯑꯁꯤ ꯅꯍꯥꯛꯄꯨ ꯑꯃꯨꯛꯇꯪ ꯆꯥꯡꯌꯦꯡ ꯇꯧꯗꯨꯅ ꯌꯦꯡꯒꯦ ꯍꯥꯏꯕ꯭ꯔꯣ ꯑꯗꯨꯝꯅ ꯍꯥꯏꯔꯛꯄꯗ ꯄꯣꯏꯔꯩꯈꯣꯝꯕꯅ ꯀꯔꯤ ꯊꯕꯛꯅꯣ ꯊꯕꯛ ꯑꯗꯨꯅ ꯑꯩꯉꯣꯟꯗ ꯀꯔꯤ ꯀꯟꯅꯒꯗꯧꯔꯤꯕꯅꯣ ꯍꯥꯏꯗꯨꯅ ꯍꯪꯉꯤ ꯎꯔꯤꯖꯥꯝꯕꯅ ꯍꯦꯔꯥ ꯊꯕꯛ ꯑꯁꯤꯕꯨ ꯅꯍꯥꯛꯅ ꯃꯥꯏ ꯄꯥꯛꯂꯕꯗꯤ ꯌꯥꯝꯂꯕ ꯁꯅꯥ ꯂꯨꯄꯥꯁꯤꯡ ꯐꯪꯒꯗꯧꯔꯤꯕꯅꯤ ꯑꯗꯨꯕꯨ ꯉꯁꯤ ꯐꯥꯎꯕꯗ ꯍꯥꯏꯔꯤꯕ ꯁꯅꯥ ꯂꯨꯄꯥꯁꯤꯡ ꯑꯁꯤ ꯑꯃꯥꯏꯕ ꯑꯃꯠꯇꯅ ꯐꯪꯈꯤꯗ꯭ꯔꯤ ꯅꯄꯥꯕꯨꯡ ꯐꯥꯎꯕ ꯃꯥꯏꯊꯤꯔꯒ ꯇꯣꯛꯈ꯭ꯔꯤꯕꯅꯤ ꯑꯗꯨꯅ ꯅꯍꯥꯛꯁꯨ ꯑꯃꯨꯛꯇꯪꯗꯤ ꯆꯥꯡ ꯌꯦꯡꯒꯦꯔꯣ ꯑꯗꯨꯝꯅ ꯍꯥꯏꯔꯛꯄꯗ ꯄꯣꯏꯔꯩꯈꯣꯝꯕꯅ ꯀꯔꯤ ꯊꯕꯛꯅꯣ ꯍꯥꯏꯗꯨꯅ ꯍꯪꯉꯤ ꯃꯇꯝ ꯑꯗꯨꯗ ꯎꯔꯤꯖꯥꯝꯕꯅ ꯑꯇꯩ ꯀꯔꯤꯁꯨ ꯅꯠꯇꯦꯗ ꯑꯩꯅ ꯈꯪꯕ ꯌꯥꯝꯅ ꯆꯥꯎꯔꯕ ꯄꯥꯠ ꯑꯃ ꯂꯩ ꯍꯥꯏꯔꯤꯕ ꯄꯥꯠ ꯑꯁꯤꯒꯤ ꯃꯅꯨꯡꯗ ꯌꯥꯝꯂꯕ ꯁꯅꯥ ꯂꯨꯄꯥ ꯃꯌꯥꯝ ꯑꯃ ꯂꯩꯔꯤ ꯃꯁꯦ ꯂꯧꯊꯣꯛꯇꯨꯅ ꯅꯍꯥꯛꯅ ꯅꯪꯒꯤ ꯅꯔꯜ ꯑꯣꯏꯅ ꯁꯤꯖꯤꯟꯅꯕ ꯌꯥꯒꯅꯤ ꯃꯗꯨ ꯅꯍꯥꯛꯄꯨ ꯑꯃꯨꯛꯇꯪ ꯆꯥꯡꯌꯦꯡ ꯌꯦꯡꯒꯦꯔꯣ ꯑꯗꯨꯝꯅ ꯍꯥꯏꯔꯛꯄꯗ ꯄꯣꯏꯔꯩꯈꯣꯝꯕꯅ ꯀꯔꯤ ꯏꯁꯤꯡꯒꯤ ꯏꯔꯣꯜꯅꯨꯡꯗ ꯂꯩꯕ ꯑꯩꯅ ꯑꯗꯨꯒꯨꯝꯕ ꯑꯔꯨꯕ ꯊꯕꯛ ꯑꯃꯇꯪ ꯌꯦꯡꯅꯤꯡꯗꯨꯅ ꯂꯥꯛꯂꯕꯅꯤ ꯏꯄꯨ ꯑꯗꯨꯗꯤ ꯀꯗꯥꯏꯋꯥꯏꯗ ꯂꯩꯕꯅꯣ ꯑꯩꯈꯣꯏꯒꯤ ꯈꯨꯜꯒꯤ ꯁꯤꯗꯥꯏꯗ ꯂꯩꯔꯤꯕ ꯄꯥꯠ ꯑꯁꯤꯕꯨꯔꯥ ꯑꯗꯨꯝꯅ ꯍꯥꯏꯔꯛꯄꯗ ꯎꯔꯤꯖꯥꯝꯕꯅ ꯅꯠꯇꯦ ꯃꯐꯝ ꯑꯁꯤꯗꯒꯤ ꯅꯨꯃꯤꯠ ꯀꯌꯥꯅꯤꯒꯤ ꯈꯣꯡꯆꯠ ꯑꯃ ꯆꯠꯂꯕ ꯃꯇꯨꯡꯗ ꯂꯩꯕ ꯄꯥꯠ ꯑꯃꯗꯅꯤ ꯍꯥꯏꯔꯤꯕ ꯄꯥꯠ ꯑꯁꯤꯒꯤ ꯃꯅꯨꯡꯗ ꯑꯃꯥꯏꯕ ꯀꯌꯥ ꯊꯋꯥꯏ ꯊꯥꯈ꯭ꯔꯤ ꯑꯗꯨꯒ ꯉꯝꯗꯗꯨꯅ ꯀꯥꯔꯛꯄꯅ ꯀꯣꯡꯒꯥꯏꯅꯤ ꯅꯄꯥꯕꯨꯡꯁꯨ ꯉꯝꯈꯤꯗꯦ ꯇꯧꯒꯗꯕꯨ ꯍꯥꯏꯔꯤꯕ ꯁꯅꯥ ꯂꯨꯄꯥꯁꯤꯡ ꯑꯁꯤ ꯅꯍꯥꯛꯅ ꯐꯪꯅꯅꯕ ꯍꯣꯠꯅꯕ ꯃꯇꯝꯗ ꯑꯃꯨꯛꯇꯒꯤ ꯍꯦꯟꯕ ꯌꯥꯗꯦ ꯑꯍꯥꯟꯕ ꯈꯣꯡꯆꯠꯇ ꯃꯥꯏꯊꯤꯔꯕꯗꯤ ꯅꯍꯥꯛ ꯑꯅꯤꯁꯨꯕ ꯈꯣꯡꯆꯠ ꯆꯠꯄ ꯌꯥꯔꯔꯣꯏ ꯀꯔꯤꯒꯨꯝꯕ ꯅꯍꯥꯛꯅ ꯆꯠꯂꯨꯔꯕꯗꯤ ꯅꯍꯥꯛ ꯁꯣꯏꯗꯅ ꯁꯤꯒꯗꯧꯔꯤꯕꯅꯤꯀꯣ ꯑꯍꯥꯟꯕ ꯈꯣꯡꯆꯠ ꯑꯗꯨꯅ ꯑꯔꯣꯏꯕꯁꯨ ꯑꯣꯏꯒꯗꯕꯅꯤ ꯃꯗꯨꯗ ꯅꯍꯥꯛꯅ ꯐꯪꯅꯅꯕ ꯍꯣꯠꯅꯒꯗꯕꯅꯤ ꯑꯗꯨꯝꯅ ꯍꯥꯏꯔꯛꯄꯗ ꯄꯣꯏꯔꯩꯈꯣꯝꯕꯅ ꯑꯩ ꯁꯣꯏꯗꯅ ꯉꯝꯅꯕ ꯍꯣꯠꯅꯒꯅꯤ ꯑꯩꯁꯨ ꯌꯥꯝꯂꯕ ꯁꯅꯥ ꯂꯨꯄꯥꯁꯤꯡ ꯃꯊꯧ ꯇꯥꯔꯤꯕꯅꯤ ꯍꯥꯏꯔꯤ ꯑꯁꯣꯝꯅ ꯋꯥꯐꯝ ꯄꯨꯝꯅꯃꯛ ꯌꯥꯅꯔꯕꯗ ꯄꯣꯏꯔꯩꯈꯣꯝꯕꯗ ꯎꯔꯤꯖꯥꯝꯕꯅ ꯐꯔꯦ ꯏꯉꯥ ꯏꯉꯦꯟ ꯃꯇꯝꯗꯣ ꯉꯥꯏꯕ ꯑꯣꯏꯅ ꯑꯩꯈꯣꯏ ꯑꯅꯤ ꯄꯥꯠ ꯑꯗꯨꯗ ꯆꯠꯅꯅꯕꯒꯤꯗꯃꯛꯇ ꯃꯇꯝ ꯈꯔ ꯆꯠꯊꯣꯛꯂꯨꯔꯁꯤ ꯂꯥꯡꯐꯩ ꯆꯠꯂꯨꯔꯁꯤ ꯑꯗꯨꯒ ꯀꯔꯤꯒꯨꯝꯕ ꯃꯥꯏ ꯄꯥꯛꯇꯨꯅ ꯄꯣꯔꯛꯂꯕꯗꯤ ꯑꯩꯒꯤꯁꯨ ꯅꯪꯒꯤꯁꯨ ꯀꯥꯟꯅꯕ ꯑꯣꯏꯒꯗꯧꯔꯤꯕꯅꯤ ꯇꯧꯕꯇꯕꯨ ꯄꯥꯠ ꯑꯗꯨꯒꯤ ꯃꯅꯥꯛꯇ ꯆꯠꯇꯨꯅ ꯊꯕꯛ ꯑꯗꯨꯒꯤꯗꯃꯛ ꯑꯩꯅ ꯅꯪꯉꯣꯟꯗ ꯃꯇꯦꯡ ꯄꯥꯡꯕ ꯌꯥꯔꯣꯏ ꯃꯔꯝꯗꯤ ꯑꯩꯁꯨ ꯃꯃꯥꯡꯊꯛꯇ ꯃꯗꯨꯒꯤꯗꯃꯛꯇ ꯍꯣꯠꯅꯈꯤꯕ ꯂꯩꯔꯤ ꯑꯗꯨꯝꯅ ꯍꯥꯏꯔꯛꯄꯗ ꯄꯣꯏꯔꯩꯈꯣꯝꯕꯅ ꯍꯣꯏ ꯑꯃꯕꯨ ꯑꯣꯏꯔꯤ ꯑꯩꯅ ꯊꯕꯛ ꯑꯗꯣ ꯀꯝꯗꯧꯅ ꯇꯧꯒꯗꯕꯅꯣ ꯍꯥꯏꯕꯗꯨ ꯏꯄꯨꯅ ꯇꯥꯛꯄꯤꯌꯨ ꯑꯗꯨꯒ ꯃꯇꯧ ꯀꯔꯝꯅ ꯄꯥꯠ ꯑꯗꯨꯒꯤ ꯃꯅꯨꯡꯗ ꯌꯥꯝꯂꯕ ꯁꯅꯥ ꯂꯨꯄꯥꯁꯤꯡ ꯑꯗꯨ ꯂꯩꯔꯝꯂꯤꯕꯅꯣ ꯍꯥꯏꯗꯨꯅ ꯄꯣꯏꯔꯩꯈꯣꯝꯕꯅ ꯍꯪꯉꯤ ꯃꯗꯨꯗ ꯎꯔꯤꯖꯥꯝꯕꯅ ꯊꯥꯏꯅ ꯅꯤꯡꯊꯧ ꯄꯥꯜꯂꯤꯉꯩꯒꯤ ꯃꯇꯝꯗ ꯅꯤꯡꯊꯧ ꯑꯗꯨꯅ ꯂꯥꯟ ꯇꯧꯔꯛꯄꯗꯒꯤ ꯃꯊ꯭ꯋꯥꯏ ꯍꯤꯡꯅꯅꯕ ꯆꯦꯟꯕꯗ ꯍꯤ ꯑꯗꯨꯒꯤ ꯃꯅꯨꯡꯗ ꯍꯥꯞꯈꯤꯕ ꯌꯥꯝꯂꯕ ꯁꯅꯥ ꯂꯨꯄꯥꯁꯤꯡ ꯑꯗꯣ ꯍꯤ ꯑꯗꯨ ꯂꯥꯟ ꯇꯧꯔꯛꯄꯗ ꯀꯥꯏꯕꯗꯒꯤ ꯄꯥꯠ ꯑꯗꯨꯒꯤ ꯃꯅꯨꯡꯗ ꯂꯨꯞꯇꯨꯅ ꯂꯩꯈꯤ ꯍꯥꯏꯔꯤꯕ ꯃꯐꯝ ꯑꯗꯨꯗ ꯂꯩꯈꯤꯕ ꯁꯅꯥꯁꯤꯡ ꯑꯗꯨꯅꯤ ꯑꯩꯈꯣꯏꯅ ꯈꯨꯜꯂꯨꯒꯗꯧꯔꯤꯕꯁꯤ ꯍꯥꯏꯔꯤ ꯋꯥꯐꯝ ꯑꯗꯨ ꯇꯥꯕꯗ ꯄꯣꯏꯔꯩꯈꯣꯝꯕꯅꯁꯨ ꯍꯣꯏ ꯍꯥꯏꯗꯨꯅ ꯌꯥꯔꯗꯨꯅ ꯄꯣꯏꯔꯩꯈꯣꯝꯕ ꯑꯃꯗꯤ ꯎꯔꯤꯖꯥꯝꯕ ꯃꯐꯝ ꯑꯗꯨꯗ ꯆꯠꯅꯅꯕꯒꯤꯗꯃꯛꯇ ꯊꯧꯔꯥꯡ ꯇꯧꯕ ꯍꯧꯈꯤ ꯃꯁꯤꯒꯤ ꯃꯇꯨꯡ ꯄꯣꯏꯔꯩꯈꯣꯝꯕ ꯃꯐꯝ ꯑꯗꯨꯗ ꯆꯠꯅꯅꯕꯒꯤꯗꯃꯛꯇ ꯊꯧꯔꯥꯡ ꯇꯧꯕ ꯄꯨꯡꯂꯣꯏ ꯂꯣꯏꯔꯗꯨꯅ ꯑꯌꯨꯛ ꯑꯉꯟꯕ ꯑꯃꯗ ꯎꯔꯤꯖꯥꯝꯕ ꯑꯃꯗꯤ ꯄꯣꯏꯔꯩꯈꯣꯝꯕ ꯃꯐꯝ ꯑꯗꯨꯗ ꯆꯠꯅꯅꯕꯒꯤꯗꯃꯛꯇ ꯈꯣꯡꯁꯥꯟꯈꯤ ꯃꯇꯧ ꯑꯁꯨꯝꯅ ꯄꯣꯏꯔꯩꯈꯣꯝꯕꯅ ꯃꯐꯝ ꯑꯗꯨꯗ ꯆꯠꯈ꯭ꯔꯤꯉꯩ ꯁꯣꯝꯗꯅ ꯀꯝꯗꯧꯔꯤ
Dobi Yangjundu mahaki mapabungna phumliba chinggi chingthak aduda kakhatuna mapabungna phumkhiba pham adubu yenganabagidamakta lakli asumna mahanga lakliba si lungthil numidang waram pung ahum khara helabani Dobi Yangjungna chingthak adu hek jorokpada chawraba khongnang pambi amabu hauduna leirami khongnang pambi adu ubada Dobi Yangjunna ngan makhaibu khangbu khangdudeni masigi khongnang pambi se Othung asu wanga chawna fajana haukreda adumna hairingai tanja adumakada mahaki matung lomda kana gumba ma chenkhibagi shahum ma phangi matam maduda Dobi Yangjunna kanano haiduna leithokdubada kana amata leiram khidi masdagi Dobi Yangjunna khangi ching asigi chingkhong amadi chingthak chinggi aphung khudimakta tinmul laimu mayamna sau sadun leiri haibasi khangi matam maduda Dobi Yangjunna mahanga leiriba khongnang pambi hauriba chinggi chingdon adudagi yengkhibada thanglabda leiriba chawraba ching adugi mathakta su khongnang pambi ama haubudu mahang uri matam maduda Dobi Yangjunna atei ching asigi matonda khongnang pambi ama tahodi aduga ching asiga asonggi leiriba ching asigi matonda khongnang pambi ani hauri mado ipu malem jaina haiba chumba yai aduga hena ngakdibana ching asida hauriba khongnang pambi asidi masa maring iphan phandi aduga manasu ikang bugum tawri mana ipung pungdi aduga asom thangbuda hauriba khobiba phungkhi hariba chinggi chingdon asida hauriba khongnang pambi asina kaya da maho maka fanna hauriba chawro mahaki masasing amati mana pungna kaya da ningthina hauriba amaromda yengragabudi masigi sing asidi inin khara leibani maduna wairam basitai fare amabu wari aina aigi papungbu ngasi hayeng asida sodan lokthok asumna Dobi Yangjungna wakhal khanna asumba mai leithoktuna koilei leina sumi jengakpada arapada kanagumba amana mahakpu leptuna yengribado ui madu ubada Dobi Yangjungna kananone aibu arapada yengribasibo kanano haibado khangdoknabagidamak manakta chattaba yati asumna khallaga Dobi Yangjungna hawjik mahana uriba saktam madugi manaktamna changshillakhi matam ardodi kanasu leiramdri Dobi Yangjun inga ngakna akoibaduda koilei leidana sumjengamlaga khongnang pambi hauriba adomda yengkhalakpada khongnang adugi makhongta kanagumba masat leisangibadu mahang ubadagi madu tamna chensalakli mahaki masada khangli mafamaduda leiribadu miri natri khoyum layamani haibisi adubu kanano haibadu khangdoknabagidamagta mahak yamna khonglei thuna khongnang adugi mathaklomda chengkhalai asumna mahana khongnang adugi makhongdo hek jawbaga akoibaduda leidana jengnakpadadi kana amata leiramdi Dobi Yangjun sauningkhibana chingmai adugi mahanga leiriba ching adugi chingmai da leiriba mahaki chinglebak sing ado makunno khoro khotuna khara pholi wai kari wai paikhatlaga mahanga leiwa ama sunduna ching adugi maikai mari makta saithokhi aduma chaithokubata mahaki akoida leiramba timulai musing ado sorot launa chinggi chingkhonglomda chenthakhi adumna chinthakhiba aduta Dobi Yangjunna hawjikti timulai musing phummata leirambado ngahaki oina chenthakhrabani mahaki mamana leihoriba yum adudasu sodana chentharamlagani maramdi yum ado ching adugi chingwai de sabanina maram aduna khonglei thuna ai mamagi manakti yogdaba yati khaladuna Dobi Yangjun khonglei thuna mamagi leiriba yum adu tamna chentharakhi asomna chentharakpana numidang wairam oirakpa aduta yum jawri yum adu hek jawbaga imga changshallakpada mahakna kawujulian do angakpa phim amada leirambadu ukhi wariyasiki manga suba tangkak matang asida lusinjari mathangi tangkak singda kari kamdorokpagi haibadu mayam punna mu ngaiminarasi mayambu aroibada amuka hana khurumjari mayamgi nungainabagidamak leijariba makhal mathel Manipur channelna mayambu ikok nona khurumjari ngasisu mayamgi ngahak pathanabagidamakta mamang thakta tahan chakhiba Manipuri horror story
ꯑꯀꯤꯕ ꯂꯥꯡꯍꯣꯟ ꯍꯥꯏꯔꯤꯕ ꯋꯥꯔꯤ ꯑꯗꯨꯒꯤ ꯇꯔꯨꯛ ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯗꯨꯕꯤꯌꯥꯡꯖꯨꯟꯅ ꯆꯪꯂꯛꯄ ꯑꯗꯨꯗ ꯃꯍꯥꯛꯀꯤ ꯃꯃꯥ ꯀꯧ ꯖꯨꯂꯤꯌꯥꯟꯗꯣ ꯐꯃꯨꯡ ꯑꯗꯨꯒꯤ ꯀꯥꯡꯈ ꯑꯗꯨꯗ ꯌꯥꯝꯅ ꯀꯤꯅ ꯇꯥꯁꯤꯟꯗꯨꯅ ꯃꯆꯤꯟꯕꯥꯜꯗꯣ ꯏꯅ ꯄꯨꯡꯉꯥꯡ ꯉꯥꯡꯅ ꯇꯩꯔꯒ ꯃꯈꯨꯠ ꯃꯁꯥꯗꯨꯁꯨ ꯏꯅ ꯄꯨꯡꯉꯥꯡ ꯉꯥꯡꯅ ꯇꯩꯔꯒ ꯃꯁꯝ ꯃꯅꯥꯗꯣ ꯏꯐꯥ ꯐꯥꯅ ꯐꯟꯗꯣꯛꯂꯒ ꯀꯥꯡꯈ ꯑꯗꯨꯒꯤ ꯀꯥꯆꯤꯜ ꯑꯃꯗ ꯇꯥꯁꯤꯟꯗꯨꯅ ꯂꯩꯔꯝꯂꯤ꯫ ꯃꯗꯨ ꯎꯕꯗ ꯗꯨꯕꯤꯌꯥꯡꯖꯨꯟ ꯄꯔꯞ ꯄꯔꯞ ꯆꯦꯟꯁꯤꯟꯗꯨꯅ ꯀꯩꯗꯧꯔꯒꯦ ꯏꯃꯥ ꯍꯥꯏꯗꯨꯅ ꯍꯪꯉꯤ꯫ ꯃꯇꯝ ꯑꯗꯨꯗ ꯀꯧ ꯖꯨꯂꯤꯌꯥꯟꯅ ꯃꯐꯝ ꯑꯁꯤꯗ ꯚꯨꯠ ꯑꯃ ꯂꯥꯛꯂꯝꯃꯤ, ꯃꯍꯥꯛꯅ ꯑꯩꯕꯨ ꯍꯥꯠꯀꯗꯕꯒꯤ ꯇꯧꯏ ꯍꯥꯏꯗꯨꯅ ꯃꯃꯩ ꯃꯀꯣꯛ ꯁꯝꯅꯗꯕ ꯀꯌꯥ ꯑꯃꯁꯨ ꯍꯥꯏꯔꯤ꯫ ꯗꯨꯕꯤꯌꯥꯡꯖꯨꯟ ꯇꯧꯔꯤꯕ ꯑꯁꯤ ꯀꯔꯤꯅꯣ ꯍꯥꯏꯕꯗꯨ ꯈꯪꯗꯣꯛꯅꯕꯒꯤꯗꯃꯛꯇ ꯃꯍꯥꯛꯅ ꯍꯩꯖꯕ ꯂꯦꯋꯥ ꯃꯟꯇ꯭ꯔ ꯈꯔ ꯁꯣꯟꯗꯨꯅ ꯀꯔꯤꯒꯨꯝꯕ ꯈꯔ ꯌꯦꯡꯉꯛꯂꯤ꯫ ꯑꯗꯨꯝꯅ ꯇꯧꯔꯛꯄ ꯑꯗꯨꯗ ꯃꯐꯝ ꯑꯁꯤꯗ ꯈ꯭ꯋꯥꯏꯗꯒꯤ ꯁꯥꯊꯤꯕ ꯇꯤꯟꯃꯨ ꯂꯥꯏꯃꯨ ꯈꯔ ꯂꯥꯛꯂꯝꯂꯤ꯫ ꯃꯈꯣꯏꯁꯤꯡ ꯑꯗꯨꯅ ꯀꯧ ꯖꯨꯂꯤꯌꯥꯟꯗ ꯃꯥꯒꯤ ꯃꯁꯥ ꯃꯅꯨꯡꯗ ꯆꯪꯁꯤꯟꯗꯨꯅ ꯆꯥꯍꯩꯗꯕ ꯆꯤꯟꯖꯥꯛ ꯀꯌꯥ ꯆꯥꯕꯗ ꯅꯠꯇꯅ ꯑꯀꯤ ꯑꯈꯪ ꯀꯌꯥ ꯑꯃꯁꯨ ꯄꯤꯔꯝꯂꯦ ꯍꯥꯏꯕꯁꯤ ꯗꯨꯕꯤꯌꯥꯡꯖꯨꯟꯅ ꯈꯜꯂꯛꯂꯤ꯫ ꯃꯁꯤꯒꯤ ꯃꯇꯨꯡ ꯀꯧ ꯖꯨꯂꯤꯌꯥꯟꯗꯣ ꯐꯅꯅꯕꯒꯤꯗꯃꯛꯇ ꯗꯨꯕꯤꯌꯥꯡꯖꯨꯟꯅ ꯂꯦꯋꯥ ꯃꯟꯇ꯭ꯔ ꯀꯌꯥ ꯁꯣꯟꯗꯨꯅ ꯂꯩꯇꯥꯏꯅꯕꯗꯒꯤ ꯍꯧꯖꯤꯛ ꯀꯧ ꯖꯨꯂꯤꯌꯥꯟꯗꯣ ꯋꯥꯈꯜ ꯇꯥꯔꯛꯂꯤ꯫ ꯃꯍꯥꯛꯅ ꯋꯥꯈꯜ ꯇꯥꯔꯛꯄꯗ ꯃꯍꯥꯛꯅ ꯌꯨꯝ ꯑꯗꯨꯒꯤ ꯊꯕꯛ ꯏꯪꯈꯥꯡ ꯂꯣꯏꯁꯤꯜꯂꯤꯉꯩ ꯃꯇꯝꯗ ꯁꯥꯎꯍꯨꯝ ꯀꯌꯥ ꯐꯪꯂꯛꯈꯤꯕꯒꯤ ꯋꯥꯔꯤ ꯀꯌꯥ ꯗꯨꯕꯤꯌꯥꯡꯖꯨꯟꯗ ꯇꯝꯂꯤ꯫ ꯋꯥꯐꯝ ꯑꯗꯨ ꯇꯥꯕꯗ ꯗꯨꯕꯤꯌꯥꯡꯖꯨꯟꯅ ꯐꯔꯤ ꯏꯃꯥ, ꯑꯃꯕꯨ ꯑꯣꯏꯔꯦ ꯑꯩꯈꯣꯏ ꯃꯐꯝ ꯑꯁꯤꯗ ꯂꯩꯕꯁꯦ ꯌꯥꯝꯅ ꯈꯨꯗꯣꯡ ꯊꯤꯅꯤꯡꯉꯥꯏ ꯑꯣꯏꯔꯦ꯫ ꯑꯗꯨꯅ ꯁꯤꯗ ꯉꯍꯥꯟ ꯂꯥꯛꯂꯝꯕ ꯁꯧꯕꯨꯠꯇ꯭ꯔ ꯍꯥꯏꯕꯅ ꯀꯩꯅꯣ ꯑꯗꯨꯒꯤ ꯅꯨꯄꯥꯗꯨꯅ ꯈꯨꯜꯗ ꯂꯥꯛꯎ, ꯑꯩꯈꯣꯏꯒꯤ ꯆꯪꯖꯐꯝ ꯁꯣꯏꯗꯅ ꯄꯤꯒꯅꯦꯅ ꯍꯥꯏꯕꯅꯤ꯫ ꯃꯥꯒꯤ ꯃꯅꯥꯛꯇ ꯑꯣꯏꯅ ꯂꯩꯔꯨꯕꯅ ꯐꯒꯅꯤ ꯏꯃꯥ, ꯑꯗꯨꯗ ꯑꯣꯏꯅ ꯆꯠꯂꯁꯤ꯫ ꯗꯨꯕꯤꯌꯥꯡꯖꯨꯟꯒꯤ ꯋꯥꯐꯝ ꯑꯗꯨꯗ ꯀꯧ ꯖꯨꯂꯤꯌꯥꯟ ꯀꯌꯥ ꯌꯥꯅꯤꯡꯂꯝꯗꯦ꯫ ꯑꯗꯨꯕꯨ ꯇꯉꯥꯏꯃꯛ ꯐꯗꯅ ꯃꯈꯣꯏ ꯃꯐꯝ ꯑꯁꯤꯗ ꯑꯁꯨꯝ ꯂꯩꯁꯤꯜꯂꯕꯗꯤ ꯈꯨꯗꯣꯡꯊꯤꯕ ꯀꯌꯥ ꯅꯪꯂꯛꯄꯁꯨ ꯌꯥꯏ ꯍꯥꯏꯕ ꯋꯥꯐꯝ ꯑꯁꯤ ꯈꯪꯂꯛꯄꯗꯒꯤ ꯀꯧ ꯖꯨꯂꯤꯌꯥꯟꯅ ꯗꯨꯕꯤꯌꯥꯡꯖꯨꯟꯅ ꯍꯥꯏꯔꯤꯕ ꯋꯥꯐꯝ ꯑꯗꯨꯗ ꯌꯥꯔꯗꯨꯅ ꯁꯧꯕꯨꯠꯇ꯭ꯔꯅ ꯍꯥꯏꯔꯝꯕꯒꯤ ꯃꯇꯨꯡꯏꯟꯅ ꯃꯣꯏ ꯈꯨꯜ ꯑꯗꯨꯗ ꯂꯥꯛꯂꯤ꯫ ꯑꯁꯨꯝꯅ ꯃꯈꯣꯏꯅ ꯈꯨꯜ ꯑꯗꯨꯗ ꯂꯥꯛꯄꯗ ꯁꯧꯕꯨꯠꯇ꯭ꯔꯒ ꯊꯦꯡꯅꯔꯗꯨꯅ ꯃꯐꯝ ꯆꯥꯕ ꯑꯃꯗ ꯀꯧ ꯖꯨꯂꯤꯌꯥꯟ ꯑꯃꯗꯤ ꯗꯨꯕꯤꯌꯥꯡꯖꯨꯟꯒꯤ ꯂꯩꯐꯝ ꯄꯤꯈꯤ꯫ ꯊꯧꯗꯣꯛ ꯑꯁꯤꯒꯤ ꯃꯇꯨꯡ ꯅꯨꯃꯤꯠ ꯍꯨꯝꯅꯤ ꯍꯧꯈ꯭ꯔꯤ꯫ ꯅꯨꯃꯤꯠ ꯍꯨꯝꯅꯤ ꯍꯧꯈ꯭ꯔꯕꯗ ꯗꯨꯕꯤꯌꯥꯡꯖꯨꯟ ꯆꯤꯡꯒꯤ ꯆꯤꯡꯃꯥꯏ ꯑꯗꯨꯗ ꯂꯥꯛꯂꯤ꯫ ꯅꯨꯃꯤꯠ ꯅꯤꯅꯤ ꯍꯨꯝꯅꯤ ꯑꯁꯤ ꯃꯈꯣꯏꯅ ꯂꯩꯅꯅꯕ ꯌꯨꯝ ꯀꯩ ꯁꯦꯝꯖꯤꯟ ꯁꯥꯖꯤꯟꯕ ꯑꯃꯗꯤ ꯊꯕꯛ ꯏꯪꯈꯥꯡ ꯀꯌꯥ ꯑꯃ ꯇꯧꯕ ꯑꯃꯗꯤ ꯈꯨꯜ ꯑꯗꯨꯕꯨ ꯉꯥꯛ ꯁꯦꯟꯅꯅꯕ ꯂꯩꯔꯤꯕ ꯃꯤꯑꯣꯏ ꯀꯌꯥꯅ ꯈꯨꯜ ꯑꯗꯨꯒꯤ ꯃꯄꯥꯟꯗ ꯅꯨꯃꯤꯗꯥꯡꯒꯤ ꯃꯇꯝꯗ ꯀꯅꯥꯁꯨ ꯆꯠꯊꯣꯛꯄ ꯌꯥꯗꯕ ꯑꯗꯨꯒꯤꯗꯃꯛꯇ ꯆꯦꯛꯁꯤꯟꯅ ꯉꯥꯛ ꯁꯦꯟꯈꯤꯕꯒꯤ ꯃꯈꯣꯏ ꯊꯣꯛꯄ ꯌꯥꯗꯅ ꯍꯥꯏꯕꯗꯤ ꯗꯨꯕꯤꯌꯥꯡꯖꯨꯟꯗꯨ ꯆꯤꯡꯃꯥꯏ ꯑꯗꯨꯗ ꯆꯠꯄ ꯌꯥꯗꯅ ꯂꯩꯔꯛꯈꯤꯕꯅꯤ꯫ ꯑꯗꯨꯕꯨ ꯉꯁꯤꯗꯤ ꯃꯍꯥꯛꯅ ꯎꯄꯥꯏ ꯑꯃ ꯌꯦꯡꯗꯨꯅ ꯅꯣꯡꯌꯨꯛ ꯅꯨꯡꯊꯤꯜꯒꯤ ꯃꯇꯝꯗꯒꯤ ꯍꯧꯅ ꯊꯣꯛꯇꯨꯅ ꯂꯩꯍꯧꯔꯕꯅ ꯃꯍꯥꯛ ꯆꯤꯡꯃꯥꯏ ꯑꯗꯨꯗ ꯂꯥꯛꯂꯤꯕꯅꯤ꯫ ꯃꯍꯥꯛꯀꯤ ꯃꯃꯥꯗꯅ ꯃꯍꯥꯛ ꯑꯇꯣꯞꯄ ꯃꯐꯝ ꯑꯃꯗ ꯊꯕꯛ ꯑꯃ ꯆꯠꯂꯨꯒꯗꯧꯔꯤꯕꯅꯤ, ꯅꯣꯡꯃ ꯅꯤꯅꯤ ꯍꯜꯂꯛꯑꯔꯣꯏ ꯍꯥꯏꯗꯨꯅ ꯍꯥꯏꯖꯤꯜꯂꯝꯂꯤ꯫ ꯃꯁꯤꯒꯤ ꯃꯇꯨꯡ ꯗꯨꯕꯤꯌꯥꯡꯖꯨꯟ ꯆꯤꯡꯒꯤ ꯆꯤꯡꯃꯥꯏ ꯑꯗꯨꯗ ꯌꯧꯔꯛꯂꯕꯗ ꯃꯥꯂꯦꯝꯖꯥꯏꯅ ꯃꯍꯥꯛꯄꯨ ꯉꯥꯏꯗꯨꯅ ꯂꯩꯔꯝꯂꯤ꯫ ꯃꯥꯂꯦꯝꯖꯥꯏꯅ ꯗꯨꯕꯤꯌꯥꯡꯖꯨꯟꯗ ꯀꯔꯤꯒꯤꯗꯃꯛꯇ ꯉꯁꯤ ꯅꯣꯡꯃ ꯅꯤꯅꯤ ꯍꯨꯝꯅꯤ ꯑꯁꯤ ꯂꯥꯛꯇ꯭ꯔꯤꯕꯅꯣ? ꯑꯗꯨꯝꯅ ꯅꯍꯩ ꯇꯝꯈꯠꯂꯛꯂꯤꯕ ꯅꯈꯣꯏꯅ ꯄꯨꯛꯅꯤꯡ ꯂꯨꯞꯇ꯭ꯔꯕꯗꯤ, ꯊꯋꯥꯏ ꯌꯥꯎꯗ꯭ꯔꯕꯗꯤ ꯀꯔꯝꯕ ꯅꯍꯩ ꯍꯩꯒꯅꯤ? ꯌꯦꯡꯉꯨ, ꯅꯍꯥꯛꯅ ꯃꯇꯝ ꯈꯔ ꯂꯥꯛꯇꯕ ꯑꯁꯤꯗ ꯑꯁꯣꯝꯗꯅ ꯀꯌꯥꯃꯨꯛ ꯌꯥꯝꯅ ꯈꯨꯃꯥꯡ ꯆꯥꯎꯁꯤꯜꯂꯝꯒꯅꯤ ꯍꯥꯏꯕ ꯅꯍꯥꯛ ꯈꯪꯂꯕ꯭ꯔꯥ? ꯏꯀꯨꯏ ꯀꯨꯏꯗꯅ ꯃꯐꯝ ꯑꯁꯤꯗ ꯁꯣꯏꯗꯅ ꯂꯥꯟꯗꯥꯔꯛꯂꯒꯅꯤ꯫ ꯑꯗꯨꯝꯅ ꯍꯥꯏꯔꯨꯕ ꯑꯗꯨꯗ ꯗꯨꯕꯤꯌꯥꯡꯖꯨꯟꯅ ꯃꯍꯥꯛ ꯈꯨꯜ ꯍꯣꯡꯂꯦ, ꯈꯨꯜ ꯑꯁꯤꯗ ꯂꯩꯇ꯭ꯔꯦ ꯍꯥꯏꯗꯨꯅ ꯋꯥꯔꯤ ꯁꯥꯅꯔꯤ꯫ ꯑꯗꯨꯒ ꯃꯍꯥꯛꯅ ꯅꯣꯡꯃ ꯃꯥꯒꯤ ꯃꯅꯥꯛꯇ ꯂꯥꯛꯄ ꯃꯇꯝꯗ ꯃꯃꯥꯅ ꯑꯣꯏꯔꯝꯈꯤꯕ ꯐꯤꯕꯝ ꯑꯗꯨꯒꯤ ꯃꯇꯥꯡꯗ ꯃꯥꯂꯦꯝꯖꯥꯏꯗꯁꯨ ꯇꯝꯃꯤ꯫ ꯋꯥꯐꯝ ꯑꯗꯨ ꯇꯥꯕꯗ ꯃꯥꯂꯦꯝꯖꯥꯏꯅ "ꯏꯍꯦ, ꯑꯗꯨꯅꯤꯅꯦ ꯑꯩꯅ ꯍꯥꯏꯔꯤꯕꯁꯦ, ꯃꯤꯒꯤꯗꯤ ꯑꯁꯣꯝꯗ ꯈꯨꯃꯥꯡ ꯆꯥꯎꯁꯤꯟꯅ ꯊꯕꯛ ꯇꯧꯔꯝꯂꯒꯅꯤ ꯍꯥꯏꯔꯤꯕꯁꯤ ꯑꯗꯨꯕꯨꯅꯤ꯫ ꯅꯪꯅ ꯃꯁꯤꯗꯩꯁꯤꯗ ꯑꯄꯪꯕ ꯁꯥꯗꯅ ꯅꯪꯅ ꯀꯔꯤꯁꯨ ꯇꯧꯗꯅ ꯂꯩꯊꯣꯛꯂꯤ, ꯃꯁꯤ ꯅꯪꯒꯤ ꯑꯁꯣꯏꯕꯅꯤ꯫ ꯐꯔꯦ, ꯍꯧꯖꯤꯛꯇꯤ ꯑꯃꯕꯨ ꯑꯣꯏꯔꯦ ꯅꯍꯥꯛꯅ ꯑꯉꯝꯕ ꯎꯄꯥꯏ ꯁꯤꯖꯤꯟꯅꯗꯨꯅ ꯅꯄꯥꯕꯨꯡꯕꯨ ꯂꯧꯊꯣꯛꯀꯗꯕꯅꯤꯀꯣ꯫ ꯑꯗꯨꯝꯅ ꯍꯥꯏꯔꯛꯄꯗꯨꯗ ꯗꯨꯕꯤꯌꯥꯡꯖꯨꯟꯅꯁꯨ ꯍꯣꯏ ꯍꯥꯏꯗꯨꯅ ꯌꯥꯝꯅ ꯀꯟꯅ ꯃꯍꯩ ꯑꯗꯣ ꯇꯝꯃꯟꯅꯕ ꯍꯣꯠꯅꯔꯤ꯫ ꯃꯇꯧ ꯑꯁꯨꯝꯅ ꯆꯤꯡꯒꯤ ꯆꯤꯡꯃꯥꯏ ꯑꯗꯨꯗ ꯗꯨꯕꯤꯌꯥꯡꯖꯨꯟꯅ ꯌꯥꯝꯅ ꯀꯟꯅ ꯂꯩꯋꯥ ꯃꯟꯇ꯭ꯔ ꯀꯌꯥ ꯁꯣꯟꯗꯨꯅ ꯃꯍꯥꯛꯀꯤ ꯃꯄꯥꯕꯨꯡ ꯂꯧꯊꯣꯛꯅꯕ ꯑꯃꯗꯤ ꯑꯍꯦꯟꯕ ꯑꯇꯣꯞꯄ ꯃꯍꯩꯁꯤꯡ ꯍꯩꯅꯅꯕ ꯃꯥꯂꯦꯝꯖꯥꯏꯗ ꯌꯥꯝꯅ ꯀꯟꯅ ꯃꯍꯩ ꯇꯝꯂꯤ꯫ ꯁꯣꯝꯗꯅ ꯀꯝꯗꯧꯔꯤ ꯄꯣꯏꯔꯩꯈꯣꯝꯕ ꯃꯍꯥꯛꯀꯤ ꯃꯄꯨ ꯎꯔꯩꯖꯥꯝꯕꯒ ꯂꯣꯏꯅꯅ ꯁꯨꯝ ꯂꯥꯛꯄꯅ ꯄꯥꯠ ꯑꯗꯨꯒꯤ ꯃꯅꯥꯛ ꯑꯗꯨꯗ ꯌꯧꯔꯕꯗ ꯃꯈꯣꯏꯅ ꯀꯔꯤ ꯀꯔꯤ ꯇꯧꯁꯤꯒꯦ ꯍꯥꯏꯕꯗු ꯇꯥꯟꯅꯈ꯭ꯔꯕꯅꯤ꯫ ꯃꯇꯝ ꯑꯗꯨꯗ ꯎꯔꯩꯖꯥꯝꯕꯅ "ꯍꯩ, ꯄꯥꯠ ꯑꯁꯤꯗ ꯑꯩꯅ ꯌꯦꯡꯕ ꯑꯗꯨ ꯆꯠꯄꯗꯤ ꯃꯌꯥꯏ, ꯑꯗꯨꯕꯨ ꯅꯪꯅ ꯇꯧꯒꯗꯧꯔꯤꯕ ꯊꯕꯛ ꯑꯗꯨꯗ ꯑꯩ ꯌꯥꯎꯕꯗꯤ ꯁꯨꯌꯥ ꯌꯥꯔꯔꯣꯏ꯫
aduna nangna thokpa upay ama tawduna thabak asi pangthokadabani ahanbada nahangna hi honduna chatlaba matung manung aduda luptuna manung udu leiramdu pot khudimak nahangna lokthokadabani adubu mafam sida lei haibaduri aisu haiba ngamdre part asigi mayai waida oigadoribani aduna nahangna manungda kuthi thigadabani ko uri jambagi wafam madu tabada poirei khomana tawgadorib thabaksi araibadi oirodori thawai mangbasu yari poni phare amabu ore laibak yengba haibaduri asumna uri jamba amadi poirei khomba wari watai kaya tanaraba matungda ngasi poirei khomba part adugi manungda leiriba yamlaba sanalupa singadu lokthuknabagidamagta khongsalaklibani matamsi ahingi matamni mambanasu kham thengli asum lakpana poirei khomana hi ama tongli aduga mahakna part adugi mayai waida thojilakli mahakna asumna thojilakka matam aduta part adugi mathak aduta kanagumba khara ising aduga panana jabong senkibagi khonjal tari poirei khomba troklibasi mangonda kihalibani haibado khangmanina kasu thoina khanjalude masigi matungdagidi poirei khombana hi adugi makhadagi lewa ama solaga ising adu makhunna pop tharaga hi adugi mathakdagi ising adugi imaya chongtharaktuna lepna leiri madugi matung poirei khomana asum lakam matamda ising adugi manungda karigumba mainga lama leibagum poirei khomana urakki madu ubada poirei khomana mafam madu khangduna luptuna chatnabagidamagta mahak ising adugi manungda kumtharakli asumna poirei khomana asum luptharaka matamda nongthakta haibad ising adugi imai mathaka lehoribi hi ada kanagumba amana honduna chatpagum suruk launa asum holi makoladu tabada poirei khomana mathaklamda yenkhalakpada hi adugi hithakta musibuba fijon setpa nau paiba miyoi amana hi adabu honduna chakhinabagidam ka tawribadu poirei khomana ui madu ubada poirei khomara tawgadoriba thabak asiga aduga kanano khangowduna miyoi ama laklaga hi asi pukribasina horen aina sanalupa singdu kariguma phangduna puklaklabadi hi asi da hapkadoribani asumna wakal khana asum luptharakpana poirei khomba lebak adugi makha yoktharakli matam aduda yamlaba sarang mayam amana mahaki masa asi tapna asum yesalakli poirei khomana madu mayam to padrat thadattuna imai adugi manungda leiriba leikha adada netuna sanalupa singdo thiba horukli asum thirakpada mahakna manung aduda kanagumba miyoi ama khongrai challaga phamlaga leiribado uri madu ubada poirei khomba swai lawi mahakna tawriba thabak asi khwaidagi tamthiba thabak amani maramaduna mahak tukrasira haida phawba khalakli adubu nipa machani changkhrabadi halaroi khanduna mahakna khongrai chanduna phamliba miyoi adugi manakta tamna changselakli miyoi ado mamai adu leithoklaga poirei khomboromda matung onsillaga leiribani poirei khomba tapna sum changsiluraga mafam masida ningaidana dhyan tawduna leiriba nahapu kanano adumna hanglubaduta phamlaga khongai jalaga leiriba misakado tapna sum leithorakli asumna leithorakpana hojikti mamayado burawen uri mamayado sitnali mamit mamai amata pandi masa punabak ado igi macugumna ngaksangang tawribadu ubada poirei khombadi kibana masa ado kairino ma tawrabani mahakna kiduna leiwa mantra solibadu hek lepubada mahak ising manungda leibado sorma ngamdaduna mahak ising adu manungda iraknaduna sigadoribani maram aduna pungning phatharaga nahak kanano haiduna hangi adumna hangluba aduta nipa aduna haibadi mahakki mamangda khongrai salaga phamliba miyoi aduna nahakti kanano mafam masida karigidamatta lakpano haiduna hangi wafam adu tabada poirei khomana mafam masida yamlaba sanalupa singleiri mado lokthoknabagidam ka laklibani ising asigi iron nungda asum jata aduna leiraga karibu kanarukani aduna kanagadaba miyoi amana madu lokhibada kari kaiba lebagi adumna hairakpada nipa aduna sumi nahana hairibadu tawgim sung aina sanalupa singado sangduna leiribani ngasi phawba kana amadana madubu ngasi dagi numit kayani sahi kayani chuk kaya lobang ngamdana laklabani nahakna madubu lawge hairabadi aina nongonda thabak khara sinagani
ꯍꯥꯏꯔꯤꯕ ꯊꯕꯛ ꯑꯁꯤ ꯅꯍꯥꯛꯅ ꯄꯥꯡꯊꯣꯛꯂꯕꯗꯤ ꯌꯥꯝꯂꯕ ꯁꯅꯥ-ꯂꯨꯄꯥꯁꯤꯡ ꯑꯁꯤ ꯐꯪꯕ ꯉꯝꯒꯗꯧꯔꯤꯕꯅꯤ꯫ ꯑꯗꯨꯝꯅ ꯍꯥꯏꯔꯕꯗ ꯄꯣꯏꯔꯩ ꯈꯣꯝꯕꯅ ꯀꯔꯤ ꯊꯕꯛꯅꯣ? ꯑꯁꯨꯛ ꯆꯥꯎꯈ꯭ꯔꯕ ꯄꯥꯠ ꯑꯁꯤꯕꯨ ꯁꯤꯠꯂꯨ ꯍꯥꯏꯔꯛꯀꯗꯧꯔꯤꯕꯔꯣ? ꯃꯗꯨꯗꯤ ꯑꯩꯗꯤ ꯉꯝꯃꯣꯏ꯫ ꯑꯗꯨꯝꯅ ꯍꯥꯏꯔꯛꯄꯗꯨꯗ ꯃꯃꯥꯡꯗ ꯐꯝꯂꯒ ꯂꯩꯔꯤꯕ ꯑꯗꯨꯅ ꯑꯗꯨꯒꯨꯝꯕ ꯑꯃꯠꯇ ꯅꯠꯇꯦ꯫ ꯅꯍꯥꯛꯅ ꯁꯅꯥ-ꯂꯨꯄꯥꯁꯤꯡ ꯑꯗꯨ ꯄꯥꯝꯂꯕꯗꯤ ꯑꯩꯅ ꯄꯤꯒꯗꯧꯔꯤꯕ ꯊꯕꯛ ꯑꯁꯤ ꯅꯍꯥꯛꯅ ꯉꯝꯒꯅꯤ ꯍꯥꯏꯕꯇꯪꯇ ꯍꯥꯏꯌꯨ꯫ ꯃꯗꯨ ꯉꯝꯂꯕꯗꯤ ꯅꯍꯥꯛꯅ ꯁꯅꯥ-ꯂꯨꯄꯥꯁꯤꯡ ꯑꯗꯨ ꯄꯨꯈꯤꯕꯗ ꯑꯩꯅ ꯑꯄꯟꯕ ꯄꯤꯔꯣꯏ꯫ ꯑꯗꯨꯝꯅ ꯍꯥꯏꯔꯛꯄꯗ ꯄꯣꯏꯔꯩ ꯈꯣꯝꯕꯅ ꯉꯥꯏꯍꯥꯛꯇꯪ ꯃꯨꯟꯅ ꯈꯜꯂꯒ ꯐꯔꯦ, ꯅꯍꯥꯛꯅ ꯍꯥꯏꯔꯤꯕ ꯊꯕꯛꯇꯨ ꯀꯔꯤꯅꯣ? ꯑꯩꯅ ꯁꯣꯏꯗꯅ ꯄꯥꯡꯊꯣꯛꯅꯕꯒꯤꯗꯃꯛꯇ ꯍꯣꯠꯅꯔꯒꯦ꯫ ꯄꯣꯏꯔꯩ ꯈꯣꯝꯕꯒꯤ ꯋꯥꯐꯝ ꯑꯗꯨ ꯇꯥꯕꯗ ꯃꯍꯥꯛꯀꯤ ꯃꯃꯥꯡꯗ ꯐꯝꯂꯒ ꯂꯩꯔꯤꯕ ꯑꯗꯨꯅ ꯐꯔꯦ, ꯅꯍꯥꯛꯅꯁꯨ ꯎꯔꯝꯂꯒꯅꯤ, ꯅꯍꯥꯛꯅ ꯏꯔꯣꯜꯅꯨꯡꯗ ꯍꯦꯛ ꯂꯨꯞꯈꯤꯕꯒ ꯍꯤ ꯑꯗꯨꯒꯤ ꯃꯊꯛꯇ ꯃꯤꯑꯣꯏ ꯑꯃ ꯂꯦꯞꯂꯒ ꯂꯩꯔꯤꯕꯗꯣ꯫ ꯃꯤꯑꯣꯏ ꯑꯗꯣ ꯃꯐꯝ ꯑꯁꯤꯗ ꯃꯇꯝ ꯁꯥꯡꯉꯗꯒꯤ ꯍꯧꯅ ꯑꯗꯨꯃꯛ ꯂꯩꯔꯛꯂꯕ ꯊꯋꯥꯏ ꯃꯤꯔꯦꯜ ꯑꯃꯅꯤ꯫ ꯍꯥꯏꯔꯤꯕ ꯊꯋꯥꯏ ꯃꯤꯔꯦꯜ ꯑꯗꯣ ꯂꯩꯔꯩꯕꯥꯛꯇ ꯍꯟꯕ ꯉꯝꯗꯅ ꯉꯁꯤꯁꯨ ꯂꯩꯔꯤ꯫ ꯃꯔꯝ ꯑꯗꯨꯅ ꯃꯍꯥꯛꯀꯤ ꯌꯥꯊꯪꯅ ꯑꯩꯅ ꯌꯥꯝꯂꯕ ꯁꯅꯥ-ꯂꯨꯄꯥꯁꯤꯡ ꯑꯁꯤ ꯉꯁꯤ ꯐꯥꯎꯕ ꯑꯩꯅ ꯁꯪꯗꯨꯅ ꯂꯥꯛꯂꯤꯕꯅꯤ꯫ ꯃꯔꯝ ꯑꯗꯨꯅ ꯅꯤꯄꯥ ꯑꯗꯣ ꯍꯥꯟꯅ ꯅꯍꯥꯛꯅ ꯃꯥꯏꯊꯤꯕ ꯄꯤꯕ ꯉꯝꯗꯨꯅ ꯃꯍꯥꯛꯄꯨ ꯂꯩꯔꯝꯂꯦꯟꯗ ꯍꯜꯍꯟꯈꯣ꯫ ꯃꯍꯥꯛꯅ ꯂꯩꯔꯝꯂꯦꯟꯗ ꯍꯦꯛ ꯍꯟꯈꯤꯕꯒ ꯑꯩꯁꯨ ꯃꯍꯥꯛꯀꯤ ꯃꯇꯨꯡ ꯏꯟꯅꯗꯨꯅ ꯆꯠꯈ꯭ꯔꯒꯅꯤ꯫ ꯑꯗꯨ ꯑꯣꯏꯕ ꯇꯥꯔꯒꯗꯤ ꯁꯅꯥ-ꯂꯨꯄꯥꯁꯤꯡ ꯑꯁꯦ ꯀꯅꯥꯒꯤꯁꯨ ꯃꯄꯨ ꯄꯥꯟꯗ꯭ꯔꯦ, ꯀꯅꯥ ꯑꯃꯠꯇꯅꯁꯨ ꯁꯪꯂꯔꯣꯏ, ꯅꯍꯥꯛꯀꯤ ꯂꯣꯏꯅꯃꯛ ꯑꯣꯏꯍꯧꯔꯒꯗꯕꯅꯤ꯫ ꯑꯗꯨꯝꯅ ꯍꯥꯏꯔꯛꯄꯗ ꯄꯣꯏꯔꯩ ꯈꯣꯝꯕꯅ ꯐꯔꯦ, ꯍꯤ ꯑꯗꯨꯒꯤ ꯃꯊꯛꯇ ꯂꯩꯍꯧꯔꯤꯕ ꯁꯅꯥ-ꯂꯨꯄꯥꯁꯤꯡ ꯑꯁꯤꯒꯤ ꯃꯄꯨ ꯑꯣꯏꯔꯤꯕ ꯅꯤꯄꯥ ꯑꯗꯣ ꯀꯔꯤ ꯀꯝꯗꯧꯅ ꯑꯩꯅ ꯃꯥꯕꯨ ꯃꯥꯏꯊꯤꯕ ꯄꯤꯒꯗꯧꯔꯤꯕꯅꯣ? ꯑꯗꯨꯝꯅ ꯍꯥꯏꯔꯛꯄꯗꯨꯗ ꯉꯁꯥꯏꯒꯤ ꯄꯣꯏꯔꯩ ꯈꯣꯝꯕꯒꯤ ꯃꯃꯥꯡꯗ ꯐꯝꯗꯨꯅ ꯂꯩꯔꯤꯕ ꯑꯗꯨꯅ ꯅꯍꯥꯛꯅ ꯃꯐꯝ ꯑꯁꯤꯗꯒꯤ ꯆꯠꯂꯒ ꯅꯤꯄꯥ ꯑꯗꯨꯗ ꯍꯥꯏꯅꯒꯗꯕꯅꯤ, ꯅꯍꯥꯛ ꯂꯩꯔꯝꯂꯦꯟꯗ ꯍꯜꯂꯨ, ꯅꯍꯥꯛꯀꯤ ꯑꯄꯥꯝꯕ ꯀꯔꯤꯅꯣ ꯍꯥꯏꯗꯨꯅ꯫ ꯃꯇꯝ ꯑꯗꯨꯗ ꯃꯍꯥꯛꯅ ꯃꯍꯥꯛꯀꯤ ꯑꯄꯥꯝꯕ ꯍꯥꯏꯔꯛꯀꯅꯤ꯫ ꯑꯄꯥꯝꯕ ꯑꯗꯨꯒꯤ ꯃꯇꯨꯡ ꯏꯟꯅ ꯅꯍꯥꯛꯅ ꯊꯕꯛ ꯑꯗꯨ ꯄꯥꯡꯊꯣꯛꯂꯕ ꯃꯇꯨꯡꯗ ꯃꯍꯥꯛ ꯂꯩꯔꯝꯂꯦꯟꯗ ꯍꯟꯈꯤꯒꯗꯕꯅꯤ꯫ ꯑꯗꯨꯝꯅ ꯍꯥꯏꯔꯛꯄꯗꯨꯗ ꯄꯣꯏꯔꯩ ꯈꯣꯝꯕꯅ ꯑꯩ ꯂꯥꯏꯕꯛ ꯌꯦꯡꯂꯒꯦ ꯍꯥꯏꯗꯨꯅ ꯃꯍꯥꯛ ꯏꯁꯤꯡ ꯑꯗꯨꯒꯤ ꯃꯅꯨꯡꯗꯒꯤ ꯂꯩꯀꯪꯗ ꯍꯥꯏꯕꯗꯤ ꯏꯃꯥꯏꯔꯣꯝꯗ ꯑꯃꯨꯛ ꯐꯥꯎꯒꯠꯂꯛꯂꯤ꯫ ꯃꯇꯝ ꯑꯗꯨꯗ ꯄꯣꯏꯔꯩ ꯈꯣꯝꯕꯅ ꯁꯣꯔ ꯊꯕꯦꯠ ꯊꯕꯦꯠ ꯍꯣꯜꯂꯒ ꯏꯀꯣꯏ ꯀꯣꯏꯅ ꯌꯦꯡꯂꯛꯄꯗ ꯍꯤ ꯑꯗꯣ ꯐꯅꯌꯥꯝ ꯁꯥꯡꯅ ꯇꯥꯎꯊꯣꯛꯂꯒ ꯂꯩꯔꯝꯃꯤ꯫ ꯃꯗꯨꯒꯤ ꯃꯅꯥꯛ ꯇꯝꯅ ꯏꯔꯣꯏꯗꯨꯅ ꯆꯪꯁꯤꯜꯂꯒ ꯍꯤ ꯑꯗꯨꯒꯤ ꯃꯊꯛꯇ ꯀꯥꯈꯠꯂꯛꯂꯤ꯫ ꯑꯗꯨꯒ ꯀꯔꯤ ꯀꯔꯝ ꯇꯧꯁꯤꯒꯦ ꯍꯥꯏꯗꯨꯅ ꯋꯥꯈꯜ ꯈꯜꯂꯤ꯫ ꯑꯁꯨꯝꯅ ꯃꯍꯥꯛꯅ ꯋꯥꯈꯜ ꯈꯟꯗꯨꯅ ꯂꯩꯔꯤꯉꯩ ꯃꯍꯥꯛꯀꯤ ꯍꯤ ꯑꯁꯦ ꯀꯅꯥꯒꯨꯝꯕ ꯑꯃꯅ ꯄꯥꯏꯔꯒ ꯎꯪꯕꯒꯨꯝ ꯇꯞꯅ ꯇꯞꯅ ꯎꯪꯉꯤ꯫ ꯃꯗꯨ ꯄꯨꯝꯅꯃꯛ ꯈꯪꯂꯕꯗ ꯄꯣꯏꯔꯩ ꯈꯣꯝꯕꯅ ꯍꯩ, ꯑꯩꯒꯤ ꯍꯤꯕꯨ ꯄꯥꯏꯗꯨꯅ ꯁꯥꯟꯅꯔꯤꯕ ꯅꯍꯥꯛ ꯑꯩꯅ ꯅꯁꯛ ꯈꯪꯉꯤꯀꯣ꯫ ꯂꯥꯎ, ꯑꯩꯒꯤ ꯏꯃꯥꯡꯗ ꯊꯣꯛꯂꯨ ꯂꯥꯎ, ꯑꯗꯨꯒ ꯅꯍꯥꯛꯀꯤ ꯑꯄꯥꯝꯕ ꯄꯨꯝꯅꯃꯛ ꯑꯩꯉꯣꯟꯗ ꯍꯥꯏꯔꯕ ꯌꯥꯒꯅꯤ꯫ ꯑꯗꯨꯝꯅ ꯍꯥꯏꯔꯛꯄꯗꯨꯗ ꯃꯍꯥꯛꯀꯤ ꯑꯀꯣꯏꯕ ꯑꯗꯨꯗ ꯀꯟꯅ ꯀꯟꯅ ꯑꯁꯥꯕ ꯅꯨꯡꯁꯤꯠ ꯁꯤꯠꯄ ꯍꯧꯔꯛꯂꯤ꯫ ꯑꯗꯨꯒ ꯑꯃꯨꯕ ꯂꯩꯆꯤꯟꯅ ꯑꯃꯨꯕ ꯃꯩꯈꯨꯅ ꯄꯨꯡꯀꯨꯞ ꯀꯨꯞꯁꯤꯜꯂꯛꯂꯤ꯫ ꯇꯧꯔꯛꯂꯤꯕ ꯃꯑꯣꯡ ꯑꯗꯨꯗ ꯄꯣꯏꯔꯩ ꯈꯣꯝꯕ ꯃꯁꯥꯗ ꯑꯀꯤꯕ ꯃꯤꯄꯥꯏꯕ ꯈꯔꯗꯤ ꯐꯥꯎꯏ꯫ ꯑꯗꯨꯕꯨ ꯍꯦꯔꯥ, ꯑꯩꯁꯤ ꯅꯤꯄꯥ ꯃꯆꯥꯅꯤ, ꯑꯗꯨꯒꯤꯁꯨ ꯃꯊꯛꯇ ꯂꯥꯏꯔꯣꯟ ꯇꯤꯔꯣꯟ ꯈꯪꯂꯕ ꯑꯃꯥꯏꯕ ꯑꯃꯅꯤ꯫ ꯁꯤꯒꯨꯝꯕ ꯁꯞꯇ ꯑꯃ ꯇꯧꯔꯛꯄ ꯃꯇꯝꯗ ꯑꯩꯅ ꯀꯤꯗꯨꯅ ꯆꯦꯜꯂꯕꯗꯤ ꯑꯩꯕꯨ ꯀꯅꯥꯅꯁꯨ ꯎꯁꯤꯠꯄꯤꯔꯔꯣꯏ꯫ ꯃꯔꯝ ꯑꯗꯨꯅ ꯇꯧꯔꯤꯕ ꯄꯨꯝꯅꯃꯛ ꯑꯁꯤ ꯐꯥꯊꯕ ꯇꯥꯕꯅꯤ꯫ ꯑꯁꯨꯝꯅ ꯈꯜꯂꯒ ꯄꯣꯏꯔꯩ ꯈꯣꯝꯕꯅ ꯏꯁꯤꯡ ꯈꯔ ꯁꯣꯛꯀꯠꯂꯤ ꯃꯈꯨꯠꯅ, ꯑꯗꯨꯗꯨꯒ ꯂꯩꯋꯥ ꯈꯔ ꯁꯣꯝꯗꯨꯅ ꯏꯁꯤꯡ ꯑꯗꯣ ꯃꯥꯏꯀꯩ ꯈꯨꯗꯤꯡꯃꯛꯇ ꯆꯥꯏꯊꯣꯛꯈꯤ꯫ ꯑꯗꯨꯝꯅ ꯆꯥꯏꯊꯣꯛꯈꯤꯕ ꯑꯗꯨꯗ ꯃꯪꯁꯜꯂꯝꯕ ꯑꯃꯨꯕ ꯃꯩꯈꯨ ꯃꯌꯥꯝ ꯑꯃ ꯂꯩꯔꯝꯕꯗꯣ ꯇꯞꯅ ꯇꯞꯅꯗꯤ ꯐꯈ꯭ꯔꯤ꯫ ꯇꯧꯕꯇꯕꯨ ꯃꯍꯥꯛꯀꯤ ꯃꯇꯨꯡꯗ ꯀꯅꯥꯒꯨꯝꯕ ꯃꯤꯑꯣꯏ ꯑꯃꯅ ꯀꯣꯏꯆꯠ ꯆꯠꯂꯒ ꯂꯩꯕꯒꯤ ꯁꯥꯎꯍꯨꯝ ꯑꯃ ꯐꯪꯉꯤ꯫ ꯁꯥꯎꯍꯨꯝ ꯑꯗꯨ ꯐꯪꯕꯗ ꯄꯣꯏꯔꯩ ꯈꯣꯝꯕꯅ ꯅꯍꯥꯛ ꯍꯧꯖꯤꯛ ꯐꯥꯎꯕ ꯆꯠꯇ꯭ꯔꯤꯕꯔꯥ? ꯑꯩꯅ ꯁꯥꯎꯔꯛꯂꯕꯗꯤ ꯅꯍꯥꯛ ꯁꯣꯏꯗꯅ ꯑꯋꯥꯕ ꯇꯥꯒꯅꯤ ꯍꯥꯏꯗꯨꯅ ꯄꯣꯏꯔꯩ ꯈꯣꯝꯕꯅ ꯆꯩꯔꯤ꯫ ꯃꯇꯝ ꯑꯗꯨꯗ ꯄꯣꯏꯔꯩ ꯈꯣꯝꯕꯒꯤ ꯃꯅꯥꯛꯇ ꯂꯩꯔꯤꯕ ꯀꯣꯏꯆꯠ ꯆꯠꯂꯤꯕ ꯊꯋꯥꯏ ꯃꯤꯔꯦꯜ ꯑꯗꯨꯅ ꯍꯩ, ꯑꯄꯪꯕ ꯃꯥꯏꯕ, ꯀꯔꯤꯒꯤꯅꯣ ꯅꯍꯥꯛꯅ ꯑꯁꯤꯒꯨꯝꯂꯕ ꯊꯕꯛ ꯑꯃ ꯇꯧꯅꯅꯕꯒꯤꯗꯃꯛꯇ ꯍꯣꯏ ꯍꯥꯏꯗꯨꯅ ꯌꯥꯔꯤꯕꯁꯤꯕꯣ? ꯅꯍꯥꯛꯅ ꯂꯥꯛꯂꯤꯕ ꯇꯧꯒꯦ ꯈꯜꯂꯤꯕ ꯊꯕꯛ ꯑꯁꯤꯗꯤ ꯉꯁꯤꯗꯒꯤ ꯃꯤꯑꯣꯏ ꯑꯃꯠꯇ ꯉꯁꯤ ꯐꯥꯎꯕ ꯍꯤꯡꯅ ꯈꯛ ꯊꯣꯛꯈꯤꯗ꯭ꯔꯤꯕꯅꯤ꯫ ꯃꯐꯝ ꯑꯁꯤꯗ ꯁꯤꯈꯤꯕ ꯉꯥꯛꯇꯅꯤ꯫ ꯑꯁꯨꯛ ꯌꯥꯝꯅ ꯈꯨꯗꯣꯡꯊꯤꯈ꯭ꯔꯕ ꯊꯕꯛ ꯑꯁꯤ ꯅꯍꯥꯛꯅ ꯀꯔꯤꯒꯤꯗꯃꯛꯇ ꯇꯧꯅꯤꯡꯂꯤꯕꯅꯣ? ꯅꯈꯣꯏꯅ ꯁꯅꯥ-ꯂꯨꯄꯥꯗ ꯑꯁꯨꯛ ꯌꯥꯝꯅ ꯉꯥꯎꯔꯤꯕꯁꯤ ꯀꯔꯤꯒꯤꯅꯣ? ꯁꯅꯥ-ꯂꯨꯄꯥ ꯍꯥꯏꯕꯗꯨꯗꯤ ꯅꯣꯡꯃ ꯅꯠꯇ꯭ꯔꯒ ꯅꯣꯡꯃ ꯅꯍꯥꯛꯅꯕꯨ ꯊꯕꯛ ꯀꯟꯅ ꯁꯨ ꯅꯣꯝꯗꯨꯅ ꯍꯣꯠꯅꯔꯕꯗꯤ ꯁꯣꯏꯗꯅ ꯐꯪꯂꯛꯀꯗꯧꯔꯤꯕꯅꯤ꯫ ꯑꯗꯨꯝꯅ ꯍꯥꯏꯔꯛꯄꯗꯨꯗ ꯄꯣꯏꯔꯩ ꯈꯣꯝꯕꯅ ꯅꯪꯅ ꯑꯩꯉꯣꯟꯗ ꯇꯥꯛꯇꯨꯅ ꯂꯩꯔꯤ, ꯅꯍꯥꯛꯀꯤ ꯑꯄꯥꯝꯕ ꯀꯔꯤꯅꯣ? ꯑꯩ ꯃꯐꯝ ꯑꯁꯤꯗꯒꯤ ꯁꯅꯥ-ꯂꯨꯄꯥꯁꯤꯡ ꯑꯗꯣ ꯄꯨꯈꯤꯗꯕꯗꯤ ꯌꯥꯔꯣꯏ꯫ ꯑꯗꯨꯝꯅ ꯍꯥꯏꯔꯛꯄꯗꯨꯗ ꯄꯣꯏꯔꯩ ꯈꯣꯝꯕꯒꯤ ꯃꯃꯥꯡꯗ ꯂꯦꯞꯂꯤꯕꯗꯨꯅ ꯐꯔꯦ, ꯑꯃꯕꯨ ꯑꯣꯏꯔꯦ ꯑꯃꯕꯨ ꯑꯣꯏꯔꯦ, ꯅꯍꯥꯛꯅꯁꯨ ꯅꯪꯅ ꯁꯅꯥ-ꯂꯨꯄꯥꯁꯤꯡ ꯑꯗꯨ ꯄꯨꯗꯨꯅ ꯆꯠꯈꯤꯕ ꯄꯥꯝꯂꯤꯕꯅꯤꯅ
ꯑꯩꯅ ꯅꯪꯉꯣꯟꯗ ꯊꯕꯛ ꯑꯃ ꯁꯤꯟꯅꯒꯦ ꯍꯥꯏꯔꯤꯕ ꯊꯕꯛ ꯑꯁꯤ ꯅꯍꯥꯛꯅ ꯇꯧꯕ ꯉꯝꯂꯕꯗꯤ ꯅꯍꯥꯛꯅ ꯄꯥꯝꯂꯤꯕ ꯊꯕꯛ ꯑꯗꯨꯁꯨ ꯑꯩꯅ ꯁꯣꯏꯗꯅ ꯇꯧꯍꯟꯒꯅꯤ ꯑꯗꯨꯝꯅ ꯍꯥꯏꯔꯛꯄ ꯑꯗꯨꯗ ꯄꯣꯏꯔꯩꯈꯣꯝꯕꯅ ꯀꯔꯤ ꯊꯕꯛꯅꯣ ꯑꯩꯅ ꯁꯣꯏꯗꯅ ꯄꯥꯡꯊꯣꯛꯄ ꯉꯝꯅꯕ ꯍꯣꯠꯅꯒꯦ ꯍꯥꯏꯗꯨꯅ ꯈꯨꯝꯂꯤ ꯋꯥꯐꯝ ꯑꯗꯨ ꯇꯥꯕꯗ ꯄꯣꯏꯔꯩꯈꯣꯝꯕꯒꯤ ꯃꯃꯥꯡꯗ ꯂꯦꯞꯂꯤꯕ ꯑꯗꯨꯅ ꯐꯔꯦ ꯑꯩꯅ ꯅꯪꯉꯣꯟꯗ ꯍꯥꯏꯒꯗꯧꯔꯤꯕ ꯋꯥꯐꯝ ꯑꯁꯤ ꯅꯍꯥꯛꯅꯕꯨ ꯉꯝꯂꯕꯗꯤ ꯁꯣꯏꯗꯅ ꯄꯥꯡꯊꯣꯛꯄ ꯉꯝꯒꯗꯧꯔꯤꯕꯅꯤ ꯉꯁꯤꯒꯤ ꯅꯨꯃꯤꯠ ꯑꯁꯤꯗ ꯅꯣꯡꯉꯥꯟꯗ꯭ꯔꯤꯉꯩꯒꯤ ꯃꯇꯝ ꯑꯁꯤꯗ ꯅꯍꯥꯛꯅ ꯈ꯭ꯋꯥꯏꯗꯒꯤ ꯅꯨꯡꯁꯤꯖꯕ ꯃꯤꯁꯛ ꯑꯃꯒꯤ ꯂꯣꯔꯦꯟ ꯀꯛꯇꯨꯅ ꯑꯩꯉꯣꯟꯗ ꯄꯤꯒꯗꯕꯅꯤ ꯃꯗꯣ ꯑꯇꯩ ꯑꯃꯠꯇ ꯅꯠꯇꯦ ꯅꯍꯥꯛꯀꯤ ꯅꯨꯄꯤ ꯅꯠꯇ꯭ꯔꯒꯅ ꯅꯍꯥꯛꯀꯤ ꯑꯉꯥꯡ ꯑꯅꯤꯁꯤꯒꯤ ꯃꯅꯨꯡꯗ ꯑꯃ ꯄꯤꯒꯗꯕꯅꯤ ꯑꯗꯨ ꯑꯣꯏꯔꯕꯗꯤ ꯅꯍꯥꯛꯅ ꯄꯥꯝꯂꯤꯕ ꯌꯥꯝꯂꯕ ꯁꯅꯥ-ꯂꯨꯄꯥ ꯂꯟ-ꯊꯨꯝ ꯑꯗꯣ ꯑꯩꯅ ꯅꯪꯉꯣꯟꯗ ꯄꯤꯒꯗꯧꯔꯤꯕꯅꯤ ꯋꯥꯐꯝ ꯑꯗꯨ ꯇꯥꯕꯗ ꯄꯣꯏꯔꯩꯈꯣꯝꯕꯅ ꯍꯥꯏꯔꯤꯕ ꯊꯕꯛ ꯑꯗꯨ ꯅꯠꯇꯕ ꯑꯇꯣꯞꯄ ꯊꯕꯛ ꯑꯃ ꯍꯥꯏꯌꯨ ꯑꯇꯣꯞꯄ ꯃꯤꯑꯣꯏ ꯑꯃꯒꯤ ꯂꯣꯔꯦꯟ ꯑꯣꯏꯅ ꯄꯣꯔꯛꯀꯦ ꯍꯥꯏꯔꯤ ꯋꯥꯐꯝ ꯑꯗꯨ ꯇꯥꯕꯗ ꯍꯧꯖꯤꯛ ꯄꯣꯏꯔꯩꯈꯣꯝꯕꯒꯤ ꯃꯃꯥꯡꯗ ꯂꯦꯞꯂꯤꯕ ꯊꯋꯥꯏ ꯃꯤꯔꯦꯜ ꯑꯗꯨꯅ ꯀꯔꯤ ꯅꯪꯒꯤꯗꯤ ꯁꯣꯏꯕ ꯌꯥꯗꯦ ꯑꯗꯨꯗꯨꯒ ꯅꯪꯒ ꯂꯟ-ꯊꯨꯝ ꯈꯔꯒꯤꯗꯃꯛꯇ ꯃꯤꯕꯨꯗꯤ ꯅꯍꯥꯛꯅ ꯀꯩꯁꯨ ꯂꯩꯇꯅ ꯈꯜꯂꯤ ꯅꯍꯥꯛꯀꯤ ꯄꯣꯠ ꯑꯣꯏꯔꯤꯕ ꯅꯍꯥꯛꯀꯤ ꯅꯨꯄꯤ ꯑꯉꯥꯡꯗ ꯅꯍꯥꯛꯅ ꯅꯨꯡꯁꯤꯅ ꯃꯃꯜ ꯂꯩꯅ ꯈꯜꯂꯤꯕ ꯑꯗꯨꯒꯨꯝ ꯅꯍꯥꯛꯅ ꯃꯉꯛ ꯀꯛꯇꯨꯅ ꯄꯣꯔꯛꯀꯦ ꯍꯥꯏꯔꯤꯕ ꯃꯤꯁꯛ ꯑꯗꯨꯒꯤꯁꯨ ꯃꯍꯥꯛꯄꯨ ꯅꯨꯡꯁꯤꯖꯕ ꯀꯅꯥꯒꯤꯗꯃꯛꯇꯗꯤ ꯅꯍꯥꯛꯀꯤ ꯌꯥꯝꯂꯕ ꯂꯟ-ꯊꯨꯝ ꯑꯗꯨꯗꯒꯤ ꯍꯦꯟꯅ ꯃꯃꯜ ꯌꯥꯝꯂꯤꯕꯅꯤ ꯅꯪꯒꯤꯁꯨ ꯅꯪꯒꯤ ꯅꯨꯄꯤ ꯑꯉꯥꯡ ꯑꯗꯨꯒꯤ ꯂꯣꯔꯦꯟꯗꯣ ꯀꯛꯄ ꯉꯝꯗꯦ ꯌꯥꯝꯈ꯭ꯔꯕ ꯂꯟ-ꯊꯨꯝ ꯑꯁꯤꯒ ꯅꯍꯥꯛꯀꯤ ꯅꯨꯄꯤ ꯑꯉꯥꯡꯗꯨꯒ ꯑꯣꯟꯅꯕ ꯉꯝꯗꯦ ꯅꯠꯇ꯭ꯔꯥ ꯑꯗꯨꯒ ꯆꯞ ꯃꯥꯟꯅꯩ ꯐꯔꯦ ꯅꯍꯥꯛꯅ ꯉꯝꯂꯣꯏꯗꯕ ꯑꯣꯏꯔꯗꯤ ꯑꯩ ꯆꯠꯈ꯭ꯔꯒꯦ ꯑꯗꯨꯒ ꯅꯍꯥꯛ ꯃꯐꯝ ꯑꯁꯤꯗꯒꯤꯁꯨ ꯌꯥꯝꯅ ꯊꯨꯅ ꯆꯠꯈꯣ ꯑꯗꯨꯝꯅ ꯍꯥꯏꯔꯛꯄꯗ ꯄꯣꯏꯔꯩꯈꯣꯝꯕ ꯎꯄꯥꯏ ꯂꯩꯇ꯭ꯔꯦ ꯃꯁꯤꯗꯒꯤꯗꯤ ꯄꯣꯏꯔꯩꯈꯣꯝꯕ ꯃꯍꯥꯛꯀꯤ ꯍꯤ ꯑꯗꯨ ꯇꯣꯡꯗꯨꯅ ꯄꯥꯠ ꯑꯗꯨꯒꯤ ꯃꯄꯥꯟꯂꯣꯝꯗ ꯂꯥꯛꯈꯤ ꯃꯇꯝ ꯑꯗꯨꯗ ꯄꯣꯏꯔꯩꯈꯣꯝꯕꯅ ꯂꯥꯛꯄꯗꯨ ꯎꯔꯕꯗ ꯎꯔꯤꯖꯥꯝꯕꯅ ꯍꯥꯏ ꯀꯩꯗꯧꯔꯦ ꯐꯪꯗ꯭ꯔꯕꯣ ꯅꯪꯁꯨ ꯑꯗꯨꯝꯅ ꯍꯪꯂꯛꯄꯗ ꯄꯣꯏꯔꯩꯈꯣꯝꯕꯅ ꯐꯪꯗꯦ ꯐꯪꯁꯨ ꯐꯪꯉꯣꯏ ꯀꯅꯥ ꯑꯃꯠꯇꯅ ꯃꯁꯦ ꯐꯪꯕ ꯉꯝꯂꯣꯏ ꯑꯗꯨꯝꯅ ꯍꯥꯏꯔꯛꯄꯗ ꯎꯔꯤꯖꯥꯝꯕꯅ ꯃꯔꯝ ꯀꯔꯤꯒꯤꯅꯣ ꯍꯥꯏꯗꯨꯅ ꯍꯪꯉꯤ ꯃꯗꯨꯗ ꯄꯣꯏꯔꯩꯈꯣꯝꯕꯅ ꯃꯐꯝ ꯑꯗꯨꯗ ꯆꯠꯂꯨꯕ ꯃꯤ ꯑꯃꯠꯇ ꯃꯥꯏ ꯄꯥꯛꯅ ꯍꯜꯂꯛꯂꯣꯏ ꯃꯔꯝꯗꯤ ꯋꯥꯍꯪ ꯑꯃ ꯍꯪꯂꯤ ꯑꯃꯗꯤ ꯄꯣꯠ ꯈꯔꯁꯨ ꯅꯤꯔꯤ ꯄꯣꯠ ꯑꯗꯣ ꯃꯍꯥꯛꯅ ꯉꯝꯂꯣꯏꯗꯕ ꯈꯜꯂꯒ ꯅꯤꯔꯛꯂꯤꯕꯅꯤ ꯋꯥꯐꯝ ꯑꯗꯨꯗ ꯎꯔꯤꯖꯥꯝꯕꯅ ꯀꯔꯤ ꯄꯣꯠꯄꯨ ꯅꯤꯔꯛꯄꯒꯦ ꯍꯥꯏꯗꯨꯅ ꯍꯪꯂꯨꯕꯗ ꯃꯍꯥꯛꯀꯤ ꯅꯨꯄꯤ ꯅꯠꯇ꯭ꯔꯒ ꯑꯉꯥꯡ ꯑꯅꯤꯁꯤꯒꯤ ꯃꯅꯨꯡꯗ ꯑꯃꯒꯤ ꯃꯀꯣꯛ ꯄꯤꯌꯨ ꯍꯥꯏꯗꯨꯅ ꯍꯥꯏꯍꯧꯔꯤ ꯃꯗꯨꯗꯤ ꯑꯩꯅ ꯁꯤꯔ ꯐꯥꯎꯕ ꯄꯤꯕ ꯉꯝꯂꯣꯏ ꯍꯥꯏꯔꯤ ꯋꯥꯐꯝ ꯑꯁꯤ ꯇꯥꯕꯗ ꯎꯔꯤꯖꯥꯝꯕꯅꯁꯨ ꯈꯪꯂꯤ ꯃꯐꯝ ꯑꯁꯤꯗ ꯆꯠꯂꯨꯕꯗ ꯐꯪꯒꯗꯧꯔꯤꯕ ꯁꯅꯥ-ꯂꯨꯄꯥꯁꯤꯡ ꯑꯁꯦ ꯐꯪꯕ ꯁꯨꯡꯉꯝ ꯉꯝꯃꯣꯏ ꯃꯤꯅ ꯄꯥꯡꯊꯣꯛꯄꯗ ꯉꯝꯂꯣꯏꯗꯕ ꯊꯕꯛ ꯀꯌꯥ ꯍꯥꯏꯔꯛꯀꯅꯤ ꯍꯥꯏꯕꯁꯤ ꯍꯧꯖꯤꯛꯈꯛꯇ ꯃꯍꯥꯛꯅ ꯚꯥꯞ ꯇꯥꯔꯤ ꯃꯁꯤꯒꯤ ꯃꯇꯨꯡ ꯄꯣꯏꯔꯩꯈꯣꯝꯕ ꯑꯃꯗꯤ ꯎꯔꯤꯖꯥꯝꯕ ꯊꯤꯟꯊꯗꯅ ꯌꯨꯝꯗ ꯑꯣꯏꯅ ꯍꯜꯂꯁꯤ ꯍꯥꯏꯅꯔꯤ ꯑꯗꯨꯕꯨ ꯎꯔꯤꯖꯥꯝꯕꯅ ꯃꯍꯥꯛꯀꯤ ꯌꯨꯝ ꯑꯃ ꯂꯩꯔꯤ ꯃꯗꯨꯗ ꯉꯁꯤ ꯑꯍꯤꯡꯁꯤꯃ ꯂꯦꯜꯂꯒ ꯍꯌꯦꯡ ꯅꯣꯡꯉꯥꯟꯕꯗ ꯆꯠꯂꯁꯤ ꯍꯥꯏꯅꯔꯗꯨꯅ ꯃꯈꯣꯏ ꯄꯣꯊꯥꯃꯤꯟꯅꯈ꯭ꯔꯦ ꯁꯣꯝꯗꯅ ꯀꯝꯗꯧꯔꯤ ꯗꯣꯕꯤꯌꯥꯡꯖꯨꯟꯗꯨ ꯃꯍꯥꯛꯀꯤ ꯃꯄꯥꯕꯨꯡꯒꯤ ꯐꯨꯝꯈꯤꯕ ꯆꯤꯡ ꯑꯗꯨꯒꯤ ꯆꯤꯡꯗꯣꯟꯂꯣꯝꯗ ꯃꯥꯂꯦꯝꯖꯥꯏ ꯑꯃꯗꯤ ꯃꯈꯣꯏ ꯑꯅꯤ ꯀꯥꯈꯠꯂꯛꯂꯤ ꯃꯇꯝ ꯑꯗꯨꯗ ꯗꯣꯕꯤꯌꯥꯡꯖꯨꯟꯅ ꯏꯄꯨ ꯃꯥꯂꯦꯝꯖꯥꯏ ꯆꯤꯡ ꯑꯁꯤꯒꯤ ꯆꯤꯡꯗꯣꯟꯗ ꯍꯧꯔꯤꯕ ꯈꯣꯡꯅꯥꯡ ꯄꯥꯝꯕꯤꯁꯤ ꯌꯦꯡꯉꯨ ꯆꯤꯡꯒꯤ ꯆꯤꯡꯗꯣꯟ ꯑꯁꯤꯗ ꯍꯧꯔꯤꯕ ꯈꯣꯡꯅꯥꯡ ꯄꯥꯝꯕꯤ ꯑꯁꯤꯅ ꯃꯁꯥ ꯃꯔꯦꯟ ꯑꯁꯤ ꯏꯐꯟ ꯐꯟꯗꯦ ꯏꯀꯪ ꯀꯪꯕꯒꯨꯝ ꯇꯧꯔꯤ ꯑꯗꯨꯒ ꯌꯦꯡꯕꯤꯌꯨ ꯑꯁꯣꯝ ꯊꯪꯕ ꯆꯤꯡꯗꯣꯟꯗ ꯍꯧꯔꯤꯕ ꯈꯣꯡꯅꯥꯡ ꯄꯥꯝꯕꯤ ꯑꯁꯤꯅ ꯀꯌꯥꯗ ꯃꯍꯧ ꯃꯀꯥ ꯐꯅ ꯍꯧꯔꯤꯕ ꯃꯅꯥ ꯖꯨꯝ ꯖꯨꯝ ꯂꯥꯎꯅ ꯄꯥꯜꯂꯤ ꯃꯁꯤ ꯄꯨꯝꯅꯃꯛ ꯑꯁꯤ ꯀꯔꯤꯒꯤ ꯑꯣꯏꯔꯕꯅꯣ ꯑꯗꯨꯝꯅ ꯍꯪꯂꯛꯄꯗꯨꯗ ꯃꯥꯂꯦꯝꯖꯥꯏ ꯈꯨꯝꯐꯝ ꯈꯪꯗꯦ ꯃꯁꯤꯗꯒꯤꯗꯤ ꯃꯥꯂꯦꯝꯖꯥꯏꯅ ꯇꯥꯎ ꯏꯕꯨꯡꯉꯣ ꯑꯁꯣꯝ ꯊꯪꯕꯗ ꯂꯩꯔꯤꯕ ꯆꯤꯡ ꯑꯁꯤꯕꯨꯅ ꯏꯅꯤꯜ ꯈꯔ ꯂꯩꯕꯅꯤꯗꯣ ꯑꯗꯨꯗꯨꯒ ꯁꯣꯝꯗ ꯅꯪꯒꯤ ꯅꯄꯥꯕꯨꯡꯕꯨ ꯐꯨꯝꯈꯤꯕ ꯆꯤꯡ ꯑꯁꯤꯗꯤ ꯈ꯭ꯋꯥꯏꯗꯒꯤ ꯍꯦꯟꯅ ꯈꯨꯗꯣꯡ ꯊꯤꯅꯤꯡꯉꯥꯏ ꯑꯣꯏꯔꯕ ꯈ꯭ꯋꯥꯏꯗꯒꯤ ꯐꯠꯇꯕ ꯆꯤꯡ ꯑꯃꯗ ꯐꯨꯝꯖꯤꯟꯕꯤꯔꯤꯕꯅꯤ ꯈꯟꯗꯨꯅ ꯌꯦꯡꯉꯨ ꯑꯐꯕ ꯆꯤꯡ ꯑꯁꯤꯗꯅ ꯃꯥꯒꯤ ꯅꯪꯒꯤ ꯅꯄꯥꯕꯨꯡꯒꯤ ꯌꯦꯛꯅꯕ ꯑꯣꯏꯔꯤꯕ ꯅꯤꯄꯥ ꯑꯗꯨꯒꯤ ꯐꯨꯝꯐꯝꯅꯤꯗꯣ ꯑꯗꯨꯒ ꯀꯔꯤꯁꯨ ꯀꯥꯟꯅꯗ꯭ꯔꯕ ꯈ꯭ꯋꯥꯏꯗꯒꯤ ꯐꯠꯇꯕ ꯆꯤꯡ ꯑꯁꯤꯗꯅ ꯅꯍꯥꯛꯀꯤ ꯅꯄꯥꯕꯨꯡꯒꯤ ꯃꯣꯡꯐꯝ ꯑꯣꯏꯗꯨꯅ ꯊꯝꯃꯤ ꯃꯁꯤꯗ ꯑꯗꯨꯃꯛ ꯈꯪꯂꯣ ꯅꯍꯥꯛꯀꯤ ꯅꯄꯥꯕꯨꯡꯕꯨ ꯃꯍꯥꯛꯅ ꯀꯌꯥꯒꯤ ꯃꯇꯤꯛ ꯌꯦꯡꯊꯤꯕꯒꯦ ꯍꯥꯏꯕꯗꯣ ꯑꯗꯨꯝꯅ ꯍꯥꯏꯔꯛꯄꯗ ꯗꯣꯕꯤꯌꯥꯡꯖꯨꯟꯅ ꯐꯩ ꯑꯩꯒꯤ ꯄꯥꯕꯨꯡꯕꯨ ꯑꯩꯅ ꯂꯧꯊꯣꯛꯂꯒ ꯃꯐꯝ ꯆꯥꯅ ꯑꯐꯕ ꯂꯩꯍꯥꯎ ꯂꯩꯕ ꯑꯃꯗꯤ ꯏꯪꯂꯕ ꯃꯐꯝ ꯑꯃꯗ ꯑꯩꯅ ꯐꯨꯝꯕꯤꯒꯅꯤ ꯑꯁꯨꯝꯅ ꯍꯥꯏꯔꯛꯄꯗꯨꯗ ꯃꯥꯂꯦꯝꯖꯥꯏꯅ ꯃꯗꯣ ꯇꯧꯕꯒꯤ ꯃꯇꯝ ꯍꯥꯏꯕꯗꯣ ꯌꯧꯔꯛꯂꯕꯅꯤ ꯐꯔꯦ ꯉꯁꯤꯒꯤꯗꯤ ꯍꯜꯂꯁꯤ ꯑꯗꯨꯒ ꯍꯌꯦꯡ ꯑꯩꯈꯣꯏꯅ ꯃꯐꯝ ꯑꯁꯤꯗ ꯂꯥꯛꯂꯒ ꯅꯍꯥꯛꯀꯤ ꯅꯄꯥꯕꯨꯡꯕꯨ ꯂꯧꯊꯣꯛꯂꯁꯤ ꯑꯗꯨꯅ ꯃꯐꯝ ꯑꯁꯤꯗ ꯅꯍꯥꯛꯅ ꯀꯔꯤꯒꯨꯝꯕ ꯈꯔ ꯇꯧꯗꯕꯗꯤ ꯌꯥꯔꯣꯏ ꯃꯗꯣ ꯇꯧꯅꯕꯒꯤꯗꯃꯛꯇ ꯁꯦꯝ ꯁꯥꯔꯣ ꯑꯗꯨꯝꯅ ꯍꯥꯏꯔꯛꯄꯗ ꯗꯣꯕꯤꯌꯥꯡꯖꯨꯟꯅ ꯀꯔꯤ ꯇꯧꯒꯗꯕꯅꯣ ꯍꯥꯏꯗꯨꯅ ꯍꯪꯉꯤ
ꯃꯗꯨꯗ ꯃꯥꯂꯦꯝꯖꯥꯏꯅ ꯅꯍꯥꯛꯀꯤ ꯈꯨꯕꯥꯛ ꯑꯗꯨ ꯁꯣꯛꯍꯟꯗꯨꯅ ꯏ ꯈꯔ ꯊꯣꯛꯍꯟꯒꯗꯕꯅꯤ ꯑꯗꯨꯒ ꯏ ꯊꯣꯛꯂꯕ ꯈꯨꯕꯥꯛ ꯑꯗꯨ ꯂꯩꯃꯥꯏꯗ ꯇꯞꯅ ꯈꯨꯕꯥꯛ ꯇꯤꯡꯊꯣꯛꯇꯨꯅ ꯊꯝꯒꯗꯕꯅꯤ ꯃꯇꯝ ꯑꯗꯨꯗ ꯅꯍꯥꯛꯀꯤ ꯅꯁꯥꯗ ꯀꯔꯤꯅꯣ ꯍꯥꯏꯐꯝ ꯈꯪꯗꯕ ꯀꯔꯤꯒꯨꯝꯕ ꯑꯃ ꯐꯥꯎꯔꯛꯀꯅꯤ ꯃꯗꯨ ꯅꯍꯥꯛꯅ ꯈꯪꯖꯤꯟꯒꯗꯕꯅꯤ ꯅꯍꯥꯛꯀꯤ ꯅꯈꯨꯠ ꯑꯗꯨꯁꯨ ꯂꯩꯃꯥꯏꯗꯒꯤ ꯐꯨꯀꯠꯄ ꯌꯥꯔꯣꯏ ꯑꯗꯨꯝꯅ ꯍꯥꯏꯔꯛꯄꯗꯨꯗ ꯗꯣꯕꯤ ꯌꯥꯡꯖꯨꯟꯅ ꯍꯣꯏ ꯐꯔꯦ ꯍꯥꯏꯗꯨꯅ ꯃꯥꯂꯦꯝꯖꯥꯏꯅ ꯍꯥꯏꯈꯤꯕꯗꯨꯃꯛ ꯆꯞ ꯆꯥꯅ ꯃꯈꯨꯕꯥꯛ ꯑꯗꯨ ꯁꯣꯛꯍꯜꯂꯕ ꯃꯇꯨꯡꯗ ꯃꯍꯥꯛꯅ ꯂꯩꯃꯥꯏ ꯑꯗꯨꯗ ꯅꯝꯗꯨꯅ ꯊꯝꯃꯤ ꯃꯁꯤꯗꯒꯤꯗꯤ ꯃꯥꯂꯦꯝꯖꯥꯏꯅ ꯂꯩꯋꯥ ꯃꯟꯇ꯭ꯔ ꯈꯔ ꯁꯣꯟꯈ꯭ꯔꯦ ꯑꯗꯨꯝꯅ ꯂꯩꯋꯥ ꯃꯟꯇ꯭ꯔ ꯁꯣꯜꯂꯛꯄ ꯑꯗꯨꯗ ꯀꯨꯟꯖꯨꯕꯨ ꯐꯨꯝꯖꯤꯜꯂꯤꯕ ꯆꯤꯡ ꯑꯗꯨꯒꯤ ꯆꯤꯡꯃꯥꯏ ꯃꯇꯣꯟ ꯑꯗꯨꯒꯤ ꯃꯊꯛ ꯊꯪꯕ ꯑꯗꯨꯒꯤ ꯁꯔꯨꯛꯇꯒ ꯌꯥꯝꯅ ꯇꯝꯊꯤꯕ ꯃꯅꯝ ꯈꯔ ꯅꯝꯕ ꯍꯧꯔꯛꯈꯤ ꯃꯗꯨꯗ ꯅꯠꯇꯅ ꯍꯧꯖꯤꯛ ꯈꯨꯕꯥꯛ ꯇꯤꯡꯊꯣꯛꯇꯨꯅ ꯂꯩꯃꯥꯏꯗ ꯅꯝꯂꯒ ꯊꯝꯂꯤꯕ ꯗꯣꯕꯤ ꯌꯥꯡꯖꯨꯡꯒꯤ ꯈꯨꯕꯥꯛ ꯑꯗꯨꯒꯤ ꯑꯀꯣꯏꯕꯗ ꯃꯨꯁꯤꯟ ꯃꯨꯕ ꯃꯩꯔꯤ ꯈꯔ ꯊꯣꯛꯄ ꯍꯧꯔꯛꯂꯤ ꯑꯗꯨꯒ ꯃꯍꯥꯛꯀꯤ ꯈꯨꯕꯥꯛ ꯑꯗꯨꯒꯤ ꯑꯁꯣꯛꯄ ꯑꯗꯨꯗ ꯖꯨꯔꯨ ꯖꯨꯔꯨ ꯆꯪꯈ꯭ꯔꯦ ꯃꯗꯨ ꯎꯕꯗ ꯗꯣꯕꯤ ꯌꯥꯡꯖꯨꯡꯗꯤ ꯀꯤꯔꯗꯨꯅ ꯃꯈꯨꯠ ꯑꯗꯨ ꯐꯨꯀꯠꯀꯦ ꯍꯥꯏꯗꯨꯅ ꯇꯧꯔꯤ ꯑꯗꯨꯕꯨ ꯃꯥꯂꯦꯝꯖꯥꯏꯅ ꯗꯣꯕꯤ ꯌꯥꯡꯖꯨꯡꯒꯤ ꯃꯈꯨꯠꯀꯤ ꯈꯨꯅꯝ ꯑꯗꯨꯗ ꯃꯈꯣꯡ ꯄꯥꯛꯅ ꯂꯤꯁꯤꯟꯈꯤ ꯇꯧꯔꯤꯕ ꯑꯗꯨ ꯎꯕꯗ ꯗꯣꯕꯤ ꯌꯥꯡꯖꯨꯟ ꯉꯛꯇꯨꯅ ꯃꯥꯂꯦꯝꯗ ꯌꯦꯡꯈꯠꯂꯛꯏ ꯃꯥꯂꯦꯝꯖꯥꯏꯅ ꯇꯧꯒꯅꯨ ꯍꯥꯏꯗꯨꯅ ꯃꯉꯛ ꯍꯥꯏꯔꯤ ꯑꯗꯨꯒ ꯃꯆꯤꯟꯗꯁꯨ ꯃꯨꯔꯨꯝ ꯃꯨꯔꯨꯝ ꯁꯣꯜꯂꯤ ꯗꯣꯕꯤ ꯌꯥꯡꯖꯨꯟ ꯃꯥꯂꯦꯝꯖꯥꯏꯒꯤ ꯃꯑꯣꯡ ꯑꯗꯨꯗ ꯈꯔꯗꯤ ꯀꯤꯔꯤ ꯃꯁꯤꯗꯒꯤꯗꯤ ꯃꯍꯥꯛꯁꯨ ꯃꯈꯨꯠ ꯑꯗꯨ ꯂꯩꯃꯥꯏꯗ ꯅꯝꯁꯤꯟꯗꯨꯅ ꯃꯍꯥꯛꯁꯨ ꯀꯔꯤꯒꯨꯝꯕ ꯈꯔ ꯇꯧꯅꯕꯒꯤꯗꯃꯛꯇ ꯁꯦꯝ ꯁꯥꯔꯤ ꯑꯁꯨꯝꯅ ꯇꯧꯔꯤꯉꯩ ꯃꯇꯝ ꯑꯗꯨꯗ ꯃꯍꯥꯛꯀꯤ ꯃꯁꯥꯗ ꯍꯥꯏꯐꯝ ꯈꯪꯗꯕ ꯆꯩꯅꯥ ꯀꯌꯥ ꯐꯪꯕ ꯍꯧꯔꯛꯂꯤ ꯑꯃꯗꯤ ꯃꯃꯥꯡꯊꯛꯇ ꯇꯧꯈꯤꯕ ꯊꯕꯛꯀꯨꯝ ꯃꯍꯥꯛꯀꯤ ꯃꯃꯤꯠꯇ ꯂꯥꯟ ꯁꯣꯛꯅꯈꯤꯕ ꯑꯃꯗꯤ ꯆꯥꯎꯔꯕ ꯍꯤꯡꯆꯥꯏ ꯌꯦꯛꯇꯝꯕ ꯑꯅꯤꯅ ꯐꯨꯅꯈꯤꯕ ꯑꯃꯗꯤ ꯀꯤꯔꯕ ꯁꯥꯔꯣꯏ ꯉꯥꯔꯣꯏ ꯑꯉꯥꯡꯕ ꯃꯤꯑꯣꯏ ꯀꯌꯥ ꯑꯃ ꯊꯣꯛꯂꯛꯇꯨꯅ ꯂꯥꯟꯗꯥꯅꯈꯤꯕꯒꯤ ꯁꯛꯇꯝ ꯀꯌꯥ ꯑꯃ ꯃꯍꯥꯛꯀꯤ ꯃꯃꯤꯠꯇ ꯎꯔꯤ ꯃꯗꯨ ꯃꯌꯥꯝꯗꯨ ꯎꯔꯛꯄꯗ ꯃꯍꯥꯛꯀꯤ ꯃꯀꯣꯛ ꯑꯗꯨ ꯑꯉꯛꯄ ꯐꯪꯅ ꯆꯤꯛꯂꯤ ꯃꯗꯨꯗ ꯅꯠꯇꯅ ꯃꯍꯥꯛꯀꯤ ꯃꯁꯥ ꯄꯨꯝꯅꯃꯛ ꯃꯩꯅ ꯉꯔꯪ ꯉꯔꯪ ꯆꯥꯛꯄꯒꯨꯝ ꯆꯥꯛꯊꯦꯛꯇꯨꯅ ꯁꯥꯒꯠꯂꯛꯂꯤ ꯃꯗꯨ ꯄꯨꯝꯅꯃꯛ ꯇꯧꯔꯕꯁꯨ ꯗꯣꯕꯤ ꯌꯥꯡꯖꯨꯟꯅ ꯃꯍꯥꯛꯀꯤ ꯃꯈꯨꯠ ꯑꯗꯨꯗꯤ ꯐꯨꯀꯠꯈꯤꯔꯤ ꯃꯇꯧ ꯑꯁꯨꯝꯅ ꯄꯨꯡꯈꯥꯏ ꯑꯃꯔꯣꯝ ꯂꯥꯛꯅꯔꯕꯒꯤ ꯇꯨꯡꯗ ꯗꯣꯕꯤ ꯌꯥꯡꯖꯨꯟ ꯒ꯭ꯌꯥꯟ ꯇꯥꯔꯛꯂꯤ ꯑꯗꯨꯒ ꯃꯍꯥꯛꯀꯤ ꯃꯈꯨꯠꯇ ꯆꯪꯈꯤꯕ ꯑꯃꯨꯕꯁꯤꯡ ꯑꯗꯨꯁꯨ ꯆꯪꯕ ꯂꯣꯏꯈ꯭ꯔꯗꯨꯅ ꯃꯍꯥꯛꯀꯤ ꯃꯈꯨꯠꯀꯤ ꯑꯁꯣꯛꯄꯗꯣ ꯃꯁꯥ ꯃꯇꯣꯝꯇ ꯐꯖꯟꯖꯈ꯭ꯔꯤ ꯃꯗꯨ ꯎꯕꯗ ꯗꯣꯕꯤ ꯌꯥꯡꯖꯨꯟꯗꯤ ꯏꯉꯛ ꯉꯛꯅ ꯀꯔꯤꯅꯣ ꯁꯤꯗꯤ ꯑꯩꯒꯤ ꯏꯁꯥ ꯃꯅꯨꯡꯗ ꯀꯔꯤꯒꯨꯝꯕꯗꯤ ꯇꯧꯈ꯭ꯔꯤꯁꯦ ꯑꯗꯨꯝꯅ ꯋꯥꯈꯜ ꯈꯜꯂꯤꯉꯩ ꯃꯥꯂꯦꯝꯖꯥꯏꯅ ꯑꯩ ꯏꯕꯨꯡꯉꯣ ꯑꯗꯨꯝꯅ ꯀꯧꯔꯛꯄꯗ ꯗꯣꯕꯤ ꯌꯥꯡꯖꯨꯟ ꯁꯛ ꯂꯩꯊꯣꯛꯏ ꯑꯗꯨꯒ ꯃꯥꯂꯦꯝꯖꯥꯏꯗ ꯌꯦꯡꯗꯨꯅ ꯀꯔꯤ ꯍꯥꯏꯒꯦ ꯏꯄꯨ ꯍꯧꯖꯤꯛꯇꯤ ꯅꯍꯥꯛ ꯅꯪꯒꯤ ꯅꯄꯥꯕꯨꯡꯗ ꯍꯩꯈꯤꯕ ꯃꯍꯩ ꯑꯗꯨꯒ ꯆꯞ ꯃꯥꯟꯅꯅ ꯅꯍꯥꯛꯁꯨ ꯍꯩꯔꯕꯅꯤ ꯃꯔꯝ ꯑꯗꯨꯅ ꯅꯍꯥꯛ ꯑꯩꯅ ꯇꯥꯛꯅꯕꯒꯤ ꯃꯊꯧ ꯇꯥꯗ꯭ꯔꯦ ꯍꯌꯦꯡꯒꯤ ꯅꯨꯃꯤꯠꯇ ꯃꯐꯝ ꯑꯁꯤꯗ ꯂꯥꯛꯇꯨꯅ ꯃꯐꯝ ꯑꯁꯤ ꯇꯧꯈꯥꯏꯗꯨꯅ ꯁꯦꯒꯥꯏꯗꯨꯅ ꯅꯍꯥꯛꯀꯤ ꯅꯄꯥꯕꯨꯡꯒꯤ ꯑꯁꯤꯕ ꯍꯛꯆꯥꯡ ꯑꯗꯨꯕꯨ ꯂꯧꯈꯠꯀꯗꯕꯅꯤꯀꯣ ꯑꯗꯨꯝꯅ ꯍꯥꯏꯔꯛꯄ ꯗꯣꯕꯤ ꯌꯥꯡꯖꯨꯟꯅ ꯍꯣꯏ ꯐꯒꯅꯤ ꯑꯗꯨꯕꯨ ꯑꯩꯒꯤ ꯄꯥꯕꯨꯡꯗ ꯍꯩꯔꯤꯕ ꯃꯍꯩ ꯄꯨꯝꯅꯃꯛ ꯑꯩꯉꯣꯟꯗꯁꯨ ꯍꯩꯔꯦ ꯍꯥꯏꯕꯁꯤ ꯑꯩ ꯏꯁꯥꯅ ꯈꯪꯗꯦ ꯃꯇꯧ ꯀꯔꯝꯅ ꯑꯩꯅ ꯃꯗꯨ ꯈꯪꯒꯗꯧꯔꯤꯕꯅꯣ ꯑꯩꯗꯤ ꯂꯩꯋꯥ ꯑꯃꯠꯇꯁꯨ ꯈꯪꯗꯅ ꯑꯗꯨꯝꯅ ꯍꯥꯏꯔꯛꯄꯗ ꯃꯥꯂꯦꯝꯖꯥꯏꯅ ꯐꯔꯦꯁꯦ आदा उरिबा उचान पाम्बी असि नहाकी लेवा मंत्र सोंदुना मसिबु तंखाई ताना कक्थलु अदुमना हारकपदा दोबी यांगजुना कमदोंनो कक्कदोरिबनो हायदुना हंगी मतम मदुदा मालेम जाइना सोंगदब लेवा मंत्र दो हायरी मदु हायरकपदा दोबी यांगजुना लेवा मंत्र दो खरा हायबा हरकपदा दोबी यांगजुना सु खंगले हायदुना महाना लेवा सोनख्रे अदुमना हेक सोनखिबगा इखंग खंगौदना उचान पाम्बी अदुगी मथक्ता आखाक अराव अमग लोनना मैरिक अमा तासनखी मैरिक अदुना उचान पाम्बी अदो तंखाई ताना खाइख्री अदुगा अहोकुम मखोल अमसु थोखी तौरिबदो उबद दोबी यांगजुंग खंगप्रेक खंगी मसाना तौजरिबा थबक अदु मसाना किजरी मसिगी मतुंग द मसादा महागना हराउचबा अमति महागसु माहि हैरी खल्लुबदा चौथोकचबसु पोकली मसिगी मतुंग दोबी यांगजुंदु हाउजिक्ति मालेम जायदा हन्न हन्न खोइरम लमली मालेम जायना फरे ngasigiति nahak chumda hallo atuga aisu aigi iran jaida hallage atuga hayenggi numitta mafam masidagi nahaki pabung bu lokthokadabani hairi adubu dobi yangjumna mahana khul adu da chatkhiba taragadi khul adu ki miyamdagi amuka na tholokpa haibisi yamna khudong sadi aduna fam masida ai matam khara laigadori bani hairi adamna wari kha sanarab matungda malem jai phare adu orbadi nahak chingi chingkhong asida leiriba nahaki imaga nahak laiminari ba yum adu da nahak leiruro
ꯑꯗꯨꯒ ꯍꯌꯦꯡꯒꯤ ꯅꯨꯃꯤꯠꯇ ꯑꯩ ꯂꯥꯛꯂꯒꯦ ꯍꯥꯏꯔꯝꯂꯒ ꯃꯥꯡꯈ꯭ꯔꯦ꯫ ꯗꯣꯕꯤ ꯌꯥꯡꯖꯨꯟꯁꯨ ꯃꯍꯥꯛꯀꯤ ꯌꯨꯝ ꯍꯥꯏꯕꯗꯤ ꯃꯃꯥꯒ ꯃꯈꯣꯏ ꯑꯅꯤꯅ ꯃꯇꯝ ꯁꯥꯡꯅ ꯂꯩꯃꯤꯟꯅꯔꯝꯕ ꯌꯨꯝ ꯑꯗꯨꯗ ꯆꯪꯂꯛꯇꯨꯅ ꯃꯍꯥꯛꯁꯨ ꯄꯣꯊꯥꯅꯕ ꯇꯧꯈꯤ꯫ ꯃꯁꯤꯒꯤ ꯃꯇꯨꯡ ꯍꯧꯖꯤꯛꯇꯤ ꯅꯣꯡ ꯉꯥꯜꯂꯛꯂꯤ꯫ ꯅꯣꯡ ꯉꯥꯜꯂꯛꯂꯕꯗ ꯄꯣꯏꯔꯩꯈꯣꯝꯕ ꯑꯃꯗꯤ ꯎꯔꯤꯖꯥꯝꯕ ꯃꯌꯨꯝ ꯂꯣꯝꯗ ꯍꯜꯂꯛꯂꯤ꯫ ꯃꯌꯨꯝ ꯌꯧꯔꯛꯂꯕꯗ ꯄꯣꯏꯔꯩꯈꯣꯝꯕꯅ ꯂꯥꯡꯐꯩ ꯆꯠꯂꯨꯕꯗꯣ ꯀꯔꯤ ꯀꯔꯤ ꯄꯣꯠ ꯄꯨꯔꯛꯄꯒꯦ, ꯁꯦꯟꯅ ꯀꯌꯥꯝ ꯇꯂꯛꯂꯕꯒꯦ ꯍꯥꯏꯗꯨꯅ ꯍꯪꯉꯤ꯫ ꯄꯣꯏꯔꯩꯈꯣꯝꯕꯅ ꯀꯗꯥꯏꯗꯒꯤ ꯁꯦꯟꯅꯣ, ꯂꯥꯡꯐꯩ ꯆꯠꯄ꯭ꯔꯥ ꯍꯥꯏꯕꯕꯨ ꯊꯋꯥꯏ ꯊꯥꯔꯝꯗꯣꯔꯦ ꯍꯥꯏꯕꯁꯤꯗꯃꯛ ꯍꯥꯏꯔꯤ꯫ ꯃꯇꯝ ꯑꯗꯨꯗ ꯄꯣꯏꯔꯩꯈꯣꯝꯕꯒꯤ ꯅꯨꯄꯤꯅ ꯉꯔꯥꯡ ꯑꯍꯤꯡꯗꯤ ꯑꯊꯥꯞꯄ ꯑꯁꯣꯝ ꯅꯥꯀꯟꯒꯤ ꯂꯩꯕ ꯆꯤꯡ ꯑꯁꯣꯝꯗ ꯑꯀꯟꯕ ꯑꯈꯥꯛ ꯑꯔꯥꯎ ꯑꯃ ꯇꯥꯈꯤ ꯍꯥꯏꯗꯨꯅ ꯄꯥꯎ ꯇꯝꯃꯤ꯫ ꯅꯣꯡꯁꯨ ꯇꯥꯗꯦ꯫ ꯃꯇꯝ ꯑꯗꯨꯗ ꯃꯌꯥꯝ ꯄꯨꯝꯅꯃꯛ ꯌꯥꯝꯅ ꯀꯤꯅꯩ꯫ ꯃꯌꯥꯝꯅ ꯍꯥꯏꯅꯕꯗ ꯀꯨꯟꯖꯨ ꯍꯧꯒꯠꯂꯛꯄ ꯖꯥꯠꯂꯥ ꯍꯥꯏꯗꯨꯅ ꯍꯥꯏꯅꯩ꯫ ꯀꯨꯟꯖꯨ ꯍꯥꯏꯔꯤꯕꯁꯤ ꯀꯅꯥꯅꯣ ꯍꯥꯏꯗꯨꯅ ꯍꯪꯉꯤ꯫ ꯄꯣꯏꯔꯩꯈꯣꯝꯕꯅ ꯆꯤꯡꯅꯕ ꯑꯃꯒ ꯂꯣꯏꯅꯅ ꯐꯔꯦꯁꯦ, ꯑꯃꯕꯨ ꯑꯣꯏꯔꯦ ꯅꯣꯡ ꯇꯥꯕꯒꯤ ꯑꯣꯏꯔꯝꯕꯁꯨ ꯌꯥꯏ꯫ ꯆꯤꯡꯈꯣꯡꯗꯗꯤ ꯅꯣꯡ ꯇꯥꯕꯒꯤ ꯑꯗꯨꯒꯨꯝꯕ ꯈꯥꯛꯄ ꯂꯥꯎꯕꯁꯦ ꯉꯥꯏꯍꯥꯛ ꯂꯩꯇ ꯑꯗꯨꯝ ꯊꯣꯛꯂꯤꯕꯅꯤ꯫ ꯃꯗꯨꯗꯅꯦ ꯊꯣꯏꯅ ꯍꯦꯟꯅ ꯈꯟꯖꯤꯜꯂꯨꯅꯨ꯫ ꯑꯗꯨꯒꯤ ꯁꯔꯨꯛ ꯑꯩꯁꯦ ꯆꯥꯛ ꯌꯥꯝꯅ ꯂꯥꯝꯂꯦ, ꯆꯥꯛ ꯆꯥꯅꯕ ꯑꯗꯨꯝ ꯇꯧꯁꯤ ꯍꯥꯏꯔꯤ꯫ ꯋꯥꯐꯝ ꯑꯗꯨꯗ ꯄꯣꯏꯔꯩꯈꯣꯝꯕ ꯅꯨꯄꯤꯁꯨ ꯌꯥꯔꯗꯨꯅ ꯍꯣꯏ ꯍꯥꯏꯗꯨꯅ ꯆꯥꯛ ꯏꯁꯤꯡ ꯁꯦꯝ ꯁꯥꯈ꯭ꯔꯦ꯫ ꯅꯨꯡꯊꯤꯜ ꯆꯥꯛꯆꯥ ꯇꯣꯛꯂꯕ ꯃꯇꯨꯡꯗ ꯄꯣꯏꯔꯩꯈꯣꯝꯕ ꯎꯔꯤꯖꯥꯝꯕꯒꯤ ꯃꯅꯥꯛꯇ ꯂꯥꯛꯂꯤ꯫ ꯑꯗꯨꯗꯨꯒ ꯉꯔꯥꯡ ꯑꯍꯤꯡ ꯑꯍꯧꯕ ꯃꯈꯣꯜ ꯑꯃꯒ ꯂꯣꯏꯅꯅ ꯆꯤꯡꯈꯣꯡꯂꯣꯝꯗ ꯇꯥꯈꯤ ꯍꯥꯏꯗꯨꯅ ꯇꯥꯏ꯫ ꯃꯗꯣ ꯀꯔꯤ ꯑꯣꯏꯔꯝꯕ ꯌꯥꯕꯒꯦ ꯍꯥꯏꯗꯨꯅ ꯍꯪꯉꯤ꯫ ꯎꯔꯤꯖꯥꯝꯕꯅ ꯃꯗꯨ ꯏꯕꯨꯡꯉꯣ ꯑꯇꯩ ꯀꯔꯤꯁꯨ ꯅꯠꯇꯦ, ꯃꯈꯣꯏꯗꯤ ꯂꯥꯟꯒꯤꯗꯃꯛꯇ ꯁꯦꯝ ꯁꯥꯕ ꯄꯨꯝꯅꯃꯛ ꯂꯣꯏꯈ꯭ꯔꯦ꯫ ꯃꯈꯣꯏꯅ ꯌꯥꯝꯅ ꯆꯥꯎꯔꯕ ꯈꯨꯠꯂꯥꯏ ꯑꯃ ꯂꯧꯊꯣꯛꯅꯕꯒꯤꯗꯃꯛꯇ ꯌꯥꯝꯅ ꯀꯟꯅ ꯁꯦꯝ ꯁꯥꯔꯤ꯫ ꯈꯨꯠꯂꯥꯏ ꯑꯗꯨ ꯂꯧꯊꯣꯛꯈꯤꯕ ꯊꯣꯛꯂꯕꯗꯤ ꯑꯩꯈꯣꯏꯅ ꯃꯈꯣꯏꯕꯨ ꯅꯝꯊꯕ ꯋꯥꯒꯗꯧꯔꯤꯕꯅꯤ꯫ ꯃꯔꯝ ꯑꯗꯨꯅ ꯅꯍꯥꯛ ꯈꯔ ꯆꯦꯛꯁꯤꯜꯂꯨ꯫ ꯑꯩꯅ ꯍꯥꯏꯔꯤꯕꯁꯤꯅꯤ, ꯅꯍꯥꯛꯁꯨ ꯇꯧꯒꯗꯕ ꯊꯕꯛꯁꯤꯡ ꯑꯗꯨ ꯅꯁꯥꯅ ꯍꯧꯖꯤꯛꯇꯤ ꯈꯪꯖꯕ ꯌꯥꯔꯕꯅꯤ꯫ ꯑꯗꯨꯝꯅ ꯍꯥꯏꯔꯛꯄꯗ ꯄꯣꯏꯔꯩꯈꯣꯝꯕꯅ ꯐꯔꯦ, ꯑꯩꯁꯨ ꯂꯩꯋꯥ ꯃꯟꯇ꯭ꯔ ꯈꯔ ꯁꯣꯟꯗꯨꯅ ꯑꯩꯒꯤ ꯄꯥꯕꯨꯡꯅ ꯇꯝꯕꯤꯔꯝꯕ ꯑꯃꯗꯤ ꯃꯍꯥꯛꯅ ꯁꯤꯟꯅꯕꯤꯔꯝꯕ ꯊꯕꯛ ꯈꯔ ꯄꯥꯡꯊꯣꯛꯅꯕꯒꯤꯗꯃꯛꯇ ꯁꯦꯝ ꯁꯥꯔꯒꯦ꯫ ꯑꯁꯨꯝꯅ ꯈꯜꯂꯗꯨꯅ ꯄꯣꯏꯔꯩꯈꯣꯝꯕꯅ ꯎꯔꯤꯖꯥꯝꯕꯗ ꯑꯩꯅ ꯂꯩꯋꯥ ꯃꯟꯇ꯭ꯔ ꯍꯩꯔꯤꯕꯁꯤꯡ ꯑꯁꯤꯒꯤ ꯃꯊꯛꯇ ꯈ꯭ꯋꯥꯏꯗꯒꯤ ꯍꯦꯟꯅ ꯍꯩꯅꯅꯕꯒꯤꯗꯃꯛꯇ ꯀꯔꯤ ꯇꯧꯒꯗꯒꯦ ꯍꯥꯏꯗꯨꯅ ꯍꯪꯉꯤ꯫ ꯃꯇꯝ ꯑꯗꯨꯗ ꯎꯔꯤꯖꯥꯝꯕꯅ ꯃꯗꯨꯗꯤ ꯑꯩꯅ ꯇꯥꯛꯀꯗꯕ ꯅꯠꯇꯦ, ꯅꯁꯥ ꯅꯇꯣꯝꯇ ꯇꯞꯅ ꯇꯞꯅ ꯑꯗꯨꯃꯛ ꯍꯩꯖꯔꯛꯂꯒꯗꯕꯅꯤ ꯍꯥꯏꯗꯨꯅ ꯈꯨꯝꯂꯤ꯫ ꯋꯥꯐꯝ ꯑꯗꯨ ꯇꯥꯔꯕꯗ ꯄꯣꯏꯔꯩꯈꯣꯝꯕ ꯋꯥꯈꯜꯗꯤ ꯈꯔ ꯉꯥꯎꯔꯤ꯫ ꯑꯗꯨꯕꯨ ꯃꯌꯨꯝꯂꯣꯝꯗ ꯑꯃꯨꯛ ꯍꯜꯂꯨꯗꯕ ꯌꯥꯗꯦ ꯍꯥꯏꯗꯨꯅ ꯃꯌꯨꯝꯂꯣꯝꯗ ꯍꯜꯂꯛꯂꯤ꯫ ꯃꯁꯤꯒꯤ ꯃꯇꯨꯡ ꯅꯨꯃꯤꯠ ꯑꯗꯨꯒꯤ ꯅꯨꯃꯤꯗꯥꯡꯅꯤ꯫ ꯄꯣꯏꯔꯩꯈꯣꯝꯕ ꯋꯥꯈꯜ ꯃꯑꯣꯟ ꯈꯜꯂꯤ꯫ ꯀꯔꯤꯅꯣ, ꯆꯤꯡꯒꯤ ꯆꯤꯡꯈꯣꯡꯗ ꯂꯩꯔꯤꯕ ꯑꯉꯥꯡ ꯅꯨꯄꯥ ꯃꯆꯥ ꯑꯗꯨꯒ ꯑꯩꯒ ꯀꯔꯤ ꯃꯔꯝꯒꯤꯗꯃꯛ ꯁꯥꯎꯅꯗꯨꯅ ꯈꯟꯅꯒꯗꯧꯔꯤꯕꯅꯣ? ꯃꯍꯥꯛꯅ ꯑꯩꯉꯣꯟꯗ ꯀꯔꯤꯃꯇ ꯂꯥꯟꯈꯤꯕꯁꯨ ꯂꯩꯇꯦ, ꯑꯗꯨꯒ ꯑꯩꯅꯁꯨ ꯃꯉꯣꯟꯗ ꯂꯥꯟꯈꯤꯕ ꯂꯩꯇꯦ꯫ ꯏꯕꯥꯅꯤ ꯎꯅꯗꯨꯅ ꯑꯃꯨꯛꯇꯪ ꯆꯝꯊꯣꯛꯅꯍꯧꯗ꯭ꯔꯕꯗꯤ ꯊꯕꯛꯁꯤ ꯌꯥꯝꯅ ꯍꯦꯟꯅ ꯂꯨꯁꯤꯜꯂꯛꯀꯗꯧꯔꯤ꯫ ꯃꯍꯥꯛꯅ ꯀꯔꯤꯒꯤꯗꯃꯛꯇ ꯂꯥꯟꯒꯤꯗꯃꯛꯇ ꯊꯧꯔꯥꯡ ꯇꯧꯔꯤꯕꯅꯣ? ꯑꯩꯗꯤ ꯃꯉꯣꯟꯗ ꯂꯥꯟꯗꯥꯒꯦ ꯈꯟꯈꯤꯕꯁꯨ ꯂꯩꯇꯦ, ꯑꯗꯨꯒ ꯃꯍꯥꯛꯅ ꯂꯥꯟꯒꯤꯗꯃꯛꯇ ꯑꯆꯧꯕ ꯈꯨꯠꯂꯥꯏ ꯑꯃ ꯂꯧꯊꯣꯛꯂꯦ ꯍꯥꯏꯔꯤꯕꯁꯤꯅ ꯀꯝꯗꯧꯔꯤꯕ ꯖꯥꯠꯅꯣ? ꯑꯩ ꯍꯌꯦꯡꯃꯛ ꯆꯤꯡꯒꯤ ꯆꯤꯡꯃꯥꯏ ꯑꯗꯨꯗ ꯆꯠꯇꯨꯅ ꯃꯍꯥꯛꯀ ꯋꯥꯔꯤ ꯁꯥꯟꯅꯔꯨꯗꯕ ꯌꯥꯗꯦ꯫ ꯑꯩꯒꯤ ꯏꯄꯨ ꯎꯔꯤꯖꯥꯝꯕ ꯑꯃꯗꯤ ꯏꯃꯥꯅꯁꯨ ꯂꯥꯟꯒꯤꯗꯃꯛꯇ ꯁꯦꯝ ꯁꯥꯔꯝꯂꯒꯅꯤ꯫ ꯃꯈꯣꯏꯒ ꯑꯩꯈꯣꯏꯒ ꯌꯦꯛꯅꯕꯅꯤ ꯍꯥꯏꯔꯤ, ꯑꯗꯨꯕꯨ ꯃꯥꯒ ꯑꯩꯒ ꯌꯦꯛꯅꯕ ꯑꯣꯏꯔꯒ ꯀꯔꯤꯒꯤꯗꯃꯛ ꯑꯇꯝꯅꯅ ꯑꯩꯈꯣꯏ ꯑꯅꯤꯈꯛ ꯈꯟꯅꯒꯅꯤ? ꯂꯩꯕꯥꯛ ꯑꯁꯤꯒꯤ ꯆꯥꯎꯔꯕ ꯃꯤꯑꯣꯏ ꯀꯌꯥ ꯑꯃ ꯂꯩꯔꯤ, ꯅꯤꯡꯊꯧ ꯂꯩꯔꯤ, ꯃꯈꯣꯏꯅ ꯍꯣꯠꯅꯖꯒꯗꯕꯅꯤ꯫ ꯑꯃꯕꯨ ꯑꯣꯏꯔꯦ ꯑꯩ ꯍꯌꯦꯡꯃꯛ ꯃꯍꯥꯛꯀꯤ ꯃꯅꯥꯛꯇ ꯆꯠꯇꯨꯅ ꯏꯕꯥꯅꯤꯗꯤ ꯂꯥꯟ ꯇꯧꯅꯒꯨꯝꯁꯤ ꯍꯥꯏꯗꯨꯅ ꯍꯥꯏꯔꯨꯗꯕ ꯌꯥꯗꯦ꯫ ꯑꯁꯨꯝꯅ ꯈꯜꯂꯒ ꯄꯣꯏꯔꯩꯈꯣꯝꯕꯗꯣ ꯅꯤꯡꯉꯥꯏꯗꯅ ꯑꯗꯨꯃꯛ ꯇꯨꯝꯊꯈ꯭ꯔꯤ꯫ ꯁꯣꯝꯗꯅ ꯀꯝꯗꯧꯔꯤ? ꯗꯣꯕꯤ ꯌꯥꯡꯖꯨꯟ ꯑꯃꯗꯤ ꯃꯥꯂꯦꯝꯖꯥꯏ ꯀꯨꯟꯖꯨꯕꯨ ꯐꯨꯝꯈꯤꯕ ꯆꯤꯡ ꯑꯗꯨꯒꯤ ꯆꯤꯡꯗꯣꯟꯗ ꯀꯥꯈꯠꯂꯛꯂꯤ꯫ ꯑꯗꯨꯒꯤ ꯃꯇꯨꯡꯗ ꯃꯍꯥꯛꯅ ꯆꯤꯡꯗꯣꯜ ꯑꯗꯨ ꯌꯧꯔꯕꯗ ꯃꯥꯂꯦꯝꯖꯥꯏꯅ ꯁꯤꯗꯒꯤꯗꯤ ꯅꯍꯥꯛꯅ ꯆꯤꯡ ꯑꯁꯤꯒꯤ ꯆꯤꯡꯗꯣꯟ ꯑꯁꯤꯕꯨ ꯍꯣꯒꯥꯏꯗꯨꯅ ꯅꯍꯥꯛꯀꯤ ꯅꯄꯥꯕꯨꯡꯕꯨ ꯂꯧꯊꯣꯛꯂꯒꯗꯕꯅꯤ꯫ ꯈ꯭ꯋꯥꯏꯗꯒꯤꯏꯍꯥꯟ ꯍꯥꯟꯕꯗ ꯅꯍꯥꯛꯅ ꯇꯧꯒꯗꯕ ꯊꯕꯛ ꯑꯁꯤ ꯆꯥꯎꯔꯕ ꯈꯣꯡꯅꯥꯡ ꯄꯥꯝꯕꯤ ꯑꯁꯤ ꯐꯨꯛꯇꯠꯂꯒ ꯅꯍꯥꯛꯀꯤ ꯅꯌꯥꯝꯕꯅꯤ ꯍꯥꯏꯔꯤꯕ ꯄꯣꯏꯔꯩꯈꯣꯝꯕ ꯍꯥꯏꯔꯤꯕ ꯃꯤꯑꯣꯏ ꯑꯗꯨꯒꯤ ꯁꯨꯃꯥꯡꯗ ꯊꯥꯗꯒꯗꯕꯅꯤ꯫ ꯃꯗꯨꯒꯤ ꯃꯇꯨꯡꯗꯤ ꯃꯊꯪ ꯊꯕꯛ ꯍꯧꯕ ꯌꯥꯔꯒꯅꯤ꯫ ꯑꯗꯨꯝꯅ ꯍꯥꯏꯔꯛꯄꯗ ꯗꯣꯕꯤ ꯌꯥꯡꯖꯨꯟ ꯍꯣꯏ ꯍꯥꯏꯗꯨꯅ ꯃꯍꯥꯛꯁꯦ ꯂꯩꯋꯥ ꯃꯟꯇ꯭ꯔ ꯈꯔ ꯁꯣꯟꯕ ꯍꯧꯔꯛꯂꯤ꯫ ꯃꯁꯤꯗꯒꯤꯗꯤ ꯃꯍꯥꯛꯅ ꯀꯗꯣꯝꯗꯒꯤꯅꯣ ꯈꯪꯍꯧꯗꯅ ꯃꯍꯥꯛꯀꯤ ꯃꯀꯣꯛꯇ ꯂꯩꯋꯥ ꯃꯟꯇ꯭ꯔ ꯃꯊꯪ ꯃꯊꯣꯡ ꯃꯔꯝ ꯈꯪꯗꯅ ꯄꯪꯅꯤꯡꯗ ꯅꯤꯡꯁꯤꯡꯂꯛꯈꯤ꯫ ꯃꯁꯤꯗꯒꯤ ꯂꯩꯋꯥ ꯃꯟꯇ꯭ꯔꯁꯤꯡ ꯑꯗꯣ ꯃꯊꯪ ꯁꯣꯟꯗꯨꯅ ꯗꯣꯕꯤ ꯌꯥꯡꯖꯨꯟꯅ ꯆꯥꯎꯔꯕ ꯃꯁꯥ ꯑꯃꯕꯨ ꯁꯦꯝꯂꯤ꯫ ꯑꯗꯨꯒ ꯆꯤꯡ ꯑꯗꯨꯒꯤ ꯃꯇꯣꯟꯗ ꯂꯩꯔꯤꯕ ꯆꯤꯡꯃꯥꯏ ꯑꯗꯨꯕꯨꯁꯨ ꯃꯍꯥꯛꯅ ꯍꯣꯒꯥꯏꯕ ꯍꯧꯔꯛꯂꯤ꯫
ꯃꯇꯝ ꯑꯗꯨꯗ ꯆꯤꯡ ꯑꯗꯨꯒꯤ ꯃꯅꯨꯡꯗꯒꯤ ꯃꯨꯁꯤꯟ ꯃꯨꯕ ꯃꯩꯈꯨ ꯆꯕꯨꯟ ꯌꯥꯝꯅ ꯀꯟꯅ ꯀꯥꯞꯊꯣꯔꯛꯂꯤ꯫ ꯃꯗꯨꯒꯤ ꯃꯇꯨꯡꯗ ꯀꯨꯟꯖꯣ ꯂꯩꯅꯨꯡꯗꯒꯤ ꯇꯞꯅ ꯃꯁꯥꯗꯣ ꯐꯥꯎꯒꯠꯂꯛꯇꯨꯅ ꯆꯤꯡ ꯑꯗꯨꯒꯤ ꯆꯤꯡꯗꯣꯟꯗ ꯃꯁꯥꯗꯣ ꯐꯩꯅ ꯇꯞꯅ ꯎꯪꯗꯨꯅ ꯄꯥꯏꯗꯨꯅ ꯂꯩꯔꯤ꯫ ꯃꯗꯨ ꯎꯕꯗ ꯗꯣꯕꯤ ꯌꯥꯡꯖꯨꯟꯅ ꯌꯥꯝꯅ ꯍꯔꯥꯎꯅ ꯃꯍꯥꯛꯀꯤ ꯃꯄꯥꯕꯨꯡ ꯑꯗꯣ ꯃꯁꯤꯔꯥ ꯍꯥꯏꯗꯨꯅ ꯃꯥꯂꯦꯝꯖꯥꯏꯗ ꯍꯪꯉꯤ꯫ ꯃꯇꯝ ꯑꯗꯨꯗ ꯃꯥꯂꯦꯝꯖꯥꯏꯅ ꯃꯥꯅꯤ, ꯑꯗꯨꯕꯨ ꯇꯧꯕꯇꯕꯨ ꯅꯍꯥꯛ ꯋꯥ ꯉꯥꯡꯂꯨꯈꯤꯅꯨ ꯍꯥꯏꯔꯤ꯫ ꯃꯇꯝ ꯑꯗꯨꯗ ꯗꯣꯕꯤ ꯌꯥꯡꯖꯨꯟꯅ ꯇꯨꯃꯤꯟꯅ ꯂꯩꯔꯤꯉꯩ ꯇꯞꯅ ꯎꯪꯗꯨꯅ ꯂꯩꯔꯤꯕ ꯃꯄꯥꯕꯨꯡ ꯀꯨꯟꯖꯣꯒꯤ ꯑꯁꯤꯕ ꯍꯛꯆꯥꯡ ꯑꯗꯣ ꯇꯞꯅ ꯃꯃꯥꯏ ꯑꯗꯣ ꯌꯨꯡꯈꯠꯂꯛꯇꯨꯅ ꯃꯍꯥꯛꯀꯤ ꯃꯁꯥꯗ ꯄꯨꯜꯂꯤꯕ ꯌꯣꯠꯂꯤ ꯐꯔꯥꯡ ꯄꯨꯝꯅꯃꯛ ꯃꯤꯀꯨꯞꯇ ꯃꯍꯥꯛꯅ ꯊꯥꯗꯠꯈ꯭ꯔꯦ꯫ ꯃꯗꯨꯒꯤ ꯃꯇꯨꯡꯗ ꯃꯃꯤꯠ ꯑꯗꯣ ꯉꯥꯡꯁꯪ ꯉꯥꯡꯅ ꯗꯣꯕꯤ ꯌꯥꯡꯖꯨꯟꯗ ꯌꯦꯡꯂꯤ ꯑꯗꯨꯒ ꯉꯪꯗꯨꯅ ꯄꯥꯏꯁꯤꯜꯂꯛꯈꯤ꯫